ꯏꯆꯥꯎꯅ ꯃꯔꯝ ꯑꯣꯏꯗꯨꯅ ꯂꯥꯏꯅꯥ ꯂꯥꯏꯑꯣꯡ ꯀꯌꯥ ꯊꯣꯛꯂꯛꯇꯅꯕ ꯍꯦꯜꯊ ꯗꯤꯄꯥꯔꯠꯃꯦꯟꯠꯅ ꯊꯕꯛ ꯄꯥꯏꯈꯠꯄ ꯍꯧꯈ꯭ꯔꯦ꯫ ꯁꯒꯣꯜꯕꯟ ꯑꯃꯗꯤ ꯀ꯭ꯌꯥꯝꯒꯩꯗ ꯗꯤꯁꯇ꯭ꯔꯤꯛ ꯍꯣꯁꯄꯤꯇꯥꯜ ꯑꯅꯤ ꯁꯥꯅꯕ ꯀꯦꯕꯤꯅꯦꯠꯅ ꯋꯥꯔꯦꯞ ꯂꯧꯔꯦ ꯍꯥꯏꯅ ꯍꯦꯜꯊ ꯃꯤꯅꯤꯁꯇꯔ ꯖꯌꯟꯇ ꯀꯨꯃꯥꯔꯅ ꯐꯣꯡꯗꯣꯛꯈ꯭ꯔꯦ꯫ ꯑꯦꯝꯅꯦꯁꯇꯤ ꯏꯟꯇꯔꯅꯦꯁꯅꯦꯜꯒꯤ ꯕ꯭ꯔꯦꯚ ꯀꯦꯝꯄꯦꯟꯒꯤ ꯁꯔꯨꯛ ꯑꯃ ꯑꯣꯏꯅ ꯐꯦꯛ ꯑꯦꯟꯀꯥꯎꯟꯇꯔꯗ ꯄꯨꯟꯁꯤ ꯃꯥꯡꯍꯟꯕꯤꯈ꯭ꯔꯕꯁꯤꯡꯗ ꯑꯆꯨꯝꯕ ꯋꯥꯌꯦꯜ ꯐꯪꯍꯟꯕꯤꯌꯨ ꯍꯥꯏꯗꯨꯅ ꯈ꯭ꯋꯥꯏꯔꯝꯕꯟ ꯀꯩꯊꯦꯜꯗ ꯍ꯭ꯌꯨꯃꯦꯟ ꯆꯦꯟ ꯁꯦꯝꯗꯨꯅ ꯋꯥꯀꯠꯈ꯭ꯔꯦ꯫ ꯁꯦꯗꯨꯜ ꯀꯥꯁ ꯑꯃꯗꯤ ꯁꯦꯗꯨꯜ ꯇ꯭ꯔꯥꯏꯕ ꯀꯦꯇꯦꯒꯣꯔꯤꯒꯤ ꯃꯈꯥꯗ ꯂꯩꯕ ꯑꯦꯝꯄ꯭ꯂꯣꯌꯤꯁꯤꯡꯒꯤ ꯄ꯭ꯔꯃꯣꯁꯟꯗ ꯔꯤꯖꯔꯚꯦꯁꯟ ꯊꯝꯅꯕ ꯁꯦꯟꯇꯔꯅ ꯃꯔꯤ ꯂꯩꯅꯕ ꯂꯣꯏꯁꯪ ꯑꯃꯗꯤ ꯁ꯭ꯇꯦꯠ ꯒꯚꯔꯟꯃꯦꯟꯠꯁꯤꯡꯗ ꯈꯪꯍꯟꯈ꯭ꯔꯦ꯫ ꯑꯃꯁꯨꯡ ꯃꯥꯂꯦꯝ ꯄꯨꯝꯕꯗ ꯄꯥꯡꯊꯣꯛꯅꯕꯒꯨꯝ ꯉꯁꯤ ꯃꯅꯤꯄꯨꯔꯗꯁꯨ ꯃꯨꯁꯂꯤꯝ ꯂꯥꯏꯅꯤꯡ ꯆꯠꯄꯁꯤꯡꯒꯤ ꯁꯦꯡꯂꯕ ꯀꯨꯝꯍꯩ ꯏꯗꯨꯜ ꯐꯤꯇꯔ ꯂꯥꯏꯅꯤꯡ ꯂꯥꯏꯁꯣꯟ ꯆꯠꯅꯕꯤꯒ ꯂꯣꯏꯅꯅ ꯍꯔꯥꯎ ꯇꯌꯥꯝꯅ ꯄꯥꯡꯊꯣꯛꯈ꯭ꯔꯦ꯫ ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯀꯦ ꯀꯦ ꯊꯣꯛꯆꯣꯝꯅ ꯍꯧꯖꯤꯛ ꯄꯨꯡ 1ꯁꯤ ꯐꯥꯎꯕꯒꯤ ꯃꯔꯨꯑꯣꯏꯕ ꯄꯥꯎꯁꯤꯡ ꯃꯌꯥꯝꯗ ꯄꯤꯖꯔꯤ꯫ ꯍꯧꯖꯤꯛ ꯁ꯭ꯇꯦꯠ ꯑꯁꯤꯒꯤ ꯃꯐꯝ ꯀꯌꯥꯗ ꯏꯆꯥꯎꯒꯤ ꯑꯋꯥꯕ ꯃꯥꯌꯣꯛꯅꯔꯤꯕ ꯑꯁꯤꯗꯒꯤ ꯂꯥꯏꯅꯥ ꯂꯥꯏꯑꯣꯡ ꯀꯌꯥ ꯊꯣꯛꯂꯛꯇꯅꯕ ꯍꯥꯏꯗꯨꯅ ꯍꯦꯜꯊ ꯗꯤꯄꯥꯔꯠꯃꯦꯟꯠꯀꯤ ꯃꯥꯏꯀꯩꯗꯒꯤ ꯊꯕꯛ ꯄꯥꯏꯈꯠꯄ ꯍꯧꯈ꯭ꯔꯦ꯫ ꯏꯆꯥꯎꯅ ꯁꯣꯛꯍꯜꯂꯕ ꯗꯤꯁꯇ꯭ꯔꯤꯛ ꯈꯨꯗꯤꯡꯃꯛꯇ ꯃꯍꯥꯛ ꯃꯁꯥꯅ ꯃꯣꯅꯤꯇꯔ ꯇꯧꯗꯨꯅ ꯍꯦꯜꯊ ꯀꯦꯝꯞꯁꯤꯡ ꯄꯥꯛ ꯁꯟꯅ ꯄꯥꯡꯊꯣꯛꯂꯒꯅꯤ ꯍꯥꯏꯅ ꯍꯦꯜꯊ ꯃꯤꯅꯤꯁꯇꯔ ꯖꯌꯟꯇ ꯀꯨꯃꯥꯔꯅ ꯐꯣꯡꯗꯣꯛꯈ꯭ꯔꯦ꯫ ꯍꯦꯜꯊ ꯃꯤꯅꯤꯁꯇꯔꯒꯤ ꯐꯝꯁꯨ ꯄꯨꯔꯤꯕ ꯀꯩꯁꯥꯝꯊꯣꯡ ꯀꯦꯟꯗ꯭ꯔꯒꯤ MLA L Jayanta ꯀꯨꯃꯥꯔꯅ ꯉꯁꯤ ꯃꯁꯥ ꯆꯠꯇꯨꯅ ꯀꯩꯁꯥꯝꯊꯣꯡ ꯀꯦꯟꯗ꯭ꯔꯒꯤ ꯃꯅꯨꯡ ꯆꯟꯅ ꯏꯁꯤꯡ ꯏꯆꯥꯎꯒꯤ ꯑꯋꯥꯕ ꯃꯥꯌꯣꯛꯅꯈꯤꯕꯁꯤꯡꯕꯨ ꯍꯛꯊꯦꯡꯅꯅ ꯌꯦꯡꯁꯤꯟꯈꯤ, ꯂꯣꯏꯅꯅ ꯑꯋꯥꯕ ꯇꯥꯔꯕꯁꯤꯡꯗ ꯇꯦꯡꯕꯥꯡ ꯄꯤꯈꯤ꯫ ꯃꯤꯅꯤꯁꯇꯔ ꯑꯦꯜ ꯖꯌꯟꯇ ꯀꯨꯃꯥꯔꯅ ꯍꯥꯏꯈꯤꯕꯗ, ꯍꯟꯗꯛ ꯏꯀꯨꯏ ꯀꯨꯏꯗꯅ ꯆꯨꯈꯤꯕ ꯅꯣꯡ ꯑꯗꯨꯅ ꯃꯔꯝ ꯑꯣꯏꯔꯒ ꯀꯩꯁꯥꯝꯊꯣꯡ ꯀꯦꯟꯗ꯭ꯔꯒꯤ ꯃꯐꯝ ꯑꯌꯥꯝꯕ ꯏꯁꯤꯡ ꯏꯆꯥꯎꯒꯤ ꯑꯋꯥꯕ ꯃꯥꯌꯣꯛꯅꯈꯤ꯫ ꯍꯧꯖꯤꯛꯀꯤ ꯑꯣꯏꯅꯗꯤ ꯏꯆꯥꯎꯒꯤ ꯏꯁꯤꯡ ꯍꯟꯊꯈ꯭ꯔꯦ, ꯂꯣꯏꯅꯅ ꯑꯋꯥꯕ ꯇꯥꯔꯕꯁꯤꯡꯗ ꯃꯍꯥꯛ ꯃꯁꯥ ꯑꯃꯗꯤ ꯇꯣꯉꯥꯟ ꯇꯣꯉꯥꯟꯕ ꯑꯣꯔꯒꯅꯥꯏꯖꯦꯁꯟꯁꯤꯡꯅ ꯀꯦꯟꯗ꯭ꯔ ꯑꯁꯤꯒꯤ ꯑꯋꯥꯕ ꯇꯥꯔꯕ ꯃꯤꯌꯥꯝꯗ ꯇꯦꯡꯕꯥꯡ ꯄꯤꯔꯤ꯫ ꯍꯧꯖꯤꯛꯀꯤ ꯑꯣꯏꯅ ꯃꯍꯥꯛꯀꯤ ꯃꯤꯠꯌꯦꯡ ꯃꯈꯥꯗ DCꯒꯤ ꯈꯨꯠꯊꯥꯡꯗꯒꯤ ꯄꯤꯕ ꯆꯦꯡ, ꯊꯨꯝ ꯑꯃꯗꯤ ꯍꯋꯥꯏ ꯃꯤꯌꯥꯝꯗ ꯄꯤꯔꯤ, ꯂꯣꯏꯅꯅ ꯑꯍꯦꯟꯕ ꯑꯣꯏꯅ ꯂꯣꯀꯦꯜ ꯑꯦꯔꯤꯌꯥ ꯗꯤꯕꯂꯞꯃꯦꯟꯠ ꯐꯟꯗꯒꯤ ꯑꯍꯦꯟꯕ ꯆꯦꯡ ꯃꯤꯌꯥꯝꯗ ꯐꯪꯍꯜꯂꯤ꯫ ꯗꯔꯀꯥꯔ ꯂꯩꯔꯕꯗꯤ ꯑꯋꯥꯕ ꯇꯥꯔꯕ ꯃꯤꯌꯥꯝꯒꯤ ꯑꯣꯏꯅ ꯃꯈꯥ ꯇꯥꯕ ꯃꯇꯦꯡ ꯄꯤꯈꯤꯒꯅꯤ꯫ ꯀꯦꯟꯗ꯭ꯔꯒꯤ ꯑꯋꯥꯕ ꯇꯥꯔꯕ ꯃꯤꯌꯥꯝꯗ ꯇꯦꯡꯕꯥꯡ ꯄꯤꯕꯤꯗꯦ ꯍꯥꯏꯅ ꯃꯤꯑꯣꯏ ꯈꯔꯅ ꯔꯥꯖꯅꯤꯇꯤꯒꯤ ꯑꯣꯏꯕ ꯑꯀꯨꯕ ꯃꯤꯠꯌꯦꯡꯗ ꯋꯥꯐꯝ ꯀꯌꯥ ꯊꯝꯂꯤꯕ ꯑꯁꯤ ꯇꯣꯛꯄꯤꯌꯨ꯫ ꯑꯋꯥꯕ ꯇꯥꯔꯕ ꯃꯤꯌꯥꯝꯗ ꯄꯨꯟꯅ ꯆꯪꯁꯤꯟꯗꯨꯅ ꯃꯇꯦꯡ ꯄꯥꯡꯁꯤ ꯍꯥꯏꯅ ꯃꯤꯅꯤꯁꯇꯔꯅ ꯐꯣꯡꯗꯣꯛꯈꯤ꯫ ꯅꯥꯀꯜ ꯑꯃꯔꯣꯝꯗ ꯍꯦꯜꯊ ꯗꯤꯄꯥꯔꯠꯃꯦꯟꯠꯀꯤ ꯃꯥꯏꯀꯩꯗꯒꯤꯁꯨ ꯏꯆꯥꯎꯅ ꯑꯋꯥꯕ ꯇꯥꯔꯕꯁꯤꯡꯗ ꯃꯇꯦꯡ ꯄꯥꯡꯅꯕ ꯗꯤꯄꯥꯔꯠꯃꯦꯟꯠꯀꯤ ꯃꯀꯣꯛ ꯊꯣꯡꯕ ꯑꯣꯐꯤꯁꯤꯌꯦꯜꯁꯤꯡꯒꯤ ꯃꯤꯐꯝ ꯑꯃ ꯄꯥꯡꯊꯣꯛꯇꯨꯅ ꯈꯟꯅꯕ ꯂꯩꯈ꯭ꯔꯦ꯫ ꯂꯣꯏꯅꯅ ꯍꯦꯜꯊ ꯗꯤꯄꯥꯔꯠꯃꯦꯟꯠꯀꯤ ꯃꯥꯏꯀꯩꯗꯒꯤ ꯄꯥꯛ ꯁꯟꯅ ꯃꯦꯗꯤꯀꯦꯜ ꯀꯦꯝꯞ ꯄꯥꯡꯊꯣꯛꯅꯕ ꯂꯣꯏꯅꯅ ꯗꯔꯀꯥꯔ ꯂꯩꯕ ꯍꯤꯗꯥꯛ ꯂꯥꯡꯊꯛ ꯄꯤꯅꯕ ꯁꯦꯝ ꯁꯥꯔꯦ ꯍꯥꯏꯅ ꯃꯍꯥꯛꯅ ꯐꯣꯡꯗꯣꯛꯈꯤ꯫ ꯉꯔꯥꯡ ꯑꯩꯈꯣꯏꯅ ꯀꯦꯕꯤꯅꯦꯠꯅ ꯌꯨꯅꯥꯅꯤꯃꯁ ꯑꯣꯏꯅ ꯂꯧꯕ ꯗꯤꯁꯤꯖꯟꯗ ꯏꯝꯐꯥꯜ ꯏꯁꯀꯤ ꯑꯣꯏꯅ ꯌꯦꯡꯉꯒ ꯕ꯭ꯂꯣꯛ 1 ꯑꯃꯁꯨꯡ ꯕ꯭ꯂꯣꯛ 2 ꯑꯅꯤꯁꯤꯗ ꯕ꯭ꯂꯣꯛ ꯑꯃꯃꯝꯗ ꯗꯤꯁꯇ꯭ꯔꯤꯛ ꯍꯣꯁꯄꯤꯇꯥꯜ ꯑꯃ ꯁꯥꯅꯕꯒꯤ ꯀꯦꯕꯤꯅꯦꯠ ꯗꯤꯁꯤꯖꯟ ꯂꯧꯔꯁꯤ ꯍꯥꯏꯕꯁꯤ ꯂꯧꯔꯦ꯫ ꯑꯩꯈꯣꯏ ꯍꯧꯖꯤꯛ ꯂꯩꯔꯤꯕ ꯃꯈꯜ ꯒꯚꯔꯟꯃꯦꯟꯠꯁꯤ ꯌꯥꯝꯅ ꯀꯥ ꯍꯦꯟꯅ ꯀꯨꯏꯕ ꯃꯈꯜ ꯒꯚꯔꯟꯃꯦꯟꯠ ꯅꯠꯇ꯭ꯔꯤ꯫ ꯑꯗꯨ ꯂꯣꯏꯅꯅ 7 ꯄꯦꯒꯤ ꯃꯇꯥꯡꯗ ꯄꯤꯅꯤ ꯄꯤꯔꯣꯏꯗꯤ ꯔꯦꯠ ꯃꯌꯥꯝ ꯑꯃ ꯂꯩ꯫ ꯄꯤꯔꯣꯏ ꯍꯥꯏꯕ ꯅꯠꯇꯕ, ꯂꯣꯏꯅꯃꯛ ꯇꯧꯐꯝ ꯊꯣꯛꯄ ꯉꯥꯛꯇꯅꯤ, ꯂꯣꯏꯅꯃꯛ ꯖꯁꯇꯤꯐꯥꯏꯗ ꯔꯤꯖꯟ ꯂꯩꯕ ꯉꯥꯛꯇꯅꯤ꯫ ꯑꯗꯨꯕꯨ ꯐꯥꯏꯅꯥꯟꯁꯤꯌꯦꯜ ꯀꯟꯁꯇ꯭ꯔꯦꯟ ꯂꯩꯕꯁꯤꯅ ꯃꯔꯝ ꯑꯣꯏꯗꯅ ꯈꯨꯗꯛꯇ ꯍꯦꯛꯇꯃꯛ ꯑꯩꯈꯣꯏꯅ ꯀꯦꯕꯤꯅꯦꯠ ꯗꯤꯁꯤꯖꯟ ꯂꯧꯈ꯭ꯔꯦ, ꯍꯌꯦꯡꯗꯒꯤ ꯍꯧꯔꯅꯤ ꯍꯥꯏꯕꯗꯨꯃꯛꯇꯤ ꯍꯥꯏꯕ ꯉꯝꯗꯦ꯫ ꯑꯗꯨꯅ ꯍꯥꯏꯔꯤꯕꯁꯤꯡꯁꯦ ꯑꯩꯈꯣꯏ ꯀꯦꯕꯤꯅꯦꯠ ꯗꯤꯁꯤꯖꯟ ꯂꯧꯔꯕꯅꯤꯅ ꯑꯩꯈꯣꯏꯅ ꯌꯥꯝ ꯊꯨꯅ ꯑꯩꯈꯣꯏꯅ ꯑꯣꯅꯔꯦꯕꯜ ꯆꯤꯐ ꯃꯤꯅꯤꯁꯇꯔꯒ ꯇꯥꯟꯅꯔꯒ ꯐꯟꯗꯤꯡ ꯑꯩꯈꯣꯏꯒꯤ ꯑꯦꯖꯦꯟꯁꯤ ꯀꯥꯡꯕꯨ ꯑꯥꯏꯇꯦꯝ ꯑꯗꯨ ꯍꯦꯜꯊ ꯃꯤꯅꯤꯁꯇ꯭ꯔꯤ ꯇꯧꯒꯗ꯭ꯔꯥ, ꯅꯠꯇ꯭ꯔꯒ ꯗꯣꯅꯔ ꯃꯤꯅꯤꯁꯇ꯭ꯔꯤ ꯇꯧꯒꯗ꯭ꯔꯥ, ꯅꯠꯇ꯭ꯔꯒ ꯀꯃꯥꯏꯅ ꯇꯧꯗꯒꯦ ꯍꯥꯏꯕꯒꯤ ꯃꯗꯨꯒꯤ ꯋꯦꯁ ꯑꯦꯟ ꯃꯤꯟꯁ ꯃꯗꯨ ꯊꯤꯔꯒ ꯍꯥꯏꯔꯤꯕ ꯖꯒꯥ ꯑꯅꯤꯁꯤꯗ ꯑꯩꯈꯣꯏ ꯗꯤꯁꯇ꯭ꯔꯤꯛ ꯍꯣꯁꯄꯤꯇꯥꯜ ꯁꯥꯅꯕ ꯍꯥꯏꯕꯒꯤ ꯗꯤꯁꯤꯖꯟꯗꯨꯗꯤ ꯉꯔꯥꯡ ꯑꯩꯈꯣꯏ ꯀꯦꯕꯤꯅꯦꯠꯅ ꯂꯧꯔꯦ꯫ ꯃꯌꯥꯏ ꯏꯝꯐꯥꯜꯗ ꯇꯨꯔꯦꯜ ꯇꯣꯔꯕꯥꯟ ꯀꯥꯏꯕꯗꯒꯤ ꯏꯆꯥꯎ ꯅꯪꯗꯨꯅ ꯁꯣꯛꯍꯜꯂꯕ ꯃꯐꯝꯁꯤꯡ ꯑꯃꯗꯤ ꯂꯪꯊꯕꯥꯜ ꯑꯦꯁꯦꯝꯕ꯭ꯂꯤ ꯀꯟꯁꯇꯤꯇ꯭ꯋꯦꯟꯁꯤꯒꯤ ꯃꯅꯨꯡ ꯆꯟꯅ ꯂꯩꯕ ꯀꯔꯥꯝꯗ ꯇꯨꯔꯦꯜ ꯇꯣꯔꯕꯥꯟ ꯀꯥꯏꯕꯗꯒꯤ ꯁꯣꯛꯍꯜꯂꯕ ꯃꯐꯝꯁꯤꯡ ꯉꯁꯤ ꯃꯐꯝ ꯑꯗꯨꯒꯤ MLAꯁꯤꯡ ꯌꯥꯎꯅ ꯆꯤꯐ ꯃꯤꯅꯤꯁꯇꯔ ꯆꯠꯇꯨꯅ ꯌꯦꯡꯁꯤꯟꯈ꯭ꯔꯦ꯫ ꯌꯦꯡꯁꯤꯟꯈꯤꯕ ꯑꯗꯨꯗ ꯆꯤꯐ ꯃꯤꯅꯤꯁꯇꯔꯅ ꯂꯩꯉꯥꯛꯀꯤ ꯇꯣꯉꯥꯟ ꯇꯣꯉꯥꯟꯕ ꯂꯣꯏꯁꯪꯁꯤꯡꯒꯤ ꯃꯔꯛꯇ ꯄꯥꯎ ꯐꯥꯎꯅꯗꯕ, ꯃꯇꯦꯡ ꯄꯤꯅꯗꯕꯒꯤ ꯃꯑꯣꯡ ꯎꯕ ꯑꯁꯤ ꯂꯥꯏꯕꯛ ꯊꯤꯕꯅꯤ ꯍꯥꯏꯔꯗꯨꯅ ꯃꯍꯥꯛꯅ ꯍꯥꯏ, ꯀꯔꯥꯝꯒꯤ ꯃꯄꯥꯗ ꯀꯥꯏꯔꯤꯕ ꯑꯁꯤ ꯃꯔꯨꯑꯣꯏꯅ ꯏꯁꯤꯡ ꯄꯨꯕ ꯄꯥꯏꯞ ꯑꯁꯤ ꯂꯩꯕꯥꯛ ꯇꯣꯔꯕꯥꯟ ꯑꯁꯤꯒꯤ ꯂꯩꯕꯥꯛ ꯃꯅꯨꯡꯗ ꯄꯨꯗꯨꯅ ꯆꯠꯄ ꯃꯔꯝꯅ ꯏꯐꯨꯠ ꯐꯥꯎꯕꯗꯒꯤ ꯇꯣꯔꯕꯥꯟ ꯀꯥꯏꯍꯟꯕꯒꯤ ꯃꯔꯝ ꯑꯃ ꯑꯣꯏ ꯍꯥꯏꯈꯤ꯫ ꯂꯣꯏꯅꯅ ꯃꯅꯤꯄꯨꯔꯒꯤ ꯃꯐꯝ ꯑꯌꯥꯝꯕꯗ ꯅꯣꯡ ꯀꯥ ꯍꯦꯟꯅ ꯆꯨꯈꯤꯕꯅ ꯏꯆꯥꯎꯒꯤ ꯑꯋꯥꯕ ꯑꯁꯤ ꯊꯣꯛꯄꯅꯤ, ꯃꯁꯤꯗ ꯄꯣꯂꯤꯇꯤꯁꯥꯏꯖ ꯇꯧꯕꯤꯒꯅꯨ ꯍꯥꯏꯅꯁꯨ ꯃꯍꯥꯛꯅ ꯑꯄꯤꯜ ꯇꯧꯈꯤ꯫ ꯑꯃꯔꯣꯝꯗ, ꯑꯀꯥꯏꯕ ꯇꯣꯔꯕꯥꯟ ꯁꯦꯝꯖꯤꯟꯕꯒꯤ ꯊꯕꯛ ꯆꯠꯊꯔꯤꯕ ꯑꯁꯤ ꯑꯊꯨꯕ ꯃꯇꯝꯗ ꯂꯣꯏꯁꯤꯟꯅꯕ ꯍꯣꯠꯅꯕ ꯌꯥꯕ ꯍꯣꯠꯅꯔꯤ ꯑꯃꯁꯨꯡ ꯑꯋꯥꯕ ꯇꯥꯔꯕꯁꯤꯡꯗ ꯂꯩꯉꯥꯛꯀꯤ ꯃꯥꯏꯀꯩꯗꯒꯤ ꯄꯤꯕ ꯌꯥꯕ ꯇꯦꯡꯕꯥꯡ ꯄꯤꯔꯤ ꯍꯥꯏꯅ ꯐꯣꯡꯗꯣꯛꯈꯤ꯫ ꯋꯥꯡꯒꯣꯏ ꯀꯦꯟꯗ꯭ꯔꯒꯤ ꯃꯅꯨꯡ ꯆꯟꯅ ꯏꯁꯤꯡ ꯏꯆꯥꯎ ꯑꯋꯥꯕ ꯃꯥꯌꯣꯛꯅꯔꯤꯕ ꯃꯐꯝꯁꯤꯡꯗ NPPꯒꯤ ꯖꯦꯅꯔꯦꯜ ꯁꯦꯀ꯭ꯔꯦꯇꯔꯤ ꯑꯣꯔꯒꯅꯥꯏꯖꯦꯁꯟ KS ꯂꯣꯀꯦꯟꯅ ꯆꯠꯇꯨꯅ ꯌꯦꯡꯁꯤꯟꯈ꯭ꯔꯦ꯫ ꯑꯋꯥꯕ ꯇꯥꯔꯕ ꯃꯤꯑꯣꯏꯁꯤꯡꯗ ꯇꯦꯡꯕꯥꯡ ꯄꯤꯈ꯭ꯔꯦ꯫ ꯅꯥꯀꯜ ꯑꯃꯔꯣꯝꯗ ꯋꯥꯡꯒꯣꯏ ꯀꯦꯟꯗ꯭ꯔꯅ ꯍꯟꯗꯛ ꯏꯆꯥꯎꯒꯤ ꯑꯋꯥꯕ ꯊꯦꯡꯅꯔꯤꯕ ꯑꯁꯤ ꯃꯔꯨꯑꯣꯏꯅ ꯆꯥꯖꯤꯡ ꯀꯔꯥꯝꯗ ꯃꯇꯝ ꯆꯥꯗꯕ ꯔꯤꯇꯦꯅꯤꯡ ꯋꯥꯜ ꯁꯥꯒꯅꯤ ꯍꯥꯏꯅ ꯇꯧꯊꯣꯛꯄꯗꯒꯤꯅꯤ ꯍꯥꯏꯅ ꯖꯦꯅꯔꯦꯜ ꯁꯦꯀ꯭ꯔꯦꯇꯔꯤ ꯑꯁꯤꯅ ꯃꯔꯥꯜ ꯁꯤꯔꯛꯂꯤ꯫ ꯍꯟꯗꯛ ꯏꯝꯐꯥꯜ ꯇꯨꯔꯦꯜꯒꯤ ꯆꯥꯖꯤꯡ ꯀꯔꯥ ꯃꯄꯥꯗ ꯇꯣꯔꯕꯥꯟ ꯀꯥꯏꯕꯗꯒꯤ ꯋꯥꯡꯒꯣꯏ ꯀꯦꯟꯗ꯭ꯔꯒꯤ ꯃꯐꯝ ꯑꯌꯥꯝꯕ ꯏꯁꯤꯡ ꯏꯆꯥꯎꯒꯤ ꯑꯋꯥꯕ ꯃꯥꯌꯣꯛꯅꯔꯤ꯫ ꯍꯧꯖꯤꯛꯁꯨ ꯀꯦꯟꯗ꯭ꯔ ꯑꯁꯤꯒꯤ ꯋꯥꯡꯒꯣꯏ ꯃꯈꯥ ꯂꯩꯀꯥꯏ, ꯄꯥꯡꯒꯜ ꯁꯤꯄꯥꯏ, ꯄꯥꯎꯕꯤꯇꯦꯛ, ꯁꯥꯃꯨꯔꯧ, ꯅꯥꯎꯔꯦꯝ, ꯌꯨꯝꯅꯥꯝ ꯍꯨꯏꯗ꯭ꯔꯣꯝ, ꯎꯌꯨꯝꯄꯣꯛꯄꯤ, ꯀꯔꯥꯏ ꯀꯣꯟꯖꯤꯜ ꯑꯃꯗꯤ ꯃꯨꯁꯂꯤꯝ ꯍꯤꯌꯥꯡꯂꯝꯗ ꯏꯁꯤꯡ ꯏꯆꯥꯎꯒꯤ ꯑꯋꯥꯕ ꯃꯥꯌꯣꯛꯅꯔꯤ꯫ ꯉꯁꯤ NPPꯒꯤ ꯖꯦꯅꯔꯦꯜ ꯁꯦꯀ꯭ꯔꯦꯇꯔꯤ ꯑꯣꯔꯒꯅꯥꯏꯖꯦꯁꯟ K ꯂꯣꯀꯦꯟꯅ ꯋꯥꯡꯒꯣꯏ ꯀꯦꯟꯗ꯭ꯔꯒꯤ ꯃꯅꯨꯡ ꯆꯟꯅ ꯋꯥꯡꯒꯣꯏ ꯃꯈꯥ ꯂꯩꯀꯥꯏꯗ ꯏꯁꯤꯡꯅ ꯊꯨꯝꯖꯤꯟꯈ꯭ꯔꯕ ꯃꯐꯝꯁꯤꯡ ꯆꯠꯇꯨꯅ ꯌꯦꯡꯈꯤ, ꯂꯣꯏꯅꯅ ꯃꯍꯥꯛꯀꯤ ꯃꯥꯏꯀꯩꯗꯒꯤ ꯑꯋꯥꯕ ꯇꯥꯔꯕꯁꯤꯡꯗ ꯇꯦꯡꯕꯥꯡ ꯈꯨꯠꯁꯤꯟꯅꯈꯤ꯫ ꯔꯤꯇꯦꯅꯤꯡ ꯋꯥꯜ ꯆꯟꯒꯅꯦꯅ ꯇꯨꯔꯦꯟ ꯈꯣꯡꯕꯥꯜ ꯇꯧꯊꯣꯛꯄꯤꯕꯗꯨꯅ ꯃꯗꯨꯅ ꯍꯦꯟꯅ ꯃꯗꯨꯗꯒꯤ ꯀꯥꯏꯔꯒ ꯄ꯭ꯔꯖꯥꯁꯤꯡꯁꯤ ꯋꯥꯕꯅꯤ ꯍꯥꯏꯗꯅ ꯄ꯭ꯔꯖꯥꯁꯤꯡꯁꯤꯅ ꯑꯩꯈꯣꯏꯒꯤ ꯁꯔꯀꯥꯔꯁꯤꯡꯁꯤ ꯄꯦꯟꯗꯕꯒꯤ ꯈꯣꯜꯂꯥꯎ ꯑꯃ ꯌꯥꯝ ꯀꯟꯅ ꯑꯩꯈꯣꯏꯅ ꯆꯠꯆꯕ ꯃꯇꯝꯗ ꯑꯩꯈꯣꯏ ꯏꯁꯥꯃꯛꯁꯨ ꯍꯧꯖꯤꯛ ꯍꯧꯖꯤꯛꯁꯦ ꯁꯔꯀꯥꯔꯗ ꯑꯩꯈꯣꯏꯅ ꯂꯩꯃꯤꯟꯅꯕꯅꯤꯅ ꯑꯩꯈꯣꯏꯗꯁꯨ ꯌꯥꯝ ꯀꯟꯅ ꯄ꯭ꯔꯦꯁꯔ ꯇꯧꯔꯤ꯫ ꯃꯗꯨꯒꯤ ꯀꯅꯥꯅ ꯀꯔꯝꯕ ꯁꯣꯏꯔꯤꯕꯅꯣ ꯍꯥꯏꯕꯗꯨ ꯌꯦꯡꯁꯤꯟꯕꯤꯌꯨ ꯍꯥꯏꯅ ꯑꯩꯈꯣꯏꯒꯤ ꯁꯥꯏꯠꯇꯒꯤꯁꯨ ꯑꯩꯈꯣꯏꯅ ꯊꯝꯖꯒꯅꯤ꯫ ꯂꯝꯗꯝꯁꯤꯗ ꯑꯩꯈꯣꯏꯒꯤ ꯆꯥꯎꯈꯠ ꯊꯧꯔꯥꯡ ꯁꯦꯝꯒꯠꯀꯅꯤ ꯍꯥꯏꯗꯨꯅ ꯃꯔꯝ ꯆꯥꯗꯅ ꯃꯇꯝ ꯆꯥꯗꯅ ꯑꯩꯈꯣꯏꯒꯤ ꯃꯅꯤꯄꯨꯔꯗꯗꯤ ꯔꯦꯅꯤ ꯁꯤꯖꯟꯁꯤ ꯖꯨꯟ ꯖꯨꯂꯥꯏ ꯍꯥꯏꯕꯁꯤ ꯑꯗꯨꯝ ꯑꯩꯈꯣꯏꯒꯤ ꯏꯄꯥ ꯏꯄꯨ ꯍꯥꯛꯇꯛꯇꯤ ꯑꯩꯈꯣꯏꯅ ꯈꯪꯉꯛꯄꯗꯒꯤ ꯑꯗꯨꯝ ꯂꯩꯔꯝꯃꯕꯅꯤ꯫ ꯅꯣꯡ ꯆꯨꯗꯨꯅ ꯂꯥꯛꯑꯦ꯫ ꯖꯨꯟ ꯖꯨꯂꯥꯏꯒꯤ ꯃꯇꯝꯁꯤꯗ ꯑꯩꯈꯣꯏꯒꯤ ꯔꯤꯇꯦꯅꯤꯡ ꯋꯥꯜ ꯇꯧꯊꯣꯛꯄ ꯈꯣꯠꯇꯣꯛꯄꯁꯤ ꯃꯁꯤ ꯑꯩꯈꯣꯏ ꯌꯥꯔꯤꯈꯩꯗꯤ ꯇꯧꯕꯤꯗꯅꯕꯁꯨ ꯑꯩꯈꯣꯏꯒꯤ ꯑꯩꯒꯤ ꯁꯥꯏꯠꯇꯒꯤ ꯑꯩꯈꯣꯏ ꯗꯤꯄꯥꯔꯠꯃꯦꯟꯒꯤ ꯁꯥꯏꯠꯇ ꯑꯄꯤꯜ ꯇꯧꯖꯔꯤ꯫ ꯑꯩꯈꯣꯏꯒꯤ ꯏꯟꯖꯤꯅꯤꯌꯥꯔꯁꯤꯡꯁꯨ ꯃꯁꯤ ꯃꯇꯝ ꯆꯥꯕ꯭ꯔꯥ ꯆꯥꯗꯕ꯭ꯔꯥ ꯍꯥꯏꯕꯗꯨꯁꯨ ꯈꯔ ꯃꯨꯟꯅ ꯑꯃꯨꯛꯇ ꯆꯦꯛꯁꯤꯟꯅ ꯌꯦꯡꯕꯤꯌꯨ ꯍꯥꯏꯕ ꯋꯥꯐꯝꯁꯦ ꯑꯩ ꯃꯌꯥꯝꯗ ꯊꯝꯖꯒꯦ꯫ ꯊꯣꯡꯖꯨ ꯀꯦꯟꯗ꯭ꯔꯒꯤ ꯃꯅꯨꯡ ꯆꯟꯅ ꯂꯩꯕ ꯀꯣꯡꯕ ꯈꯦꯇ꯭ꯔꯤ ꯂꯩꯀꯥꯏꯒꯤ ꯏꯆꯥꯎꯅ ꯑꯋꯥꯕ ꯃꯥꯌꯣꯛꯅꯍꯜꯂꯤꯕ ꯃꯤꯌꯥꯝꯅ ꯃꯈꯣꯏꯗ ꯇꯦꯡꯕꯥꯡ ꯄꯤꯕꯤꯌꯨ ꯍꯥꯏꯅ ꯂꯩꯉꯥꯛꯀꯤ ꯄꯨꯛꯅꯤꯡ ꯆꯤꯡꯁꯤꯜꯂꯛꯂꯤ꯫ ꯏꯆꯥꯎ ꯑꯁꯤ ꯅꯨꯃꯤꯠ 3ꯅꯤ ꯁꯨꯔꯕꯁꯨ ꯍꯟꯊꯕꯒꯤ ꯃꯃꯤ ꯎꯗꯕꯅ ꯔꯤꯂꯤꯐ ꯀꯦꯝꯞꯇ ꯂꯩꯔꯤꯕ ꯃꯤꯌꯥꯝꯅ ꯅꯨꯡꯅꯥꯡꯕ ꯐꯣꯡꯗꯣꯔꯛꯂꯤ꯫ ꯂꯩꯀꯥꯏ ꯑꯁꯤꯒꯤ ꯔꯤꯂꯤꯐ ꯀꯦꯝꯞꯇ ꯂꯩꯔꯤꯕ ꯃꯤꯑꯣꯏ ꯃꯁꯤꯡ ꯄꯨꯟꯅ 50ꯅꯤ꯫ ꯄꯟꯕ ꯌꯥꯕꯗꯤ ꯀꯦꯟꯗ꯭ꯔ ꯑꯁꯤꯒꯤ ꯃꯤꯅꯤꯁꯇꯔ ꯑꯣꯏꯔꯤꯕ ꯊꯣꯉꯥꯝ ꯕꯤꯁ꯭ꯋꯖꯤꯠꯅ ꯆꯦꯡ, ꯍꯋꯥꯏ ꯑꯃꯗꯤ ꯊꯥꯎ, ꯊꯨꯝ ꯃꯇꯦꯡ ꯄꯥꯡꯂꯛꯈꯤꯕ ꯂꯩꯔꯦ ꯍꯥꯏꯔꯤ꯫ ꯑꯗꯨꯕꯨ ꯂꯩꯉꯥꯛꯀꯤ ꯃꯥꯏꯀꯩꯗꯒꯤ ꯀꯔꯤꯒꯨꯝꯕ ꯃꯇꯦꯡ ꯑꯃꯠꯇ ꯐꯪꯗ꯭ꯔꯤ ꯍꯥꯏꯅ ꯂꯝꯗꯝ ꯑꯗꯨꯒꯤ ꯃꯤꯌꯥꯝꯅ ꯐꯣꯡꯗꯣꯔꯛꯂꯤ꯫ ꯂꯩꯀꯥꯏꯁꯦ ꯑꯩꯈꯣꯏ ꯄ꯭ꯔꯙꯥꯟ ꯑꯗꯒꯤ ꯃꯦꯝꯕꯔꯁꯤꯡꯅꯁꯨ ꯑꯩꯈꯣꯏ ꯑꯉꯝꯕ ꯄꯩꯁꯥꯒꯤ ꯃꯇꯦꯡ ꯈꯔ ꯈꯔ ꯄꯥꯡꯉꯛꯄ ꯅꯠꯇꯅ ꯁꯔꯀꯥꯔꯒꯤ ꯑꯣꯏꯕ ꯃꯥꯏꯀꯩꯗꯒꯤꯗꯤ ꯀꯔꯤꯒꯨꯝꯕ ꯃꯇꯦꯡ ꯑꯃꯠꯇ ꯐꯪꯗ꯭ꯔꯤ ꯍꯥꯏꯖꯕ ꯇꯥꯏ꯫ 13ꯗꯒꯤꯗꯤ ꯀꯥꯏꯔꯦ, ꯑꯗꯨꯕꯨ ꯑꯣꯅꯔꯦꯕꯜ ꯃꯤꯅꯤꯁꯇꯔ ꯃꯁꯥꯃꯛ ꯌꯥꯎꯅ ꯀꯟꯅ ꯊꯦꯡꯕꯤꯕꯗꯒꯤ ꯑꯩꯈꯣꯏꯒꯤ ꯇꯥꯡ 13ꯁꯤ ꯐꯥꯎꯕꯗꯤ ꯑꯩꯈꯣꯏ ꯌꯨꯝ ꯌꯨꯝꯗ ꯂꯩꯅꯔꯝꯃꯤ꯫ ꯑꯗꯨꯒ ꯇꯥꯡ 14ꯒꯤ ꯑꯌꯨꯛꯇꯒꯤꯗꯤ ꯑꯩꯈꯣꯏ ꯃꯐꯝꯁꯤꯗ ꯂꯩꯕ ꯌꯥꯗꯕꯈꯩꯗꯤ ꯊꯣꯛꯂꯛꯑꯒ ꯑꯌꯥꯕꯈꯩꯅ ꯂꯩꯍꯧꯔꯒ ꯍꯧꯖꯤꯛ ꯐꯥꯎꯕ ꯁꯨꯃꯥꯏꯅ ꯂꯩꯔꯤ꯫ ꯊꯧꯕꯥꯜ ꯇꯨꯔꯦꯜ ꯏꯃꯥꯏ ꯈꯔ ꯍꯟꯊꯔꯦ꯫ ꯇꯨꯔꯦꯜ ꯈꯣꯡꯕꯥꯜꯗ ꯏꯁꯤꯡ ꯄꯥꯊꯕ ꯈꯔ ꯃꯈꯩ ꯐꯔꯦ꯫ ꯑꯗꯨꯕꯨ ꯋꯥꯒꯥꯏ ꯑꯦꯁꯦꯝꯕ꯭ꯂꯤ ꯀꯟꯁꯇꯤꯇ꯭ꯋꯦꯟꯁꯤꯒꯤ ꯏꯔꯣꯡ, ꯎꯆꯤꯋꯥ ꯋꯥꯡꯃ, ꯎꯆꯤꯋꯥ ꯅꯥꯁꯇꯥꯎꯗ ꯇꯣꯔꯕꯥꯟ ꯀꯥꯏꯈꯤꯕ ꯃꯐꯝꯁꯤꯡꯗꯤ ꯊꯤꯡꯕ ꯉꯝꯗ꯭ꯔꯤ꯫ ꯃꯈꯥ ꯇꯥꯅ ꯏꯁꯤꯡ ꯆꯦꯟꯊꯣꯔꯛꯂꯤ꯫ ꯑꯃꯔꯣꯝꯗ ꯊꯧꯕꯥꯜ ꯁꯥꯕꯜꯇꯣꯡꯕ ꯑꯃꯗꯤ ꯊꯧꯕꯥꯜ ꯐꯥꯎꯇꯦꯟꯒꯤ ꯇꯣꯔꯕꯥꯟ ꯀꯥꯏꯈꯤꯕ ꯃꯐꯝꯁꯤꯡꯗꯤ ꯏꯃꯥꯏ ꯅꯦꯝꯊꯈꯤꯕꯅ ꯏꯁꯤꯡ ꯆꯦꯟꯊꯣꯔꯛꯄ ꯂꯦꯞꯈ꯭ꯔꯦ꯫ ꯃꯐꯝ ꯑꯗꯨꯒꯤ ꯑꯋꯥꯕ ꯇꯥꯔꯕ ꯃꯤꯑꯣꯏ ꯀꯌꯥ ꯔꯤꯂꯤꯐ ꯀꯦꯝꯞ ꯑꯃꯗꯤ ꯁꯥꯐꯒꯗꯕ ꯃꯐꯝꯁꯤꯡꯗ ꯃꯈꯥ ꯇꯥꯅ ꯂꯩꯅꯔꯤ꯫ ꯗꯤꯁꯇ꯭ꯔꯤꯛ ꯑꯦꯗꯃꯤꯅꯤꯁꯇ꯭ꯔꯦꯁꯟ ꯊꯧꯕꯥꯜꯅ ꯇꯦꯡꯕꯥꯡ ꯄꯤꯕꯒꯤ ꯊꯕꯛꯁꯨ ꯃꯈꯥ ꯇꯥꯅ ꯆꯠꯊꯗꯨꯅ ꯆꯠꯊꯣꯛ ꯆꯠꯁꯤꯟꯗ ꯈꯨꯗꯣꯡꯆꯥꯗ꯭ꯔꯕ ꯃꯐꯝꯁꯤꯡꯗꯁꯨ ꯌꯧꯁꯤꯟꯅꯕ ꯀꯟꯅ ꯍꯣꯠꯅꯔꯤ꯫ ꯁꯥꯕꯜꯇꯣꯡꯕꯒꯤ ꯏꯁꯤꯡ ꯏꯆꯥꯎꯅ ꯅꯤꯡꯈꯥꯏꯈꯤꯕ ꯇꯣꯔꯕꯥꯟꯁꯨ ꯗꯤꯁꯇ꯭ꯔꯤꯛ ꯑꯦꯗꯃꯤꯅꯤꯁꯇ꯭ꯔꯦꯁꯟ ꯊꯧꯕꯥꯜ, ꯊꯧꯕꯥꯜ ꯃ꯭ꯌꯨꯅꯤꯁꯤꯄꯥꯜ ꯀꯥꯎꯟꯁꯤꯜ, SP Thoubal ꯑꯃꯗꯤ ꯋꯥꯇꯔ ꯔꯤꯁꯣꯔꯁ ꯗꯤꯄꯥꯔꯠꯃꯦꯟꯠꯀ ꯈꯨꯠꯁꯝꯅꯗꯨꯅ ꯉꯁꯤ ꯁꯦꯝꯖꯤꯟꯈ꯭ꯔꯦ꯫ ꯏꯁꯤꯡ ꯏꯆꯥꯎꯒꯤ ꯆꯩꯊꯦꯡ ꯐꯪꯂꯕ ꯃꯐꯝꯁꯤꯡꯗ ꯇꯣꯉꯥꯟ ꯇꯣꯉꯥꯟꯕ ꯂꯅꯥꯏ ꯃꯤꯑꯣꯏ ꯑꯃꯗꯤ ꯂꯨꯞꯁꯤꯡꯅꯁꯨ ꯃꯇꯦꯡ ꯄꯥꯡꯅꯔꯛꯂꯤ꯫ ꯌꯥꯏꯁ꯭ꯀꯨꯜ ꯀꯦꯟꯗ꯭ꯔꯒꯤ ꯋꯥꯔꯗ ꯅꯝꯕꯔ 18, 19 ꯑꯃꯗꯤ 20ꯒꯤ ꯃꯤꯌꯥꯝꯗ SBS ꯀꯝꯄꯦꯅꯤꯒꯤ ꯄ꯭ꯔꯣꯄꯥꯏꯇꯔ ꯑꯃꯗꯤ ꯁꯣꯁꯤꯌꯦꯜ ꯋꯥꯔꯀꯔ H Bikramjit ꯁꯤꯡꯅ ꯉꯔꯥꯡ ꯆꯦꯡ, ꯍꯋꯥꯏ ꯑꯃꯗꯤ ꯊꯛꯅꯕ ꯏꯁꯤꯡꯅꯆꯤꯡꯕ ꯔꯤꯂꯤꯐ ꯃꯦꯇꯔꯤꯌꯦꯜꯁꯤꯡ ꯌꯦꯟꯊꯣꯛꯈ꯭ꯔꯦ꯫ ꯃꯈꯥ ꯇꯥꯅꯁꯨ ꯌꯦꯟꯊꯣꯛꯈꯤꯒꯅꯤ ꯍꯥꯏꯔꯤ꯫ ꯀ꯭ꯌꯥꯝꯒꯩ ꯑꯋꯥꯡ ꯂꯩꯀꯥꯏꯒꯤ ꯇꯣꯉꯥꯟ ꯇꯣꯉꯥꯟꯕ ꯃꯐꯝ ꯃꯔꯤ ꯑꯃꯗꯤ ꯑꯣꯏꯅꯥꯝ ꯂꯧꯀꯣꯟ ꯃꯄꯥ ꯌꯥꯎꯅ ꯄꯨꯟꯅ ꯃꯐꯝ ꯃꯉꯥꯗ ꯀꯣꯡꯕ ꯇꯨꯔꯦꯜꯒ ꯇꯣꯔꯕꯥꯟ ꯀꯥꯏꯈꯤꯕ ꯑꯗꯨ ꯍꯧꯖꯤꯛꯁꯨ ꯃꯄꯨꯡ ꯐꯥꯅ ꯀꯥꯏꯈꯤꯕ ꯇꯣꯔꯕꯥꯟ ꯊꯤꯡꯕ ꯉꯝꯗ꯭ꯔꯤ꯫ ꯀꯩꯔꯥꯎ ꯂꯤꯇꯥꯟ ꯃꯈꯣꯡ, ꯎꯔꯨꯞ ꯈꯨꯅꯧ, ꯑꯔꯥꯞꯇꯤ, ꯂꯐꯨꯄꯥꯠ ꯑꯃꯗꯤ ꯀ꯭ꯌꯥꯝꯒꯩ ꯃꯐꯝ ꯀꯌꯥ ꯍꯧꯖꯤꯛꯁꯨ ꯏꯁꯤꯡ ꯃꯅꯨꯡꯗ ꯂꯩꯔꯤ꯫ ꯂꯩꯉꯥꯛꯀꯤ ꯑꯍꯦꯟꯕ ꯃꯤꯠꯌꯦꯡ ꯆꯪꯗ꯭ꯔꯕꯗꯤ ꯍꯦꯟꯅ ꯈꯨꯗꯣꯡꯊꯤꯅꯤꯡꯉꯥꯏ ꯑꯣꯏꯕ ꯌꯥꯕꯒꯤ ꯑꯀꯤꯕ ꯂꯩꯔꯤ꯫ ꯉꯁꯤ ꯏꯆꯥꯎꯅ ꯁꯣꯛꯍꯜꯂꯕ ꯃꯐꯝ ꯑꯗꯨꯗ ꯏꯝꯄꯦꯛ ꯅ꯭ꯌꯨꯁꯀꯤ ꯔꯤꯄꯣꯔꯇꯔ ꯈꯦꯇ꯭ꯔꯤꯃꯌꯨꯝ ꯄ꯭ꯔꯦꯝꯆꯥꯟ ꯑꯃꯗꯤ ꯀꯦꯃꯦꯔꯥ ꯄꯔꯁꯟ P ꯕꯣꯕꯣꯅ ꯆꯪꯁꯤꯟꯗꯨꯅ ꯌꯦꯡꯁꯤꯜꯂꯨꯕꯒꯤ ꯄꯥꯎꯗꯝ ꯑꯃ꯫ ꯀ꯭ꯌꯥꯝꯒꯩꯒꯤ ꯇꯣꯉꯥꯟ ꯇꯣꯉꯥꯟꯕ ꯃꯐꯝꯁꯤꯡꯗ ꯀꯣꯡꯕ ꯇꯨꯔꯦꯜ ꯀꯥꯏꯈꯤꯕ ꯑꯃꯗꯤ ꯏꯝꯐꯥꯜ ꯇꯨꯔꯦꯜꯒꯤ ꯑꯩꯈꯣꯏꯒꯤ ꯇꯣꯔꯕꯥꯟ ꯀꯥꯏꯈꯤꯕꯗꯒꯤ ꯇꯣꯉꯥꯟ ꯇꯣꯉꯥꯟꯕ ꯃꯐꯝꯁꯤꯡ, ꯃꯔꯨꯑꯣꯏꯅ ꯀꯩꯔꯥꯎ ACꯒꯤ ꯃꯅꯨꯡ ꯆꯟꯅ ꯂꯩꯕ ꯃꯐꯝ ꯀꯌꯥ ꯑꯃ ꯏꯁꯤꯡꯅ ꯊꯨꯝꯖꯤꯟꯈꯤꯕꯗꯒꯤ ꯍꯧꯖꯤꯛꯁꯨ ꯃꯤꯌꯥꯝ ꯈꯨꯗꯣꯡꯆꯥꯗꯕ ꯀꯌꯥ ꯑꯃ ꯃꯥꯌꯣꯛꯅꯔꯤ꯫ ꯍꯧꯖꯤꯛ ꯍꯧꯖꯤꯛ ꯑꯩꯅ ꯂꯩꯔꯤꯕ ꯑꯁꯤ ꯑꯩꯈꯣꯏꯒꯤ ꯀꯩꯔꯥꯎ ꯃꯦꯖꯔ ꯏꯪꯈꯣꯜ ꯍꯥꯏꯔꯤꯕ ꯃꯐꯝ ꯑꯁꯤꯗꯅꯤ꯫ ꯍꯥꯏꯔꯤꯕ ꯃꯐꯝ ꯑꯁꯤꯗ ꯃꯤꯌꯥꯝꯅ ꯎꯕꯤꯔꯤꯕꯁꯤ ꯑꯩꯈꯣꯏꯒꯤ ꯏꯁꯤꯡꯅ ꯊꯨꯝꯖꯤꯟꯈ꯭ꯔꯕ ꯃꯐꯝ ꯑꯁꯤꯒꯤ ꯂꯩꯔꯤꯕ ꯏꯪꯈꯣꯜꯁꯤꯡ ꯍꯥꯏꯕ ꯇꯥꯏ꯫ ꯑꯗꯨꯒ ꯍꯥꯏꯔꯤꯕ ꯀꯩꯔꯥꯎ ꯃꯦꯖꯔ ꯏꯪꯈꯣꯜ ꯍꯥꯏꯔꯤꯕ ꯃꯐꯝ ꯑꯁꯤꯗ ꯆꯠꯐꯝ ꯑꯣꯏꯔꯤꯕ ꯂꯝꯕꯤ ꯑꯁꯤ ꯍꯧꯖꯤꯛ ꯍꯧꯖꯤꯛ ꯏꯁꯤꯡꯅ ꯊꯨꯝꯖꯤꯟꯈꯤꯕꯗꯒꯤ ꯑꯗꯨꯛꯀꯤ ꯃꯇꯤꯛ ꯈꯨꯗꯣꯡꯆꯥꯗꯕ ꯀꯌꯥ ꯃꯤꯌꯥꯝꯅ ꯃꯥꯌꯣꯛꯅꯔꯤ꯫ ꯑꯗꯨꯒ ꯍꯥꯏꯔꯤꯕ ꯂꯝꯕꯤ ꯑꯁꯤꯗ ꯃꯐꯝ ꯑꯁꯤꯒꯤ ꯑꯀꯣꯏꯕꯗ ꯂꯩꯕ ꯌꯨꯝ 300 ꯂꯣꯝ ꯑꯩꯈꯣꯏꯒꯤ ꯏꯁꯤꯡ ꯏꯆꯥꯎꯅ ꯊꯨꯝꯖꯤꯟꯈꯤꯗꯨꯅ ꯌꯥꯝꯅ ꯈꯨꯗꯣꯡꯆꯥꯗꯕ ꯃꯥꯌꯣꯛꯅꯔꯤ꯫ ꯍꯥꯏꯔꯤꯕ ꯌꯨꯝ 300 ꯂꯣꯝ ꯑꯁꯤꯒꯤ ꯃꯅꯨꯡꯗ ꯌꯨꯝ 45 ꯔꯣꯝꯗꯤ ꯂꯩꯐꯝ ꯂꯩꯇꯕꯗꯒꯤ ꯂꯝꯕꯤ ꯑꯁꯤꯗ ꯃꯁꯥ ꯃꯁꯥꯅ ꯁꯥꯖꯕ ꯔꯤꯂꯤꯐ ꯀꯦꯝꯞꯁꯤꯡꯗ ꯂꯩꯔꯤ꯫ ꯑꯗꯨꯕꯨ ꯍꯥꯏꯔꯤꯕ ꯔꯤꯂꯤꯐ ꯀꯦꯝꯞꯁꯤꯡꯁꯤꯗ ꯂꯩꯔꯤꯕ ꯃꯤꯑꯣꯏꯁꯤꯡꯒ ꯎꯅꯖꯔꯒ ꯃꯈꯣꯏꯅ ꯀꯔꯤ ꯀꯔꯤ ꯑꯋꯥꯕꯗ ꯂꯩꯔꯤꯕꯒꯦ ꯍꯥꯏꯕꯗꯨ ꯃꯤꯌꯥꯝ ꯄꯨꯟꯅ ꯃꯤꯠꯌꯦꯡ ꯇꯥꯃꯤꯟꯅꯁꯤ꯫ ꯑꯩꯈꯣꯏ ꯌꯨꯝꯁꯤ ꯏꯁꯤꯡꯅ ꯊꯨꯝꯖꯤꯟꯈ꯭ꯔꯕ꯭ꯔꯥ? ꯀꯌꯥꯝ ꯊꯨꯝꯈ꯭ꯔꯕ? ꯀꯔꯤ ꯀꯔꯤ ꯃꯥꯟ ꯆꯥꯡ ꯃꯥꯡꯈ꯭ꯔꯦ? ꯊꯨꯝꯈ꯭ꯔꯦ꯫ ꯑꯩꯈꯣꯏ ꯄꯣꯠ ꯆꯩ ꯑꯃꯐꯥꯎ ꯍꯟꯗꯣꯛꯍꯧꯗꯦ, ꯂꯣꯏꯅ ꯂꯨꯞꯈ꯭ꯔꯦ꯫ ꯀꯦꯟꯗ꯭ꯔꯁꯤꯒꯤ ꯄ꯭ꯔꯙꯥꯟ, ꯃꯦꯝꯕꯔ, ꯖꯤꯂꯥ MLA ꯀꯅꯥꯒꯨꯝꯕ ꯑꯃꯐꯥꯎ ꯂꯥꯛꯇꯦ ꯉꯁꯤ ꯐꯥꯎꯕ ꯑꯩꯈꯣꯏ ꯂꯩꯔꯤꯕ ꯃꯐꯝꯁꯤꯗ꯫ ꯑꯩꯈꯣꯏ ꯏꯁꯥ ꯏꯁꯥꯒꯤ ꯑꯔꯩꯕ ꯄꯨꯊꯣꯛꯑꯒ ꯈꯜꯂꯒ ꯁꯥꯔ ꯂꯩꯖꯕꯅꯤ꯫ ꯑꯗꯣ ꯃꯌꯥꯝ ꯉꯁꯤꯁꯦ ꯑꯩꯈꯣꯏꯒꯤ ꯏꯗꯀꯤ ꯀꯨꯝꯍꯩꯅꯦꯅ ꯍꯔꯥꯎ ꯇꯌꯥꯝꯅ ꯑꯍꯥꯎ ꯑꯊꯨꯝ ꯆꯥꯗꯅ ꯄꯥꯡꯊꯣꯛꯅꯔꯤ꯫ ꯑꯗꯣ ꯑꯋꯥꯕ ꯃꯔꯛꯁꯤꯗ ꯃꯔꯤ ꯂꯩꯅꯕꯁꯤꯡꯗ ꯑꯩꯈꯣꯏꯒꯤ ꯃꯤꯠꯌꯦꯡ ꯆꯪꯉꯛꯇꯕꯁꯦ ꯀꯔꯤ ꯀꯔꯤ ꯍꯥꯏꯕꯤꯅꯤꯡꯕꯒꯦ? ꯌꯥꯝ ꯁꯥꯎꯅꯤꯡꯉꯤ꯫ ꯍꯥꯏꯗꯤ ꯆꯍꯤ ꯑꯃꯒꯤ ꯃꯅꯨꯡꯗ ꯏꯗ ꯑꯃ ꯂꯥꯛꯄꯁꯤꯗ ꯑꯩꯈꯣꯏ ꯏꯆꯥ ꯏꯁꯨ ꯂꯩꯔꯤ, ꯑꯩꯈꯣꯏꯁꯨ ꯌꯨꯝ ꯑꯃ ꯄꯥꯜꯂꯤꯃꯤꯅꯀꯣ꯫ ꯑꯗꯣ ꯑꯩꯈꯣꯏ ꯀꯔꯤꯝꯐꯥꯎ ꯂꯩꯕ ꯆꯠꯄ ꯊꯣꯛꯄ, ꯑꯗꯩ ꯁꯥ ꯐꯥꯎꯕ ꯊꯣꯡꯐꯝ ꯂꯩꯇꯅ ꯊꯣꯡꯗ꯭ꯔꯦ꯫ ꯀꯔꯤꯝ ꯑꯩꯈꯣꯏ ꯆꯥꯛ ꯏꯁꯤꯡꯐꯥꯎ ꯊꯣꯡꯗꯦ, ꯃꯤꯅ ꯊꯤꯜꯂꯛꯑꯒ ꯆꯥꯕ ꯑꯗꯨ ꯇꯧꯔꯒ ꯂꯩ꯫ ꯌꯥꯝ ꯁꯥꯎꯅꯤꯡꯉꯤ, ꯌꯥꯝ ꯄꯦꯟꯗꯦ꯫ ꯍꯥꯏꯗꯤ ꯃꯣꯏꯅ ꯀꯩꯒꯨꯝꯕ ꯈꯔ ꯄꯤꯅꯤꯡꯗ꯭ꯔꯁꯨꯀꯣ, ꯂꯥꯛꯑꯒ ꯍꯪꯇꯁꯨ ꯍꯪꯍꯟꯅꯤꯡꯕꯒꯤ ꯑꯄꯥꯝꯕꯗꯨ ꯑꯩꯈꯣꯏ ꯊꯃꯣꯏꯗ ꯂꯩ ꯍꯥꯏꯕ꯫ ꯑꯗꯣ ꯃꯣꯏꯅ ꯂꯥꯛꯑꯒ ꯉꯁꯤ ꯐꯥꯎꯕ ꯃꯦꯝꯕꯔ, ꯖꯤꯂꯥ ꯄ꯭ꯔꯙꯥꯟ, MLA ꯀꯅꯥꯒꯨꯝꯕ ꯑꯃꯐꯥꯎ ꯃꯐꯝꯁꯤꯗ ꯂꯥꯛꯇꯦ꯫ ꯁꯤꯒꯤ ꯁꯣꯔꯣꯛꯁꯤꯐꯥꯎ ꯊꯨꯝꯗꯅ ꯁꯤ ꯃꯐꯝꯁꯤꯗ ꯂꯩꯕ ꯃꯤ ꯑꯇꯣꯞꯄ ꯃꯐꯝꯗ ꯍꯣꯡꯅꯈ꯭ꯔꯕꯅꯦꯕ꯫ ꯑꯩꯈꯣꯏ ꯈꯔ ꯈꯛ ꯈꯥꯡꯉꯒ ꯑꯗꯨꯝ ꯆꯣꯠꯂꯁꯨ ꯆꯣꯠꯅ ꯂꯩꯍꯧꯕꯩ ꯋꯥꯅꯦ꯫ ꯑꯗꯨ ꯌꯥꯝ ꯅꯨꯡꯉꯥꯏꯇꯦ, ꯌꯥꯝ ꯄꯦꯟꯗꯦ꯫ ꯍꯧꯖꯤꯛ ꯑꯩꯈꯣꯏꯒꯤ DCꯒꯨꯝꯕ ꯃꯔꯤ ꯂꯩꯅꯕꯁꯤꯡꯒꯤ ꯃꯥꯏꯀꯩꯗꯒꯤ ꯆꯦꯡ, ꯍꯋꯥꯏ, ꯑꯗꯨꯒ ꯇꯣꯉꯥꯟ ꯇꯣꯉꯥꯟꯕ ꯊꯛꯅꯕ, ꯆꯥꯅꯕ ꯑꯃꯠꯇ ꯂꯥꯛꯇ꯭ꯔꯤ? ꯀꯔꯤꯒꯨꯝꯕ ꯑꯃ ꯂꯥꯛꯇ꯭ꯔꯤ꯫ ꯑꯩꯈꯣꯏ ꯏꯁꯤꯡ ꯍꯧꯖꯤꯛ ꯍꯧꯖꯤꯛ ꯊꯛꯉꯥꯏ ꯂꯩꯇꯗꯅ ꯃꯤꯉꯣꯟꯗꯒꯤ ꯋꯥꯏꯔ ꯋꯥꯏꯔ ꯆꯠꯂ ꯆꯠꯂ ꯂꯧꯔ ꯊꯛꯏ꯫ ꯏꯁꯤꯡꯐꯥꯎ ꯊꯛꯉꯥꯏ ꯂꯩꯇꯅ ꯀꯩꯒꯨꯝꯕ ꯑꯃꯐꯥꯎ ꯂꯥꯛꯇ꯭ꯔꯤ ꯍꯧꯖꯤꯛꯐꯥꯎ ꯁꯤꯗ ꯃꯐꯝꯁꯤꯗ꯫ ꯃꯨꯁꯜꯃꯥꯟꯁꯤꯡꯒꯤꯗꯤ ꯌꯥꯝꯅ ꯃꯔꯨ ꯑꯣꯏꯕ ꯀꯨꯝꯍꯩ ꯑꯃ ꯑꯣꯏꯔꯤꯕ ꯏꯗꯀꯤ ꯀꯨꯝꯍꯩꯁꯨ ꯑꯣꯏꯔꯤꯕꯅꯤ꯫ ꯑꯗꯨꯕꯨ ꯍꯧꯖꯤꯛ ꯐꯥꯎꯕꯗ ꯃꯔꯤ ꯂꯩꯅꯕꯁꯤꯡ, ꯃꯦꯝꯕꯔꯗꯒꯤ ꯍꯧꯔꯒ, ꯄ꯭ꯔꯙꯥꯟꯗꯒꯤ ꯍꯧꯔꯒ, ꯖꯤꯂꯥ ꯄꯔꯤꯁꯠꯇꯒꯤ ꯍꯧꯔꯒ MLA ꯐꯥꯎꯕꯅ ꯃꯐꯝ ꯑꯁꯤꯗ ꯂꯥꯛꯇꯨꯅ ꯌꯦꯡꯁꯤꯟꯕꯤꯗꯦ ꯍꯥꯏꯗꯨꯅ ꯃꯤꯌꯥꯝꯅ ꯅꯨꯡꯉꯥꯏꯇꯕ ꯐꯣꯡꯗꯣꯔꯛꯂꯤ꯫ ꯃꯈꯥ ꯇꯥꯅ ꯔꯤꯂꯤꯐ ꯀꯦꯝꯞꯁꯤꯡꯗ ꯆꯪꯗꯨꯅ ꯃꯈꯣꯏꯅ ꯀꯔꯤ ꯀꯔꯤ ꯊꯦꯡꯅꯔꯤꯕꯒꯦ ꯍꯥꯏꯕꯗꯨ ꯑꯃꯨꯛ ꯃꯤꯠꯌꯦꯡ ꯇꯥꯃꯤꯟꯅꯁꯤ꯫ ꯅꯨꯡꯉꯥꯏꯇꯕ꯭ꯔꯣ ꯁꯨꯃꯥꯏꯅ ꯏꯗ ꯇꯧꯗꯕꯁꯦ? ꯑꯩꯒꯤ ꯍꯦꯛ ꯌꯦꯠꯇ ꯂꯩꯕꯤꯔꯤꯕꯁꯤ ꯑꯩꯈꯣꯏꯒꯤ ꯃꯤꯌꯥꯝꯅ ꯃꯁꯥꯅ ꯁꯥꯖꯕ ꯔꯤꯂꯤꯐ ꯀꯦꯝꯞꯁꯤꯡꯅꯤ꯫ ꯃꯐꯝ ꯑꯁꯤꯗ ꯂꯩꯉꯥꯛꯀꯤ ꯑꯣꯏꯕ ꯔꯤꯂꯤꯐ ꯀꯦꯝꯞ ꯍꯥꯡꯕꯒꯤ ꯋꯥꯐꯝ ꯑꯃꯠꯇ ꯂꯩꯇ꯭ꯔꯤ꯫ ꯑꯗꯨꯒ ꯔꯤꯂꯤꯐ ꯀꯦꯝꯞꯁꯤꯗ ꯆꯪꯉꯒ ꯑꯩꯈꯣꯏꯒꯤ ꯀꯔꯤ ꯀꯔꯤ ꯂꯩꯕꯒꯦ ꯍꯥꯏꯕꯗꯨ ꯑꯝꯇ ꯌꯦꯡꯃꯤꯟꯅꯁꯤ꯫ ꯔꯤꯂꯤꯐ ꯀꯦꯝꯞꯁꯤꯡ ꯑꯁꯤ ꯑꯩꯈꯣꯏ ꯃꯔꯨꯑꯣꯏꯅ ꯖꯤꯡꯒ ꯑꯃꯗꯤ ꯑꯩꯈꯣꯏꯒꯤ ꯂꯩꯀꯥꯏꯗ ꯍꯧꯕ ꯋꯥꯁꯤꯡꯅ ꯑꯩꯈꯣꯏꯒꯤ ꯁꯦꯝꯖꯤꯜꯂꯒ ꯂꯩꯕ ꯌꯥꯅꯕꯒꯤ ꯃꯑꯣꯡꯗ ꯁꯥꯕꯅꯤ꯫ ꯐꯤꯅ ꯀꯨꯞꯄꯁꯨ ꯌꯥꯎꯔꯤ꯫ ꯃꯤꯌꯥꯝꯅ ꯈꯨꯗꯣꯡꯆꯥꯗꯕ ꯑꯗꯨꯛꯀꯤ ꯃꯇꯤꯛ ꯃꯥꯌꯣꯛꯅꯔꯦ ꯍꯥꯏꯕꯁꯤ ꯍꯥꯏꯔꯤꯕ ꯔꯤꯂꯤꯐ ꯀꯦꯝꯞ ꯑꯁꯤꯅ ꯑꯩꯈꯣꯏ ꯎꯔꯨꯕ ꯃꯇꯝꯗ ꯃꯁꯤꯅ ꯇꯥꯛꯂꯤ꯫ ꯑꯗꯨꯕꯨ ꯔꯤꯂꯤꯐ ꯀꯦꯝꯞ ꯃꯅꯨꯡꯗ ꯀꯔꯤ ꯀꯔꯤ ꯈꯨꯗꯣꯡꯆꯥꯗꯕ ꯂꯩꯔꯤꯕ, ꯑꯅꯥ ꯑꯌꯦꯛ ꯌꯥꯎꯕ꯭ꯔꯥ ꯑꯃꯗꯤ ꯆꯥꯅ ꯊꯛꯅꯕꯅ ꯀꯔꯤ ꯀꯔꯤ ꯑꯣꯏꯔꯤꯕꯒꯦ ꯍꯥꯏꯕꯗꯨ ꯃꯤꯌꯥꯝ ꯄꯨꯟꯅ ꯃꯤꯠꯌꯦꯡ ꯇꯥꯃꯤꯟꯅꯁꯦ꯫ ꯅꯨꯡꯉꯥꯏꯕ ꯃꯇꯝꯁꯤꯗ ꯑꯩꯈꯣꯏꯁꯨ ꯆꯠꯂꯦ꯫ ꯑꯗꯣ, ꯀꯔꯤꯒꯨꯝꯕ ꯑꯃꯐꯥꯎꯒꯤ ꯈꯨꯗꯣꯡꯆꯥꯕ ꯐꯪꯗꯦ꯫ ꯑꯗꯨ ꯍꯧꯖꯤꯛ ꯌꯥꯝ ꯋꯥꯕꯒꯤ ꯋꯥꯗꯤ ꯌꯥꯝ ꯋꯥꯔꯦ꯫ ꯍꯧꯖꯤꯛ ꯑꯉꯥꯡꯁꯤꯡꯁꯤꯗ ꯂꯥꯏꯅꯥ ꯇꯤꯟꯅꯥ ꯀꯌꯥ ꯑꯃ ꯁꯟꯗꯣꯔꯛꯄꯒꯤ ꯃꯔꯝ ꯑꯣꯏꯔꯦ꯫ ꯆꯥꯅ ꯊꯛꯅꯅꯕ ꯂꯩꯇꯕ, ꯇꯨꯝꯐꯝ ꯍꯤꯞꯐꯝ ꯂꯩꯇꯕ, ꯈꯟꯅꯅꯕ ꯀꯥꯡꯈꯜ ꯂꯩꯇꯕ, ꯅꯨꯄꯤ ꯑꯉꯥꯡꯁꯤꯡꯒꯤ ꯈꯣꯡꯍꯥꯝ ꯈꯨꯂꯥꯝꯐꯝꯒꯤ ꯖꯒꯥ ꯂꯩꯇꯕ, ꯆꯠꯊꯣꯛ ꯆꯠꯁꯤꯟ ꯂꯩꯇꯕ, ꯁꯤꯒꯨꯝꯕ ꯄ꯭ꯔꯣꯕ꯭ꯂꯦꯝ ꯀꯌꯥ ꯑꯃ ꯍꯧꯖꯤꯛ ꯃꯥꯌꯣꯛꯅꯔꯤ꯫ ꯑꯗꯨ ꯑꯩꯈꯣꯏꯅ ꯍꯧꯖꯤꯛ ꯄꯦꯟꯗ꯭ꯔꯤꯕꯗꯤ ꯑꯩꯈꯣꯏ ꯑꯁꯤ ꯀꯔꯤꯒꯤꯗꯃꯛꯇ ꯌꯦꯡꯁꯤꯟꯕꯤꯗꯕꯅꯣ? ꯀꯩꯔꯥꯎ ꯀꯦꯟꯗ꯭ꯔꯒꯤ ꯃꯅꯨꯡꯗ ꯂꯩꯔꯤꯕ ꯀꯩꯔꯥꯎ ꯃꯦꯟꯖꯣꯔ ꯏꯪꯈꯣꯜ ꯍꯥꯏꯕꯁꯤ ꯃꯅꯤꯄꯨꯔꯒꯤ ꯃꯦꯞꯀꯤ ꯃꯅꯨꯡꯗ ꯌꯥꯎꯗ꯭ꯔꯕ꯭ꯔꯥ ꯍꯥꯏꯕꯁꯤ ꯑꯩꯈꯣꯏꯒꯤ ꯋꯥꯍꯪꯅꯤ, ꯃꯁꯤ ꯍꯪꯖꯅꯤꯡꯉꯤ꯫ ꯑꯩꯒꯤ ꯍꯦꯛ ꯑꯣꯏꯗ ꯂꯩꯕꯤꯔꯤꯕꯁꯤꯡ ꯑꯁꯤꯁꯨ ꯑꯩꯈꯣꯏꯒꯤ ꯔꯤꯂꯤꯐ ꯀꯦꯝꯞ ꯉꯥꯛꯇꯅꯤ꯫ ꯑꯗꯨꯒ ꯇꯣꯉꯥꯟ ꯇꯣꯉꯥꯟꯕ ꯌꯨꯝꯒꯤ ꯄꯣꯠꯆꯩ ꯀꯌꯥ ꯑꯃꯁꯨ ꯑꯩꯈꯣꯏꯒꯤ ꯃꯐꯝ ꯑꯁꯤꯗ ꯊꯝꯕ ꯎꯔꯤ꯫ ꯑꯗꯨꯒ ꯑꯩꯅ ꯆꯪꯖꯔꯛꯂꯤꯕ ꯑꯁꯤ ꯑꯩꯈꯣꯏꯒꯤ ꯔꯤꯂꯤꯐ ꯀꯦꯝꯞ ꯑꯃꯗ ꯂꯩꯔꯤꯕ, ꯃꯅꯨꯡ ꯂꯩꯔꯤꯕ ꯃꯤꯌꯥꯝꯒ ꯋꯥꯔꯤ ꯁꯥꯟꯅꯔꯒ ꯀꯔꯤ ꯀꯔꯤ ꯈꯨꯗꯣꯡꯆꯥꯗꯕꯁꯤꯡ ꯃꯥꯌꯣꯛꯅꯔꯤꯕꯒꯦ ꯍꯥꯏꯕꯗꯨ ꯑꯩꯈꯣꯏꯒꯤ ꯄꯨꯟꯅ ꯃꯤꯠꯌꯦꯡ ꯇꯥꯃꯤꯟꯅꯁꯤ꯫ ꯏꯆꯦ, ꯁꯤꯗ ꯂꯩꯕꯤꯕ ꯉꯥꯛꯇꯅꯤꯀꯣ? ꯑꯗꯣ ꯑꯩꯈꯣꯏꯒꯤ ꯏꯁꯤꯡ ꯆꯥꯎꯕꯗꯒꯤ ꯁꯤꯗ ꯂꯩꯔꯛꯄꯁꯦ, ꯀꯔꯤ ꯅꯨꯃꯤꯠꯇꯒꯤ ꯂꯩꯔꯛꯄꯅꯣ? ꯍꯧꯖꯤꯛ ꯐꯥꯎꯕꯗ ꯂꯩꯉꯥꯛꯀꯤ ꯀꯔꯤ ꯀꯔꯤ ꯃꯇꯦꯡ ꯐꯪꯉꯦ? ꯑꯗꯨꯒ ꯀꯔꯤ ꯀꯔꯤ ꯈꯨꯗꯣꯡꯆꯥꯗꯕ ꯀꯌꯥꯝ ꯃꯥꯌꯣꯛꯅꯔꯤꯕꯒꯦ ꯍꯥꯏꯕꯗꯣ ꯃꯇꯦꯛ ꯑꯃꯇ ꯍꯥꯏꯕꯤꯌꯨ꯫ ꯑꯩꯈꯣꯏꯅ ꯂꯩꯔꯛꯏꯁꯤꯀꯣ, ꯏꯁꯤꯡ ꯆꯥꯎꯕꯗꯒꯤ ꯌꯨꯝꯁꯨ ꯄꯨꯝꯊꯨꯝ ꯊꯨꯝꯈ꯭ꯔꯦ, ꯐꯛꯂꯥꯡꯁꯨ ꯀꯥꯏꯗꯅ ꯇꯥꯈ꯭ꯔꯦ, ꯆꯥꯐꯝ ꯊꯛꯐꯝꯁꯨ ꯂꯩꯇ꯭ꯔꯦ, ꯏꯁꯤꯡꯒꯤ ꯑꯋꯥꯕꯁꯨ ꯑꯣꯏꯔꯦ, ꯆꯦꯡ ꯆꯥꯛꯀꯤ ꯑꯋꯥꯕ ꯀꯔꯤ ꯂꯣꯏꯅ ꯄ꯭ꯔꯣꯕ꯭ꯂꯦꯝ ꯑꯣꯏꯔꯦ, ꯆꯥꯐꯝ ꯊꯛꯐꯝ ꯂꯩꯇ꯭ꯔꯦ꯫ ꯑꯗꯨꯅ ꯌꯦꯡꯖꯟ ꯊꯤꯕꯤꯗꯕꯁꯤꯗꯤ ꯑꯩꯈꯣꯏ ꯌꯥꯝ ꯅꯨꯡꯉꯥꯏꯖꯗꯦ꯫ ꯉꯁꯤꯃꯛ ꯑꯩꯈꯣꯏ ꯏꯗ ꯑꯣꯏꯕꯁꯤꯗ ꯍꯔꯥꯎ ꯀꯨꯝꯍꯩꯁꯤꯗ ꯑꯩꯈꯣꯏ ꯁꯥꯐꯥꯎ ꯊꯣꯡꯖꯗꯦ, ꯂꯩꯖꯗꯗꯅ꯫ ꯑꯗꯨꯅꯤ ꯑꯩꯈꯣꯏꯅ ꯃꯌꯥꯝꯗ ꯑꯩꯈꯣꯏꯅ ꯍꯥꯏꯖꯅꯤꯡꯉꯤꯁꯦ꯫ ꯑꯗꯣ ꯍꯧꯖꯤꯛ ꯁꯨꯃꯥꯏꯅ ꯌꯨꯝꯁꯨ ꯂꯩꯇ꯭ꯔꯦ, ꯑꯗꯨꯒ ꯈꯨꯗꯣꯡꯆꯥꯗꯕ ꯑꯩꯈꯣꯏꯒꯤ ꯇꯤꯟ ꯀꯥꯡ ꯊꯦꯡꯅꯕ ꯑꯅꯥ ꯑꯌꯦꯛ ꯌꯥꯎꯕꯒꯤ ꯀꯩꯀꯩ ꯂꯩꯕꯤ? ꯂꯤꯟ ꯌꯥꯝ ꯊꯣꯛꯂꯛꯏ, ꯀꯥꯡ ꯌꯥꯝ ꯆꯤꯛꯏ꯫ ꯍꯧꯖꯤꯛ ꯑꯩꯈꯣꯏ ꯀꯥꯡꯈꯜ ꯂꯩꯇꯦ ꯈꯟꯅꯉꯥꯏꯒꯤ, ꯀꯥꯟꯊꯥꯃꯨꯛ ꯆꯣꯠꯂꯤ ꯑꯩꯈꯣꯏ꯫ ꯆꯥꯛ ꯐꯥꯎꯗꯤ ꯑꯩꯈꯣꯏ ꯊꯣꯡꯗꯕꯒꯨꯝ ꯊꯣꯡꯕꯒꯨꯝꯅ ꯑꯩꯈꯣꯏꯅ ꯍꯧꯖꯤꯛ ꯂꯩꯔꯤꯕꯁꯤ꯫ ꯉꯁꯤ ꯐꯥꯎꯗꯤ ꯑꯩꯈꯣꯏ ꯁꯥ ꯊꯣꯡꯉꯒ ꯆꯥꯖꯗꯦ꯫ ꯁꯤꯅꯤ ꯑꯩꯈꯣꯏꯅ ꯌꯥꯝꯅ ꯄꯦꯟꯖꯗꯕ ꯐꯣꯡꯗꯣꯛꯏꯁꯦ꯫ ꯂꯝꯕꯤ ꯆꯠꯐꯝ ꯂꯩꯇꯦ ꯍꯧꯖꯤꯛ꯫ ꯃꯔꯨ ꯑꯣꯏꯅ ꯑꯩꯈꯣꯏꯒꯤ ꯆꯥꯅ ꯊꯛꯅꯕꯁꯨ ꯃꯔꯤ ꯂꯩꯅꯕꯁꯤꯡꯅ ꯑꯝꯇ ꯄꯤꯕꯤꯗ꯭ꯔꯤ꯫ ꯑꯃꯔꯣꯝꯗ ꯑꯩꯈꯣꯏꯒꯤ ꯂꯤꯟꯒꯨꯝꯕ ꯇꯤꯟ ꯀꯥꯡ ꯀꯌꯥ ꯑꯃ ꯊꯣꯛꯏ, ꯀꯥꯡꯁꯨ ꯆꯤꯛꯏ, ꯑꯗꯨꯒ ꯀꯥꯡꯈꯟꯁꯨ ꯂꯩꯇꯕ ꯃꯔꯝꯅ ꯇꯣꯉꯥꯟ ꯇꯣꯉꯥꯟꯕ ꯈꯨꯗꯣꯡꯆꯥꯗꯕ ꯀꯌꯥ ꯑꯃ ꯃꯥꯌꯣꯛꯅꯔꯤ ꯍꯥꯏꯕꯅꯤ꯫ ꯑꯗꯨꯒ ꯃꯐꯝ ꯑꯁꯤꯗ ꯑꯩꯈꯣꯏꯒꯤ ꯆꯥꯕ ꯊꯛꯄ ꯑꯃꯗꯤ ꯇꯣꯉꯥꯟ ꯇꯣꯉꯥꯟꯕ ꯍꯤꯔꯝ ꯀꯌꯥꯗ ꯋꯥꯠꯂꯛꯄ ꯃꯔꯝꯅ ꯃꯤꯌꯥꯝꯅ ꯄꯦꯟꯗꯕ ꯑꯗꯨꯛꯀꯤ ꯃꯇꯤꯛ ꯐꯣꯡꯗꯣꯛꯅꯔꯤ꯫ ꯍꯥꯏꯔꯤꯕ ꯐꯤꯕꯝ ꯑꯁꯤꯗ ꯒꯚꯔꯟꯃꯦꯟꯠꯅ ꯑꯊꯨꯕ ꯃꯇꯝꯗ ꯃꯤꯠꯌꯦꯡ ꯆꯪꯕꯤꯗ꯭ꯔꯒꯗꯤ ꯃꯐꯝ ꯑꯁꯤꯒꯤ ꯑꯀꯣꯏꯕꯗ ꯂꯩꯔꯤꯕ ꯃꯤꯌꯥꯝꯁꯤꯡ ꯑꯗꯨꯛꯀꯤ ꯃꯇꯤꯛ ꯈꯨꯗꯣꯡꯆꯥꯗꯕ ꯀꯌꯥ ꯑꯃ ꯃꯥꯌꯣꯛꯅꯔꯒꯅꯤ ꯍꯥꯏꯕꯁꯤ ꯃꯤꯌꯥꯝꯒꯤ ꯅꯨꯡꯅꯥꯡꯕꯅꯤ꯫ ꯀꯦꯃꯦꯔꯥ ꯄꯔꯁꯟ ꯚꯨꯃꯦꯁꯣꯔ ꯁꯔꯃꯒ ꯂꯣꯏꯅꯅ ꯄꯥꯎꯗꯝꯖꯔꯤꯕ ꯑꯩ ꯈꯦꯇ꯭ꯔꯤꯃꯌꯨꯝ ꯄ꯭ꯔꯦꯝꯆꯥꯟ, ꯏꯝꯄꯦꯛ ꯅ꯭ꯌꯨꯁ, ꯀꯩꯔꯥꯎ ꯃꯦꯟꯖꯔ ꯏꯪꯈꯣꯜ꯫ ꯀ꯭ꯌꯥꯝꯒꯩ ꯃꯨꯁꯂꯤꯝ ꯑꯋꯥꯡ ꯂꯩꯀꯥꯏꯗ ꯂꯩꯕ OPC boys ꯍꯣꯁꯇꯦꯜꯗ ꯍꯧꯖꯤꯛ ꯏꯆꯥꯎꯒꯤ ꯑꯋꯥꯕ ꯃꯥꯌꯣꯛꯅꯕꯗꯒꯤ ꯆꯪꯖꯐꯝ ꯂꯧꯗꯨꯅ ꯂꯩꯔꯤꯕ ꯀ꯭ꯌꯥꯝꯒꯩ ꯃꯨꯁꯂꯤꯝ ꯈꯨꯟꯖꯥꯁꯤꯡꯗ ꯚꯤꯁꯥꯜ ꯃꯦꯒꯥ ꯃꯥꯔꯠ ꯃꯅꯤꯄꯨꯔ ꯕ꯭ꯔꯥꯟꯆꯅ ꯆꯥꯅꯕ ꯄꯣꯠꯂꯝꯁꯤꯡ ꯇꯦꯡꯕꯥꯡꯈ꯭ꯔꯦ꯫ ꯄꯥꯎꯃꯤꯁꯤꯡꯗ ꯋꯥ ꯉꯥꯡꯂꯗꯨꯅ ꯚꯤꯁꯥꯜ ꯃꯦꯒꯥ ꯃꯥꯔꯠ ꯃꯅꯤꯄꯨꯔ ꯕ꯭ꯔꯥꯟꯆꯀꯤ ꯁ꯭ꯇꯣꯔ ꯃꯦꯅꯦꯖꯔ L ꯑꯊꯣꯏꯅ ꯇꯦꯡꯕꯥꯡ ꯑꯁꯤ ꯀꯝꯄꯅꯤ ꯑꯁꯤꯒꯤ ꯀꯣꯔꯄꯣꯔꯦꯠ ꯁꯣꯁꯤꯌꯦꯜ ꯔꯦꯁꯄꯣꯟꯁꯤꯕꯤꯂꯤꯇꯤꯒꯤ ꯃꯅꯨꯡ ꯆꯟꯅ ꯄꯤꯕꯅꯤ, ꯃꯈꯥ ꯇꯥꯅꯁꯨ ꯄꯤꯈꯤꯒꯅꯤ ꯍꯥꯏꯅ ꯐꯣꯡꯗꯣꯛꯈꯤ꯫ ꯏꯆꯥꯎꯒꯤ ꯑꯋꯥꯕ ꯃꯥꯌꯣꯛꯅꯔꯤꯕ ꯀꯩꯔꯥꯎ ꯀꯦꯟꯗ꯭ꯔꯒꯤ ꯃꯅꯨꯡ ꯆꯟꯅ ꯂꯩꯔꯤꯕ ꯀ꯭ꯌꯥꯝꯒꯩ ꯇꯥꯈꯣꯛ ꯃꯈꯥ ꯂꯩꯀꯥꯏꯗ ꯀꯦꯟꯗ꯭ꯔ ꯑꯁꯤꯒꯤ MLA ꯂꯧꯔꯦꯝꯕꯝ ꯔꯥꯃꯦꯁꯣꯔꯅ ꯍꯛꯊꯦꯡꯅꯅ ꯆꯪꯗꯨꯅ ꯇꯦꯡꯕꯥꯡ ꯄꯤꯈ꯭ꯔꯦ꯫ ꯒ꯭ꯔꯥꯎꯟ ꯔꯤꯌꯦꯂꯤꯇꯤ ꯈꯪꯗꯅ ꯃꯦꯗꯤꯌꯥꯗ ꯃꯤꯑꯣꯏ ꯈꯔꯅ ꯑꯔꯥꯟꯕ ꯄ꯭ꯔꯆꯥꯔ ꯇꯧꯕꯤꯕꯁꯤ ꯇꯣꯛꯄꯤꯌꯨ, ꯑꯆꯨꯝꯕ ꯈꯪꯂꯒ ꯋꯥ ꯉꯥꯡꯕꯤꯌꯨ ꯍꯥꯏꯅ MLA ꯔꯥꯃꯦꯁꯣꯔꯅ ꯑꯄꯤꯜ ꯇꯧꯔꯛꯂꯤ꯫ ꯉꯁꯤ ꯃꯤꯌꯥꯝ ꯆꯪꯁꯤꯟꯕꯗ ꯑꯋꯥꯕ ꯑꯣꯏꯔꯤꯕ ꯀ꯭ꯌꯥꯝꯒꯩ ꯇꯥꯈꯣꯛ ꯃꯈꯥ ꯂꯩꯀꯥꯏꯒꯤ ꯏꯆꯥꯎꯅ ꯑꯋꯥꯕ ꯃꯥꯌꯣꯛꯅꯔꯤꯕ ꯃꯤꯌꯥꯝ MLA ꯃꯁꯥ ꯆꯪꯗꯨꯅ ꯌꯦꯡꯁꯤꯟꯈꯤ, ꯂꯣꯏꯅꯅ ꯑꯋꯥꯕ ꯇꯥꯔꯕꯁꯤꯡꯗ ꯆꯥꯅ ꯊꯛꯅꯕ ꯄꯣꯠꯂꯝꯁꯤꯡ ꯈꯨꯠꯁꯤꯟꯅꯈꯤ꯫ ꯇꯨꯡꯗ ꯄꯥꯎꯃꯤꯁꯤꯡꯗ ꯋꯥ ꯉꯥꯡꯂꯗꯨꯅ MLA ꯔꯥꯃꯦꯁꯣꯔꯅ ꯍꯥꯏꯈꯤꯕꯗ, ꯀꯩꯔꯥꯎ ꯀꯦꯟꯗ꯭ꯔ ꯑꯁꯤ ꯏꯝꯐꯥꯜ ꯀꯣꯡꯕ ꯑꯃꯗꯤ ꯏꯔꯤꯜ ꯇꯨꯔꯦꯜꯒꯤ ꯃꯔꯛꯇ ꯂꯩꯕ ꯃꯐꯝ ꯑꯣꯏꯕꯅ ꯇꯣꯏꯅ ꯏꯆꯥꯎꯒꯤ ꯑꯋꯥꯕ ꯑꯃ ꯃꯥꯌꯣꯛꯅꯗꯨꯅ ꯂꯥꯛꯈꯤ꯫ ꯆꯤꯐ ꯃꯤꯅꯤꯁꯇꯔ ꯅꯣꯡꯊꯣꯝꯕꯝ ꯕꯤꯔꯦꯟꯒꯤ ꯃꯤꯠꯌꯦꯡ ꯃꯈꯥꯗ ꯀꯦꯟꯗ꯭ꯔ ꯑꯁꯤꯒꯤ ꯑꯀꯣꯏꯕꯗ ꯂꯩꯔꯤꯕ ꯇꯨꯔꯦꯜꯁꯤꯡꯒꯤ ꯇꯣꯔꯕꯥꯟ ꯁꯦꯝꯖꯤꯟꯗꯨꯅ ꯂꯥꯛꯈꯤ꯫ ꯀꯦꯟꯗ꯭ꯔ ꯑꯁꯤꯗ ꯏꯆꯥꯎꯅ ꯑꯋꯥꯕ ꯇꯥꯔꯕ ꯃꯇꯝꯗ ꯃꯍꯥꯛ ꯃꯁꯥ ꯌꯥꯎꯅ ꯇꯣꯔꯕꯥꯟ ꯀꯥꯏꯕ ꯃꯐꯝꯗ ꯆꯪꯁꯤꯟꯗꯨꯅ ꯁꯦꯝꯅꯕ ꯍꯣꯠꯅꯈꯤ, ꯑꯗꯨꯕꯨ ꯃꯥꯏꯀꯩ ꯑꯗꯣꯝꯒꯤ ꯃꯤꯌꯥꯝꯅ ꯑꯊꯤꯡꯕ ꯄꯤꯔꯛꯄꯗꯒꯤ ꯆꯪꯈꯤꯗꯦ꯫ ꯇꯣꯔꯕꯥꯟ ꯀꯥꯏꯔꯤꯕ ꯀ꯭ꯌꯥꯝꯒꯩ ꯃꯨꯁꯂꯤꯝꯒꯤ ꯃꯐꯝꯁꯨ ꯃꯃꯥꯡꯗ ꯁꯦꯝꯒꯦ ꯍꯥꯏꯅ ꯇꯧꯔꯨꯕꯗ ꯃꯥꯏꯀꯩ ꯑꯗꯣꯝꯒꯤ ꯃꯤꯌꯥꯝꯅ ꯑꯊꯤꯡꯕ ꯑꯌꯦꯠꯄ ꯄꯤꯔꯛꯄꯒꯤ ꯊꯕꯛ ꯇꯧꯕ ꯉꯝꯈꯤꯗꯕꯅꯤ ꯍꯥꯏꯅ MLA ꯑꯁꯤꯅ ꯁꯦꯡꯗꯣꯛꯈꯤ꯫ ꯌꯨꯝꯁꯤꯗ ꯑꯩꯈꯣꯏ ꯏꯁꯥ ꯏꯁꯥꯒꯤ ꯑꯔꯩꯕ ꯄꯨꯊꯣꯛꯑꯒ ꯈꯜꯂꯒ ꯁꯥꯔ ꯂꯩꯖꯕꯅꯤ꯫ ꯏꯗ ꯑꯃ ꯂꯥꯛꯄꯁꯤꯗ ꯑꯩꯈꯣꯏ ꯏꯆꯥ ꯏꯁꯨ ꯂꯩꯔꯤ, ꯑꯩꯈꯣꯏꯁꯨ ꯌꯨꯝ ꯑꯃ ꯄꯥꯜꯂꯤꯃꯤꯅꯀꯣ꯫ ꯑꯗꯣ ꯑꯩꯈꯣꯏ ꯀꯔꯤꯝꯐꯥꯎ ꯂꯩꯕ ꯆꯠꯄ ꯊꯣꯛꯄ, ꯑꯗꯩ ꯁꯥ ꯐꯥꯎꯕ ꯊꯣꯡꯐꯝ ꯂꯩꯇꯅ ꯊꯣꯡꯗ꯭ꯔꯦ꯫ ꯀꯔꯤꯝ ꯑꯩꯈꯣꯏ ꯆꯥꯛ ꯏꯁꯤꯡꯐꯥꯎ ꯊꯣꯡꯗꯦ, ꯃꯤꯅ ꯊꯤꯜꯂꯛꯑꯒ ꯆꯥꯕ ꯑꯗꯨ ꯇꯧꯔꯒ ꯂꯩ꯫ ꯌꯥꯝ ꯁꯥꯎꯅꯤꯡꯉꯤ, ꯌꯥꯝ ꯄꯦꯟꯗꯦ꯫ ꯍꯥꯏꯗꯤ ꯃꯣꯏꯅ ꯀꯩꯒꯨꯝꯕ ꯈꯔ ꯄꯤꯅꯤꯡꯗ꯭ꯔꯁꯨꯀꯣ, ꯂꯥꯛꯑꯒ ꯍꯪꯇꯁꯨ ꯍꯪꯍꯟꯅꯤꯡꯕꯒꯤ ꯑꯄꯥꯝꯕꯗꯨ ꯑꯩꯈꯣꯏ ꯊꯃꯣꯏꯗ ꯂꯩ ꯍꯥꯏꯕ꯫ ꯑꯗꯣ ꯃꯣꯏꯅ ꯂꯥꯛꯑꯒ ꯉꯁꯤ ꯐꯥꯎꯕ ꯃꯦꯝꯕꯔ, ꯖꯤꯂꯥ ꯄ꯭ꯔꯙꯥꯟ, MLA ꯀꯅꯥꯒꯨꯝꯕ ꯑꯃꯐꯥꯎ ꯃꯐꯝꯁꯤꯗ ꯂꯥꯛꯇꯦ꯫ ꯁꯤꯒꯤ ꯁꯣꯔꯣꯛꯁꯤꯐꯥꯎ ꯊꯨꯝꯗꯅ ꯁꯤ ꯃꯐꯝꯁꯤꯗ ꯂꯩꯕ ꯃꯤ ꯑꯇꯣꯞꯄ ꯃꯐꯝꯗ ꯍꯣꯡꯅꯈ꯭ꯔꯕꯅꯦꯕ꯫ ꯑꯩꯈꯣꯏ ꯈꯔ ꯈꯛ ꯈꯥꯡꯉꯒ ꯑꯗꯨꯝ ꯆꯣꯠꯂꯁꯨ ꯆꯣꯠꯅ ꯂꯩꯍꯧꯕꯩ ꯋꯥꯅꯦ꯫ ꯑꯗꯨ ꯌꯥꯝ ꯅꯨꯡꯉꯥꯏꯇꯦ, ꯌꯥꯝ ꯄꯦꯟꯗꯦ꯫ ꯀꯔꯤꯒꯨꯝꯕ ꯑꯃ ꯂꯥꯛꯇ꯭ꯔꯤ꯫ ꯑꯩꯈꯣꯏ ꯏꯁꯤꯡ ꯍꯧꯖꯤꯛ ꯍꯧꯖꯤꯛ ꯊꯛꯉꯥꯏ ꯂꯩꯇꯗꯅ ꯃꯤꯉꯣꯟꯗꯒꯤ ꯋꯥꯏꯔ ꯋꯥꯏꯔ ꯆꯠꯂ ꯆꯠꯂ ꯂꯧꯔ ꯊꯛꯏ꯫ ꯏꯁꯤꯡꯐꯥꯎ ꯊꯛꯉꯥꯏ ꯂꯩꯇꯅ ꯀꯩꯒꯨꯝꯕ ꯑꯃꯐꯥꯎ ꯂꯥꯛꯇ꯭ꯔꯤ ꯍꯧꯖꯤꯛ꯫ ꯏꯁꯤꯡ ꯆꯥꯎꯕꯗꯒꯤ ꯌꯨꯝꯁꯨ ꯄꯨꯝꯊꯨꯝ ꯊꯨꯝꯈ꯭ꯔꯦ, ꯐꯛꯂꯥꯡꯁꯨ ꯀꯥꯏꯗꯅ ꯇꯥꯈ꯭ꯔꯦ, ꯆꯥꯐꯝ ꯊꯛꯐꯝꯁꯨ ꯂꯩꯇ꯭ꯔꯦ, ꯏꯁꯤꯡꯒꯤ ꯑꯋꯥꯕꯁꯨ ꯑꯣꯏꯔꯦ, ꯆꯦꯡ ꯆꯥꯛꯀꯤ ꯑꯋꯥꯕ ꯀꯔꯤ ꯂꯣꯏꯅ ꯄ꯭ꯔꯣꯕ꯭ꯂꯦꯝ ꯑꯣꯏꯔꯦ, ꯆꯥꯐꯝ ꯊꯛꯐꯝ ꯂꯩꯇ꯭ꯔꯦ꯫ ꯑꯗꯨꯅ ꯌꯦꯡꯖꯟ ꯊꯤꯕꯤꯗꯕꯁꯤꯗ ꯑꯩꯈꯣꯏ ꯌꯥꯝ ꯅꯨꯡꯉꯥꯏꯖꯗꯦ꯫ ꯉꯁꯤꯃꯛ ꯑꯩꯈꯣꯏ ꯏꯗ ꯑꯣꯏꯕꯁꯤꯗ ꯍꯔꯥꯎ ꯀꯨꯝꯍꯩꯁꯤꯗ ꯑꯩꯈꯣꯏ ꯁꯥꯐꯥꯎ ꯊꯣꯡꯖꯗꯦ, ꯂꯩꯖꯗꯗꯅ꯫ ꯑꯗꯨꯅꯤ ꯑꯩꯈꯣꯏꯅ ꯃꯌꯥꯝꯗ ꯑꯩꯈꯣꯏꯅ ꯍꯥꯏꯖꯅꯤꯡꯉꯤꯁꯦ꯫ ꯂꯤꯟ ꯌꯥꯝ ꯊꯣꯛꯂꯛꯏ, ꯀꯥꯡ ꯌꯥꯝ ꯆꯤꯛꯏ꯫ ꯍꯧꯖꯤꯛ ꯑꯩꯈꯣꯏ ꯀꯥꯡꯈꯟ ꯂꯩꯇꯦ ꯈꯟꯅꯉꯥꯏꯒꯤ, ꯀꯥꯟꯊꯥꯃꯨꯛ ꯆꯣꯠꯂꯤ ꯑꯩꯈꯣꯏ꯫ ꯆꯥꯛ ꯐꯥꯎꯗꯤ ꯑꯩꯈꯣꯏ ꯊꯣꯡꯗꯕꯒꯨꯝ ꯊꯣꯡꯕꯒꯨꯝꯅ ꯑꯩꯈꯣꯏꯅ ꯍꯧꯖꯤꯛ ꯂꯩꯔꯤꯕꯁꯤ꯫ ꯑꯗꯨ ꯍꯧꯖꯤꯛ ꯌꯥꯝ ꯋꯥꯕꯒꯤ ꯋꯥꯗꯤ ꯌꯥꯝ ꯋꯥꯔꯦ꯫ ꯍꯧꯖꯤꯛ ꯑꯉꯥꯡꯁꯤꯡꯁꯤꯗ ꯂꯥꯏꯅꯥ ꯇꯤꯟꯅꯥ ꯀꯌꯥ ꯑꯃ ꯁꯟꯗꯣꯔꯛꯄꯒꯤ ꯃꯔꯝ ꯑꯣꯏꯔꯦ꯫ ꯆꯥꯅ ꯊꯛꯅꯅꯕ ꯂꯩꯇꯕ, ꯇꯨꯝꯐꯝ ꯍꯤꯞꯐꯝ ꯂꯩꯇꯕ, ꯈꯟꯅꯅꯕ ꯀꯥꯡꯈꯟ ꯂꯩꯇꯕ, ꯅꯨꯄꯤ ꯑꯉꯥꯡꯁꯤꯡꯒꯤ ꯈꯣꯡꯍꯥꯝ ꯈꯨꯂꯥꯝꯐꯝꯒꯤ ꯖꯒꯥ ꯂꯩꯇꯕ, ꯆꯠꯊꯣꯛ ꯆꯠꯁꯤꯟ ꯂꯩꯇꯕ, ꯁꯤꯒꯨꯝꯕ ꯄ꯭ꯔꯣꯕ꯭ꯂꯦꯝ ꯀꯌꯥ ꯑꯃ ꯍꯧꯖꯤꯛ ꯃꯥꯌꯣꯛꯅꯔꯤ꯫ ꯑꯗꯣ ꯑꯩꯈꯣꯏꯅ ꯍꯧꯖꯤꯛ ꯄꯦꯟꯗ꯭ꯔꯤꯕꯗꯤ ꯑꯩꯈꯣꯏ ꯑꯁꯤ ꯀꯔꯤꯒꯤꯗꯃꯛꯇ ꯌꯦꯡꯁꯤꯟꯕꯤꯗꯕꯅꯣ? ꯀꯩꯔꯥꯎ ꯀꯦꯟꯗ꯭ꯔꯒꯤ ꯃꯅꯨꯡꯗ ꯂꯩꯔꯤꯕ ꯀꯩꯔꯥꯎ ꯃꯦꯟꯖꯣꯔ ꯏꯪꯈꯣꯜ ꯍꯥꯏꯕꯁꯤ ꯃꯅꯤꯄꯨꯔꯒꯤ ꯃꯦꯞꯀꯤ ꯃꯅꯨꯡꯗ ꯌꯥꯎꯗ꯭ꯔꯕ꯭ꯔꯥ ꯍꯥꯏꯕꯁꯤ ꯑꯩꯈꯣꯏꯒꯤ ꯋꯥꯍꯪꯅꯤ, ꯃꯁꯤ ꯍꯪꯖꯅꯤꯡꯉꯤ꯫ ꯁꯣꯁꯤꯌꯦꯜ ꯃꯦꯗꯤꯌꯥꯗ ꯑꯩꯈꯣꯏ ꯈꯕꯔ ꯀꯥꯒꯖ ꯃꯌꯥꯝ ꯉꯥꯡꯉꯀꯥꯟꯗ ꯇꯦꯟꯁꯟ ꯑꯁꯨꯛꯀꯤ ꯃꯇꯤꯛ ꯋꯥꯡꯅꯔꯦ ꯑꯩꯈꯣꯏ ꯀꯦꯟꯗ꯭ꯔ ꯃꯅꯨꯡꯁꯤꯗ꯫ ꯑꯁꯨꯛꯀꯤ ꯃꯇꯤꯛ ꯍꯥꯏ ꯇꯦꯟꯁꯟ ꯂꯩꯅꯦ꯫ ꯑꯩꯅ ꯉꯁꯤꯐꯥꯎ ꯊꯣꯛꯇ꯭ꯔꯤꯁꯦ ꯑꯗꯨ ꯐꯥꯗꯔꯒ ꯂꯩꯅꯦꯕ꯫ ꯍꯧꯖꯤꯛ ꯍꯧꯖꯤꯛ ꯑꯩꯉꯣꯟꯗ ꯊꯦꯡꯅꯕ ꯀꯥꯡꯕꯨꯗ ꯍꯧꯖꯤꯛ ꯏꯁꯤꯡ ꯏꯆꯥꯎ ꯊꯣꯛꯂꯛꯄ ꯀꯥꯟꯗ ꯀꯅꯥꯒꯨꯝꯕ ꯈꯔꯅ ꯁꯦꯟꯅꯔꯒ ꯂꯩꯕ ꯃꯇꯝꯗ ꯁꯤ ꯀꯃꯨꯅꯦꯜ ꯊꯣꯛꯂꯛꯀꯥꯟꯗ ꯀꯅꯥꯏ ꯗꯥꯏꯇ ꯄꯨꯗꯣꯏꯅꯣꯕ? ꯒꯚꯔꯟꯃꯦꯟꯠꯅ ꯄꯨꯗꯣꯏ ꯅꯠꯇ꯭ꯔꯒ ꯉꯁꯥꯏ ISTVꯗ ꯅꯩꯅꯕꯗ ꯌꯥꯎꯕꯤꯔꯤꯕ ꯅꯠꯇ꯭ꯔꯒ ꯏꯗꯤꯇꯔ ꯄꯨꯕꯤꯗꯣꯏꯔꯕ? ꯈꯤꯇꯪ ꯐꯤꯜꯗ ꯆꯠꯂꯒ ꯉꯥꯡꯕꯤꯌꯣꯕ꯫ ꯍꯧꯖꯤꯛ ꯑꯣꯏꯅꯥꯝ ꯂꯧꯀꯣꯟꯁꯦ ꯐꯣꯔ ꯇꯥꯏꯝꯁꯅꯦ ꯁꯦꯝꯃꯤꯁꯦ꯫ ꯑꯗꯨꯝ ꯏꯁꯣꯔꯅ ꯁꯥꯈꯤꯅꯦ꯫ ꯃꯣꯏ ꯃꯃꯤꯠ ꯇꯥꯡꯕ꯭ꯔꯥ ꯁꯤꯅꯦ ꯍꯥꯏꯅ꯫ ꯑꯩꯈꯣꯏ ꯀꯦꯟꯗ꯭ꯔꯁꯦ ꯃꯌꯥꯝ ꯈꯪ ꯏꯝꯐꯥꯜ ꯏꯁꯇ ꯈ꯭ꯋꯥꯏ ꯁꯣꯠꯊꯕ ꯀꯦꯟꯗ꯭ꯔ ꯑꯣꯏꯕꯅꯤꯅ ꯆꯍꯤ ꯄꯨꯂꯞ ꯁꯦꯝꯕ ꯉꯝꯗꯦꯕ꯫ ꯁ꯭ꯇꯦꯞ ꯕꯥꯏ ꯁ꯭ꯇꯦꯞ ꯇꯧꯔꯛꯄꯅꯦ꯫ ꯑꯗꯨ ꯃꯊꯛꯇ ꯍꯥꯏꯔꯤꯕ ꯖꯒꯥꯁꯤꯗ ꯑꯩꯈꯣꯏ ꯃꯤꯁꯇꯔ ꯑꯂꯥꯎꯗꯤꯟꯅ PMGSY ꯃꯈꯥ ꯍꯥꯞꯆꯤꯜꯂꯝꯕꯅꯤꯅ ꯑꯩꯈꯣꯏꯒꯤ PMGSY phase 2 ꯑꯃ ꯂꯥꯛꯑꯅꯤ, ꯑꯗꯨꯒꯤ ꯃꯈꯥ ꯂꯝꯕꯤ ꯂꯣꯏ ꯁꯦꯝꯖꯦꯅ ꯀꯟꯁꯔꯟ ꯃꯤꯅꯤꯁꯇꯔꯅ ꯇꯥꯛꯄꯤꯕꯗ ꯑꯩ ꯉꯥꯏꯔ ꯂꯩꯕꯅꯦꯕ꯫ ꯏꯆꯥꯎꯅ ꯑꯋꯥꯕ ꯃꯥꯌꯣꯛꯅꯔꯤꯕ ꯀ꯭ꯌꯥꯝꯒꯩ ꯇꯥꯈꯣꯛ ꯃꯈꯥ ꯂꯩꯀꯥꯏꯗꯒꯤ ꯑꯕꯗꯨꯜ ꯃꯖꯤꯗꯅ ꯍꯥꯏꯈꯤꯕꯗ, MLA L ꯔꯥꯃꯦꯁꯣꯔꯅ ꯑꯋꯥꯕ ꯇꯥꯔꯕ ꯃꯤꯌꯥꯝꯒꯤ ꯍꯣꯠꯅꯔꯤꯕ ꯑꯁꯤ ꯊꯥꯒꯠꯅꯤꯡꯉꯥꯏꯅꯤ꯫ MLA ꯑꯁꯤꯒꯤ ꯑꯆꯥꯟ ꯃꯤꯔꯥꯏ ꯅꯥꯏꯗꯕ ꯀꯦꯟꯗ꯭ꯔ ꯑꯁꯤꯕꯨ ꯄꯨꯟꯅ ꯆꯥꯎꯈꯠꯅꯤꯡꯕ ꯋꯥꯈꯜꯂꯣꯟꯗ ꯃꯥꯏꯀꯩ ꯑꯁꯣꯝꯗ ꯆꯥꯎꯈꯠ ꯊꯧꯔꯥꯡꯒꯤ ꯊꯕꯛ ꯀꯌꯥ ꯄꯥꯏꯈꯠꯈꯤ꯫ ꯑꯗꯨꯕꯨ ꯃꯤꯑꯣꯏ ꯈꯔꯅ MLA ꯑꯁꯤꯕꯨ ꯊꯕꯛ ꯇꯧꯗꯦ ꯍꯥꯏꯅ ꯃꯤꯑꯣꯏ ꯈꯔꯅ ꯍꯥꯏꯔꯤꯕꯁꯤ ꯑꯔꯥꯟꯕꯅꯤ꯫ ꯇꯨꯡꯗ ꯑꯁꯤꯒꯨꯝꯕ ꯋꯥꯐꯝ ꯊꯝꯗꯨꯅ ꯃꯤꯌꯥꯝꯒꯤ ꯃꯔꯛꯇ ꯏꯔꯥꯡ ꯁꯥꯒꯠꯅꯕ ꯍꯣꯠꯅꯕꯤꯒꯅꯨ ꯍꯥꯏꯅ ꯑꯕꯗꯨꯜ ꯃꯖꯤꯗꯅ ꯊꯝꯂꯛꯂꯤ꯫ ꯀꯣꯏꯂꯥꯁ ꯊꯥꯒꯅꯤ ꯍꯥꯏꯅ ꯑꯩꯈꯣꯏ ꯅꯨꯡ ꯆꯥꯏꯗꯅ, ꯅꯨꯡ ꯍꯥꯞꯇꯅ ꯄꯀꯥ ꯂꯧꯒꯅꯦꯅ ꯇꯌꯥꯔꯗ ꯂꯩꯈ꯭ꯔꯦ, ꯏꯁꯤꯡ ꯊꯨꯝꯈꯤꯕꯒꯤꯅꯤ꯫ ꯑꯗꯨꯇ ꯅꯠꯇꯅ ꯚꯣꯠ ꯄꯤꯈꯤꯗ꯭ꯔꯁꯨ ꯍꯥꯏꯔꯤꯕ 69ꯒꯤ ꯄꯣꯂꯤꯡ ꯀ꯭ꯂꯕ ꯑꯁꯤꯗ ꯂꯨꯄꯥ ꯂꯥꯈ 1.5 ꯄꯤꯔꯛꯈꯤ꯫ ꯍꯥꯏꯔꯤꯕ ꯃꯁꯖꯤꯗ ꯑꯁꯤꯗ ꯑꯩꯈꯣꯏ ꯃꯁꯖꯤꯗ, ꯑꯩꯈꯣꯏ ꯂꯥꯏ ꯈꯨꯔꯨꯝꯐꯝ ꯄꯥꯉꯟꯒꯤꯅꯤ ꯃꯁꯖꯤꯗ ꯍꯥꯏꯔꯒ ꯈꯪꯅꯔꯤꯕ ꯃꯁꯖꯤꯗ ꯑꯁꯤꯗ ꯂꯨꯄꯥ ꯂꯥꯈ 1 ꯍꯧꯖꯤꯛ ꯍꯧꯖꯤꯛ ꯄꯤꯔꯛꯇꯅ ꯇꯥꯏꯜꯁ ꯊꯥꯔꯤ꯫ ꯁꯤꯗꯒꯤ ꯍꯦꯟꯅ ꯐꯕ ꯍꯥꯏꯔꯤꯕ ꯐꯤꯜ ꯑꯃꯁꯨ ꯇꯦꯝꯗꯅ ꯑꯩꯈꯣꯏꯅ ꯑꯣꯅꯔꯦꯕꯜ MLAꯅ ꯇꯧꯕꯤꯗꯅ ꯌꯥꯝ ꯐꯖꯅ ꯐꯤꯜ ꯑꯃ ꯑꯣꯜꯂꯦ꯫ ꯑꯗꯨ ꯃꯇꯨꯡꯗꯁꯨ ꯑꯩꯈꯣꯏꯅ ꯐꯤꯜ ꯑꯃꯈꯛꯇꯪ ꯀꯠꯊꯣꯛꯄꯤꯌꯨ ꯍꯥꯏꯅ ꯁꯤ ꯁꯦꯝꯕꯁꯤ ꯅꯠꯇꯅ ꯃꯉꯣꯟꯗ ꯍꯥꯏꯖꯔꯤ꯫ ꯃꯍꯥꯛꯅ ꯇꯧꯒꯅꯤꯅ ꯂꯣꯏꯅ ꯀꯃꯤꯠꯃꯦꯟ ꯄꯤꯔꯤ꯫ ꯑꯁꯨꯛ ꯌꯥꯝꯅ ꯇꯧꯔꯤꯕ ꯑꯣꯅꯔꯦꯕꯜ MLA ꯑꯁꯤ ꯑꯩꯈꯣꯏꯅ ꯚꯣꯠꯁꯨ ꯄꯤꯈꯤꯗꯕ, ꯀꯔꯤꯝꯇ ꯃꯔꯤ ꯂꯩꯅꯗꯕ, ꯃꯍꯥꯛ ꯃꯩꯇꯩꯒꯤꯅꯤ, ꯄꯥꯉꯟꯒꯤꯅꯤ, ꯀꯔꯤꯝꯇ ꯑꯩꯈꯣꯏꯒꯤ ꯀꯝꯃꯨꯅꯦꯜ ꯅꯥꯏꯗꯕ, ꯑꯗꯨꯝ ꯊꯤꯅꯗꯕ ꯁꯤꯒꯨꯝꯕ ꯑꯩꯈꯣꯏꯒꯤ ꯑꯣꯅꯔꯦꯕꯜ MLAꯁꯦ ꯑꯩꯈꯣꯏ ꯄꯨꯟꯁꯤ ꯆꯨꯞꯄ ꯑꯩꯈꯣꯏ ꯀꯥꯎꯖꯔꯣꯏ꯫ ꯁꯟꯖꯦꯟꯊꯣꯡꯗ ꯂꯩꯔꯤꯕ ꯚꯦꯇꯤꯅꯔꯤ ꯗꯤꯄꯥꯔꯠꯃꯦꯟꯠꯀꯤ ꯗꯤꯔꯦꯛꯇꯔꯒꯤ ꯃꯌꯨꯝ ꯃꯈꯥꯗ ꯂꯤꯂꯣꯡ ꯑꯔꯥꯞꯇꯤ ꯑꯃꯗꯤ ꯃꯁꯤꯒꯤ ꯑꯀꯣꯏꯕꯗ ꯂꯩꯔꯤꯕ ꯁꯟ ꯂꯣꯏꯕ ꯏꯆꯥꯎꯒꯤ ꯑꯋꯥꯕ ꯃꯥꯌꯣꯛꯅꯔꯤꯕ ꯃꯤꯑꯣꯏꯁꯤꯡꯗ ꯉꯁꯤ ꯁꯟꯒꯤ ꯁꯖꯤꯛ ꯌꯦꯟꯊꯣꯛꯈ꯭ꯔꯦ꯫ ꯁꯖꯤꯛ ꯌꯦꯟꯊꯣꯛꯄꯒꯤ ꯊꯧꯔꯝ ꯑꯗꯨꯒ ꯃꯔꯤ ꯂꯩꯅꯅ ꯗꯤꯄꯥꯔꯠꯃꯦꯟꯠ ꯑꯁꯤꯒꯤ ꯗꯤꯔꯦꯛꯇꯔ ꯗꯣꯛꯇꯔ H ꯆꯥꯎꯕꯅ ꯄꯥꯎꯃꯤꯁꯤꯡꯗ ꯉꯁꯤꯒꯤ ꯑꯁꯤꯅ ꯑꯍꯥꯟꯕ ꯇꯥꯡꯀꯛꯀꯤ ꯑꯣꯏꯅ ꯑꯃꯗꯤ ꯈꯨꯗꯛꯀꯤ ꯔꯤꯂꯤꯐꯀꯤꯗꯃꯛꯇ ꯂꯧꯈꯠꯄ ꯈꯣꯡꯊꯥꯡꯅꯤ꯫ ꯗꯤꯁꯇ꯭ꯔꯤꯛ ꯑꯦꯗꯃꯤꯅꯤꯁꯇ꯭ꯔꯦꯁꯟꯒ ꯇꯥꯟꯅꯔꯒ ꯑꯅꯤꯁꯨꯕ ꯔꯥꯎꯟꯁꯨ ꯂꯥꯛꯈꯤꯒꯅꯤ꯫ ꯏꯝꯐꯥꯜ ꯏꯁꯀꯤ ꯑꯣꯏꯅ ꯚꯦꯇꯤꯅꯔꯤ ꯇꯤꯝ ꯃꯉꯥ ꯁꯦꯝꯗꯨꯅ ꯏꯆꯥꯎ ꯃꯥꯌꯣꯛꯅꯔꯤꯕ ꯃꯐꯝꯁꯤꯡꯗ ꯂꯩꯔꯤꯕ ꯁꯥ ꯁꯟꯁꯤꯡ ꯇꯤꯀꯥ ꯊꯥꯗꯣꯛꯄꯒꯤ ꯊꯕꯛ ꯍꯧꯖꯤꯛ ꯍꯧꯖꯤꯛ ꯀꯟꯅ ꯆꯠꯊꯔꯤ ꯍꯥꯏꯅ ꯐꯣꯡꯗꯣꯛꯈꯤ꯫ ꯏꯆꯥꯎ ꯑꯁꯤꯅ ꯃꯄꯨꯡ ꯑꯣꯏꯅ ꯆꯥꯖꯤꯡ ꯀꯔꯥꯝꯂꯣꯝꯗ ꯑꯣꯛ 400ꯃꯨꯛ ꯑꯃꯗꯤ ꯌꯦꯟ 10,000ꯃꯨꯛ ꯆꯦꯟꯊꯈꯤꯕꯒꯤ ꯔꯤꯄꯣꯔꯠ ꯍꯧꯖꯤꯛꯀꯤ ꯑꯣꯏꯅ ꯂꯩꯔꯦ꯫ ꯃꯁꯤ ꯃꯈꯥ ꯇꯥꯅ ꯍꯦꯟꯒꯠꯂꯛꯈꯤꯒꯅꯤ꯫ ꯏꯆꯥꯎ ꯑꯁꯤꯗ ꯁꯤꯈꯤꯕ ꯁꯥ ꯁꯟꯁꯤꯡꯒꯤ ꯀꯝꯄꯦꯟꯁꯦꯁꯟ ꯄꯤꯒꯅꯤ꯫ ꯃꯇꯝꯗꯤ ꯈꯔ ꯆꯪꯈꯤꯒꯅꯤ ꯍꯥꯏꯅꯁꯨ ꯐꯣꯡꯗꯣꯛꯈꯤ꯫ ꯏꯆꯥꯎꯅ ꯈꯨꯗꯣꯡꯆꯥꯗꯕ ꯀꯌꯥ ꯃꯥꯌꯣꯛꯅꯍꯜꯂꯤꯕ ꯃꯤꯌꯥꯝꯗ ꯃꯅꯤꯄꯨꯔ ꯐꯥꯌꯔ ꯁꯥꯔꯚꯤꯁꯅ ꯊꯛꯅꯕ ꯏꯁꯤꯡ ꯌꯦꯟꯕꯒꯤ ꯊꯕꯛ ꯆꯠꯊꯈ꯭ꯔꯦ꯫ ꯍꯧꯈꯤꯕ ꯅꯨꯃꯤꯠ ꯈꯔꯅꯤ ꯅꯣꯡ ꯂꯦꯞꯇꯅ ꯆꯨꯕꯗꯒꯤ ꯃꯅꯤꯄꯨꯔ ꯇꯝꯄꯥꯛꯀꯤ ꯃꯐꯝ ꯀꯌꯥꯗ ꯑꯋꯥꯕ ꯃꯥꯌꯣꯛꯅꯔꯤꯕ ꯃꯤꯌꯥꯝꯗ ꯃꯅꯤꯄꯨꯔ ꯐꯥꯌꯔ ꯁꯥꯔꯚꯤꯁꯀꯤ ꯑꯣꯐꯤꯁꯤꯌꯦꯜꯁꯤꯡꯅ ꯗꯤꯄꯥꯔꯠꯃꯦꯟꯠꯀꯤ ꯂꯩꯖꯕ ꯋꯥꯇꯔ ꯀꯦꯟꯁꯤꯡ, ꯇꯦꯡꯀꯔꯁꯤꯡ ꯁꯤꯖꯤꯟꯅꯗꯨꯅ ꯏꯝꯐꯥꯜ ꯏꯁꯀꯤ ꯃꯥꯏꯕ ꯈꯨꯜ, ꯆꯦꯛꯀꯣꯟ, ꯀꯣꯡꯕ, ꯂꯥꯏꯁ꯭ꯔꯝ ꯂꯩꯀꯥꯏ, ꯀꯣꯡꯕꯨ ꯆꯦꯛꯀꯣꯟ, ꯅ꯭ꯌꯨ ꯆꯦꯛꯀꯣꯟ, ꯅꯣꯡꯃꯩꯕꯨꯡꯅꯆꯤꯡꯕ ꯃꯐꯝꯁꯤꯡꯗ ꯏꯆꯥꯎꯅ ꯑꯋꯥꯕ ꯇꯥꯔꯕ ꯃꯤꯌꯥꯝꯗ ꯏꯁꯤꯡ ꯌꯦꯟꯊꯣꯛꯄꯒꯤ ꯊꯕꯛ ꯑꯗꯨ ꯆꯠꯊꯈꯤꯕꯅꯤ꯫ ꯅꯝꯕꯣꯜ ꯑꯦꯁꯦꯝꯕ꯭ꯂꯤ ꯀꯟꯁꯇꯤꯇ꯭ꯋꯦꯟꯁꯤꯒꯤ ꯅꯝꯕꯣꯜ ꯅꯥꯎꯔꯦꯝꯗ ꯏꯆꯥꯎꯅ ꯁꯣꯛꯍꯜꯂꯕꯁꯤꯡꯒꯤ ꯃꯐꯝꯗ MLA and ꯂꯣꯀꯦꯟꯒꯤ ꯃꯤꯠꯌꯦꯡ ꯃꯈꯥꯗ ꯉꯁꯤ ꯆꯦꯡ ꯕꯦꯒ 40 ꯑꯃꯗꯤ ꯍꯋꯥꯏ ꯕꯦꯒ ꯑꯅꯤ ꯌꯦꯟꯊꯣꯛꯈ꯭ꯔꯦ꯫ ꯅꯝꯕꯣꯜ ꯃ꯭ꯌꯨꯅꯤꯁꯤꯄꯥꯜ ꯀꯥꯎꯟꯁꯤꯜꯒꯤ ꯋꯥꯔꯗ ꯅꯝꯕꯔ 13ꯒꯤ ꯀꯥꯎꯟꯁꯤꯂꯔ ꯑꯦꯟ ꯃꯣꯍꯦꯟꯅ ꯋꯥꯔꯗ ꯅꯝꯕꯔ 13 ꯑꯃꯗꯤ 14ꯒꯤ ꯃꯐꯝ ꯑꯌꯥꯝꯕꯁꯤꯡꯅ ꯊꯨꯝꯖꯤꯟꯗꯨꯅ ꯂꯩꯔꯤꯕ ꯑꯁꯤꯒ ꯃꯔꯤ ꯂꯩꯅꯅ MLAꯗ ꯃꯇꯦꯡ ꯄꯥꯡꯕꯤꯅꯕ ꯍꯥꯏꯖꯕꯗ ꯌꯥꯕꯤꯔꯛꯄꯗ ꯊꯥꯒꯠꯄ ꯐꯣꯡꯗꯣꯛꯈꯤ꯫ ꯅꯝꯕꯣꯜ ꯕ꯭ꯂꯣꯛ ꯀꯪꯒ꯭ꯔꯦꯁ ꯀꯃꯤꯇꯤꯒꯤ ꯁꯦꯀ꯭ꯔꯦꯇꯔꯤ ꯑꯦꯗꯃꯤꯅꯤꯁꯇ꯭ꯔꯦꯁꯟ ꯑꯦꯁ ꯆꯟꯗ꯭ꯔꯀꯥꯟꯇꯅ ꯍꯥꯏꯔꯤꯕ ꯃꯐꯝ ꯑꯗꯨ ꯀꯦꯝꯞ ꯇꯧꯕ ꯌꯥꯕ ꯃꯐꯝ ꯂꯩꯇꯕꯅ ꯄ꯭ꯔꯖꯥꯁꯤꯡꯅ ꯋꯥꯅ ꯍꯧꯖꯤꯛ ꯂꯩꯔꯤ ꯍꯥꯏꯅ ꯐꯣꯡꯗꯣꯛꯈꯤ ꯑꯃꯗꯤ ꯑꯁꯤꯒꯨꯝꯕ ꯐꯤꯕꯝ ꯑꯁꯤꯗ ꯃꯤꯌꯥꯝꯒꯤ ꯑꯋꯥꯕꯁꯤꯡ ꯑꯁꯤ ꯈꯔꯗ ꯑꯣꯏꯔꯕꯁꯨ ꯀꯣꯛꯅꯅꯕ ꯍꯥꯏꯗꯨꯅ MLAꯅ ꯆꯥꯅꯅꯕ ꯆꯦꯡ ꯑꯃꯗꯤ ꯍꯋꯥꯏ ꯄꯤꯕ ꯑꯁꯤꯗ ꯍꯔꯥꯎꯕꯁꯨ ꯐꯣꯡꯗꯣꯛꯈꯤ꯫ ꯏꯝꯐꯥꯜ ꯋꯦꯁ ꯗꯤꯁꯇ꯭ꯔꯤꯛꯀꯤ ꯗꯤꯄꯨꯇꯤ ꯀꯃꯤꯁꯅꯔꯅ ꯊꯣꯛꯄ ꯆꯦꯔꯣꯜ ꯑꯃꯗ ꯂꯝꯗꯝ ꯑꯁꯤꯗ ꯍꯧꯖꯤꯛ ꯍꯧꯖꯤꯛ ꯏꯆꯥꯎꯒꯤ ꯑꯋꯥꯕ ꯑꯃꯗꯤ ꯅꯦꯁꯅꯦꯜ ꯍꯥꯏꯋꯦ 37ꯗ ꯂꯦꯟꯁ꯭ꯂꯥꯏꯗ ꯊꯣꯛꯄꯒꯤ ꯑꯋꯥꯕ ꯃꯥꯌꯣꯛꯅꯔꯤꯉꯩ ꯆꯩꯔꯛ ꯑꯁꯤꯗ ꯗꯤꯁꯇ꯭ꯔꯤꯛ ꯑꯁꯤꯒꯤ ꯑꯣꯏꯅ ꯂꯩꯕ ꯐꯦꯌꯔ ꯄ꯭ꯔꯥꯏꯁ ꯁꯣꯞꯁꯤꯡ ꯂꯣꯏꯅꯅ ꯔꯤꯇꯦꯂꯔ ꯑꯃꯗꯤ ꯍꯣꯜꯁꯦꯂꯔꯁꯤꯡꯅ ꯄꯣꯠ ꯆꯩꯁꯤꯡꯒꯤ ꯃꯃꯜ ꯍꯦꯟꯖꯤꯟꯅ ꯌꯣꯟꯕ ꯌꯥꯔꯣꯏ ꯍꯥꯏꯅ ꯆꯦꯔꯣꯜ ꯑꯃꯗ ꯈꯪꯍꯜꯂꯛꯂꯤ꯫ ꯑꯃꯗꯤ ꯀꯅꯥꯒꯨꯝꯕꯅ ꯍꯥꯏꯔꯤꯕ ꯑꯁꯤ ꯏꯟꯗꯕ ꯇꯥꯔꯕꯗꯤ ꯄꯣꯠ ꯆꯩꯁꯤꯡ ꯑꯗꯨ ꯐꯥꯒꯠꯄ ꯌꯥꯎꯅ ꯂꯤꯒꯦꯜꯒꯤ ꯑꯣꯏꯕ ꯆꯩꯔꯥꯛ ꯃꯥꯌꯣꯛꯅꯒꯅꯤ ꯍꯥꯏꯅꯁꯨ ꯃꯈꯥ ꯇꯥꯔꯤ꯫ ꯋꯥꯊꯣꯛ ꯑꯣꯏꯗꯨꯅ ꯂꯩꯔꯤꯕ ꯏꯝꯐꯥꯜ ꯏꯁ ꯗꯤꯁꯇ꯭ꯔꯤꯛ ꯍꯣꯁꯄꯤꯇꯥꯜ ꯑꯃꯨꯛ ꯍꯟꯅ ꯁꯒꯣꯜꯕꯟ, ꯈꯦꯋꯥ ꯑꯃꯗꯤ ꯀ꯭ꯌꯥꯝꯒꯩ ꯑꯅꯤꯃꯛꯇ ꯁꯥꯔꯒꯅꯤ ꯍꯥꯏꯅ ꯂꯩꯉꯥꯛꯀꯤ ꯀꯦꯕꯤꯅꯦꯠ ꯃꯤꯐꯝꯅ ꯋꯥꯔꯦꯞ ꯂꯧꯈꯤꯕꯕꯨ Peace and Development Coordinating Committee, PDCCꯅ ꯊꯥꯒꯠꯄ ꯐꯣꯡꯗꯣꯔꯛꯄꯒ ꯂꯣꯏꯅꯅ ꯑꯊꯨꯕ ꯃꯇꯝꯗ ꯃꯤꯌꯥꯝꯒꯤ ꯌꯦꯡꯗꯨꯅ ꯍꯣꯁꯄꯤꯇꯥꯜ ꯑꯁꯤ ꯁꯥꯅꯕ ꯊꯧꯔꯥꯡ ꯇꯧꯕꯤꯅꯕ ꯂꯩꯉꯥꯛꯀꯤ ꯄꯨꯛꯅꯤꯡ ꯆꯤꯡꯁꯤꯜꯂꯛꯂꯤ꯫ ꯃꯅꯤꯄꯨꯔ ꯄ꯭ꯔꯦꯁ ꯀ꯭ꯂꯕꯇ ꯄꯥꯎꯃꯤꯁꯤꯡꯒ ꯎꯅꯕꯗ PDCCꯒꯤ ꯖꯦꯅꯦꯔꯦꯜ ꯁꯦꯀ꯭ꯔꯦꯇꯔꯤ ꯊꯧꯗꯥꯝ ꯍꯦꯝꯖꯤꯠꯅ ꯍꯥꯏꯈꯤꯕꯗ, ꯃꯅꯤꯄꯨꯔ ꯂꯩꯉꯥꯛꯅ ꯃꯤꯌꯥꯝꯒꯤ ꯏꯍꯨꯜ ꯈꯪꯅ ꯗꯤꯁꯇ꯭ꯔꯤꯛ ꯍꯣꯁꯄꯤꯇꯥꯜ ꯁꯥꯅꯕ ꯋꯥꯔꯦꯞ ꯂꯧꯔꯛꯄ ꯑꯁꯤꯃꯛ ꯃꯤꯌꯥꯝꯒꯤ ꯈꯟꯕ ꯑꯐꯕ ꯂꯩꯉꯥꯛ ꯑꯃꯒꯤ ꯃꯆꯠꯅꯤ꯫ ꯃꯈꯥ ꯇꯥꯅ ꯂꯝꯗꯝ ꯑꯁꯤꯒꯤ ꯃꯤꯌꯥꯝꯒꯤꯗꯃꯛ ꯊꯕꯛ ꯇꯧꯕ ꯉꯝꯕ ꯂꯩꯉꯥꯛ ꯑꯃ ꯑꯣꯏꯁꯅꯨ ꯍꯥꯏꯅ ꯃꯍꯥꯛꯅ ꯃꯈꯥ ꯇꯥꯈꯤ꯫ PDCCꯅ ꯑꯅꯧꯕ ꯂꯩꯉꯥꯛꯁꯤꯗ ꯍꯥꯏꯖꯔꯨꯕꯗ, ꯑꯅꯧꯕ ꯂꯩꯉꯥꯛ ꯑꯁꯤꯅ ꯂꯩꯔꯤꯕ ꯍꯣꯁꯄꯤꯇꯥꯜꯒꯤ ꯐꯤꯕꯝ ꯑꯁꯤꯗ ꯆꯌꯦꯠꯅꯔꯤꯕꯁꯤ ꯚꯤꯖꯤꯂꯦꯟꯁꯇ ꯊꯤꯒꯠꯂꯒꯅꯤ ꯍꯥꯏꯗꯅ ꯍꯥꯏꯔꯛꯄ, ꯂꯣꯏꯅꯅ ꯍꯥꯏꯈꯤꯕ ꯋꯥꯐꯝ ꯑꯗꯨ ꯊꯕꯛ ꯑꯣꯏꯅ ꯄꯥꯡꯊꯣꯛꯄꯤꯔꯛꯇꯅ ꯍꯧꯖꯤꯛ ꯚꯤꯖꯤꯂꯦꯟꯁꯇ ꯊꯤꯕꯤꯔꯤꯕ, ꯑꯗꯨꯒ ꯍꯣꯁꯄꯤꯇꯥꯜ ꯑꯁꯤꯁꯨ ꯃꯥꯏꯀꯩ ꯁꯣꯝꯒꯤ ꯄ꯭ꯔꯖꯥꯁꯤꯡꯒꯤ ꯌꯦꯡꯉꯒ ꯗꯤꯁꯇ꯭ꯔꯤꯛ ꯍꯣꯁꯄꯤꯇꯥꯜ ꯑꯁꯤ ꯁꯣꯏꯗꯅꯃꯛꯀꯤ ꯁꯥꯔꯅꯤ ꯍꯥꯏꯗꯅ ꯉꯔꯥꯡ ꯐꯝꯈꯤꯕ ꯀꯦꯕꯤꯅꯦꯠ ꯃꯤꯐꯝꯅ ꯂꯦꯞꯄꯤꯔꯛꯄ ꯑꯁꯤꯒꯤꯗꯃꯛ PDCCꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯄ ꯅꯨꯡꯉꯥꯏꯕ ꯐꯣꯡꯗꯣꯛꯆꯔꯤ꯫ ꯍꯦꯟꯅ ꯂꯤꯁꯥꯡ ꯁꯤꯠꯅ, ꯆꯍꯤ ꯂꯤꯁꯥꯡ ꯁꯤꯠꯅ ꯄ꯭ꯔꯖꯥꯒꯤ ꯁꯦꯕꯥ ꯇꯧꯕ ꯉꯝꯕ ꯑꯗꯨꯒꯨꯝꯂꯕ ꯒꯚꯔꯟꯃꯦꯟꯠ ꯑꯃ ꯑꯣꯏꯕꯤꯌꯨ꯫ ꯑꯃꯔꯣꯝꯗꯁꯨ, ꯂꯩꯉꯥꯛꯅ ꯂꯧꯈꯤꯕ ꯀꯦꯕꯤꯅꯦꯠ ꯗꯤꯁꯤꯖꯟꯕꯨ ꯁꯒꯣꯜ ꯃꯥꯡꯗꯒꯤ ꯗꯤꯁꯇ꯭ꯔꯤꯛ ꯍꯣꯁꯄꯤꯇꯥꯜ ꯍꯣꯡꯈꯤꯕ ꯌꯥꯔꯣꯏ ꯍꯥꯏꯅ ꯁꯦꯝꯈꯤꯕ ꯈꯨꯟꯗ꯭ꯔꯥꯛꯄꯝ ꯑꯃꯁꯨꯡ ꯁꯥꯏꯈꯨꯜ ꯀꯟꯁꯇꯤꯇ꯭ꯋꯦꯟꯁꯤꯒꯤ ꯑꯄꯨꯟꯕ ꯀꯃꯤꯇꯤꯒꯤ ꯃꯥꯏꯀꯩꯗꯒꯤ ꯅꯨꯡꯉꯥꯏꯕ ꯑꯃꯗꯤ ꯊꯥꯒꯠꯄ ꯐꯣꯡꯗꯣꯔꯛꯂꯤ꯫ ꯏꯝꯐꯥꯜ ꯏꯁꯀꯤ ꯃꯅꯨꯡ ꯆꯟꯅ ꯂꯩꯕ ꯇꯥꯡꯈꯝ ꯑꯋꯥꯡ ꯂꯩꯀꯥꯏ ꯌꯨꯠ ꯀ꯭ꯂꯕꯅ ꯄꯥꯡꯊꯣꯛꯄ ꯄꯥꯎꯃꯤꯁꯤꯡꯒ ꯎꯅꯕ ꯑꯃꯗ Committee of United Club Khundrakpam and Saikul Kendra Against the Unjustified Shifting of Imphal East District Hospital from ꯁꯒꯣꯜꯃꯥꯡꯒꯤ convener M ꯗꯦꯕꯔꯇꯟ ꯃꯩꯇꯩꯅ ꯍꯥꯏ, ꯃꯌꯥꯝꯅ ꯊꯦꯡꯅꯔꯤꯕ ꯈꯨꯗꯣꯡꯆꯥꯗꯕ ꯀꯌꯥ ꯂꯩꯉꯥꯛ ꯑꯁꯤꯅ ꯃꯁꯛ ꯈꯪꯕꯤꯗꯨꯅ ꯁꯒꯣꯜꯃꯥꯡꯗ ꯗꯤꯁꯇ꯭ꯔꯤꯛ ꯍꯣꯁꯄꯤꯇꯥꯜ ꯂꯦꯡꯗꯅ ꯁꯥꯔꯒꯅꯤ ꯍꯥꯏꯅ ꯑꯆꯦꯠꯄ ꯐꯤꯔꯦꯞ ꯂꯧꯔꯛꯄꯗ ꯑꯄꯦꯟꯕ ꯐꯣꯡꯗꯣꯔꯛꯈꯤ꯫ ꯀꯦꯕꯤꯅꯦꯠꯀꯤ ꯃꯤꯐꯝꯅ ꯍꯣꯁꯄꯤꯇꯥꯜꯁꯤ ꯁꯒꯣꯜꯃꯥꯡ ꯍꯥꯏꯔꯤꯕ ꯃꯐꯝꯁꯤꯗ ꯁꯨꯝ ꯁꯥꯔꯒꯅꯤꯅ ꯉꯔꯥꯡ ꯑꯩꯈꯣꯏ ꯉꯁꯤꯒꯤ ꯄ꯭ꯔꯤꯟꯠ ꯃꯦꯗꯤꯌꯥꯗ ꯊꯦꯡꯅꯖꯕꯗꯒꯤ ꯌꯥꯝ ꯅꯨꯡꯉꯥꯏꯖꯕ, ꯍꯔꯥꯎꯖꯕ ꯐꯣꯡꯗꯣꯛꯆꯅꯤꯡꯕ꯫ ꯃꯗꯨꯅ ꯃꯔꯝ ꯑꯣꯏꯗꯨꯅ ꯈꯨꯟꯗ꯭ꯔꯥꯛꯄꯝ ꯀꯦꯟꯗ꯭ꯔ, ꯑꯗꯨ ꯌꯨꯝꯊꯪꯅꯔꯤꯕ ꯀꯦꯟꯗ꯭ꯔꯁꯤꯡ, ꯁꯥꯏꯈꯨꯜ ꯀꯦꯟꯗ꯭ꯔ ꯄ꯭ꯔꯖꯥꯁꯤꯡꯒꯤ ꯊꯃꯣꯏꯅꯨꯡꯗ ꯅꯍꯥꯟꯈꯩ ꯁꯥꯔꯣꯏꯗ꯭ꯔꯥ ꯍꯥꯏꯅ ꯈꯣꯡꯖꯪ ꯀꯌꯥ ꯑꯃ ꯆꯪꯁꯤꯟꯗꯨꯅ ꯑꯁꯣꯛ ꯑꯄꯟ ꯌꯥꯎꯈꯤꯕ, ꯅꯨꯡꯉꯥꯏꯅꯗꯕ, ꯑꯗꯩ ꯅꯨꯡꯁꯤꯅꯗꯕ, ꯑꯃꯅ ꯑꯃꯗ ꯍꯨꯟꯅꯕ, ꯔꯥꯖꯅꯤꯇꯤ ꯄꯥꯔꯇꯤ ꯃꯁꯦꯜ ꯍꯨꯟꯅꯕ, ꯁꯤꯒꯨꯝꯕ ꯃꯌꯥꯝꯁꯤ ꯇꯣꯛꯄꯤꯔꯒ ꯉꯁꯤꯗꯤ ꯁꯤꯒꯨꯝꯂꯕ ꯄꯥꯜꯂꯤꯕ ꯂꯩꯉꯥꯛꯁꯤꯅ ꯁꯒꯣꯜꯃꯥꯡ ꯍꯥꯏꯔꯤꯕ ꯃꯐꯝꯁꯤꯗ ꯑꯗꯨꯃꯛ ꯁꯨꯝ ꯁꯥꯔꯒꯅꯤ ꯍꯥꯏꯅ ꯐꯣꯡꯗꯣꯛꯄꯤꯔꯛꯄꯁꯤꯗ ꯑꯩꯈꯣꯏꯅ ꯍꯧꯖꯤꯛ ꯍꯧꯖꯤꯛ ꯄꯥꯜꯂꯤꯕ ꯂꯩꯉꯥꯛ ꯑꯁꯤꯒꯤ ꯏꯀꯥꯏ ꯈꯨꯝꯅꯖꯔꯕ CM ꯑꯃꯗꯤ ꯃꯍꯥꯛꯀꯤ ꯀꯣꯂꯤꯛꯄꯨ ꯉꯝꯈꯩ ꯂꯩꯇꯅ ꯑꯩꯈꯣꯏ ꯊꯥꯒꯠꯆꯕ ꯐꯣꯡꯗꯣꯛꯆꯔꯤ꯫ ꯁꯒꯣꯜꯃꯥꯡꯗ ꯏꯝꯐꯥꯜ ꯏꯁꯀꯤ ꯑꯣꯏꯕ ꯗꯤꯁꯇ꯭ꯔꯤꯛ ꯍꯣꯁꯄꯤꯇꯥꯜ ꯑꯃ ꯁꯥꯔꯅꯤ ꯍꯥꯏꯅ ꯋꯥꯔꯦꯞ ꯂꯧꯈꯤꯕꯕꯨ JAC Against Unnatural Shifting of District Hospital Imphal East ꯁꯒꯣꯜꯃꯥꯡꯅ ꯅꯨꯡꯉꯥꯏꯕ ꯐꯣꯡꯗꯣꯔꯛꯂꯤ꯫ ꯍꯣꯁꯄꯤꯇꯥꯜ ꯁꯥꯕꯒꯤ ꯊꯕꯛ ꯑꯊꯨꯕ ꯃꯇꯝꯗ ꯂꯣꯏꯁꯤꯟꯕꯤꯗꯨꯅ ꯃꯥꯏꯀꯩ ꯑꯁꯣꯝꯗ ꯂꯩꯔꯤꯕ ꯃꯤꯌꯥꯝꯗ ꯑꯅꯥ ꯂꯥꯌꯦꯡꯒꯤ ꯈꯨꯗꯣꯡꯆꯥꯕ ꯐꯪꯍꯟꯕꯤꯌꯨ ꯍꯥꯏꯅ JACCꯒꯤ ꯃꯥꯏꯀꯩꯗꯒꯤ ꯊꯝꯂꯛꯂꯤ꯫ ꯃꯅꯤꯄꯨꯔ ꯄ꯭ꯔꯦꯁ ꯀ꯭ꯂꯕꯇ ꯄꯥꯎꯃꯤꯁꯤꯡꯒ ꯎꯅꯕꯗ JACCꯒꯤ ꯃꯦꯗꯤꯌꯥ ꯀꯣꯑꯣꯔꯗꯤꯅꯦꯇꯔ BK ꯅꯥꯟꯗꯩꯕꯝꯅ ꯍꯥꯏꯈꯤꯕꯗ, ꯃꯅꯤꯄꯨꯔꯒꯤ ꯆꯤꯐ ꯃꯤꯅꯤꯁꯇꯔꯅ ꯄꯤꯈꯤꯕ ꯊꯥꯖꯕ ꯊꯕꯛꯇ ꯑꯣꯏꯅ ꯑꯣꯟꯊꯣꯛꯄꯗ JACꯅ ꯂꯩꯉꯥꯛꯀꯤ ꯃꯐꯝꯗ ꯊꯥꯒꯠꯄ ꯐꯣꯡꯗꯣꯛꯈꯤ꯫ JACꯅ ꯆꯪꯁꯤꯜꯂꯛꯄ ꯈꯣꯡꯖꯪꯗ ꯂꯝꯗꯝ ꯑꯁꯤꯗ ꯂꯩꯔꯤꯕ ꯃꯤꯌꯥꯝ, ꯏꯟꯇꯦꯂꯦꯛꯆꯨꯋꯦꯜ ꯁꯣꯛꯁꯋꯦꯜꯁꯤꯡ, ꯁꯣꯁꯤꯌꯦꯜ ꯑꯦꯛꯇꯤꯚꯤꯁꯁꯤꯡ, CSOꯁꯤꯡ, ꯃꯩꯔꯥ ꯄꯥꯏꯕꯤ ꯂꯣꯀꯦꯜ ꯀ꯭ꯂꯕꯁꯤꯡꯅ ꯃꯣꯔꯦꯜ ꯁꯄꯣꯔꯠ ꯄꯤꯕꯤꯈꯤꯕ, ꯂꯣꯏꯅꯅ JACꯕꯨ ꯁꯧꯒꯠꯄꯤꯈꯤꯕꯕꯨ ꯇꯧꯕꯤꯃꯜ ꯈꯪꯕ ꯎꯠꯂꯛꯂꯤ꯫ ꯅꯥꯀꯜ ꯑꯃꯔꯣꯝꯗ, JACꯒꯤ ꯃꯤꯠꯌꯦꯡ ꯃꯈꯥꯗ ꯆꯪꯁꯤꯜꯂꯛꯈꯤꯕ ꯈꯣꯡꯖꯪꯒꯤ ꯁꯔꯨꯛ ꯑꯣꯏꯅ ꯃꯤꯑꯣꯏ ꯀꯌꯥ ꯑꯃ ꯑꯁꯣꯛ ꯑꯄꯟ ꯅꯪꯈꯤꯕꯁꯤꯡꯕꯨ ꯄꯨꯛꯅꯤꯡ ꯊꯧꯒꯠꯄ ꯑꯣꯏꯅ ꯑꯊꯨꯕ ꯃꯇꯝꯗ ꯏꯀꯥꯏ ꯈꯨꯝꯅꯕꯒꯤ ꯊꯧꯔꯝ ꯑꯃꯁꯨ ꯄꯥꯡꯊꯣꯛꯂꯒꯅꯤ ꯍꯥꯏꯅ JACꯒꯤ ꯃꯥꯏꯀꯩꯗꯒꯤ ꯊꯝꯂꯛꯂꯤ꯫ ꯁꯒꯣꯜꯃꯥꯡꯗ ꯗꯤꯁꯇ꯭ꯔꯤꯛ ꯍꯣꯁꯄꯤꯇꯥꯜꯁꯤ ꯁꯥꯕꯤꯔꯅꯤꯅ ꯁꯤꯒꯨꯝꯕ ꯈꯣꯡꯊꯥꯡ ꯑꯃꯃꯨꯛ ꯂꯧꯕꯤꯔꯛꯄꯁꯦ, ꯃꯁꯤꯗ ꯑꯩꯈꯣꯏ JACꯅ ꯈꯨꯟꯗ꯭ꯔꯥꯛꯄꯝ ꯀꯦꯟꯗ꯭ꯔ ꯑꯃꯁꯨꯡ ꯁꯥꯏꯀꯨꯜ ꯀꯦꯟꯗ꯭ꯔꯗ ꯂꯩꯔꯤꯕ ꯆꯤꯡꯃꯤ ꯇꯝꯃꯤ ꯃꯤꯌꯥꯝꯒꯤ ꯃꯍꯨꯠ ꯁꯤꯟꯖꯔꯒ ꯑꯩꯈꯣꯏ ꯒꯚꯔꯟꯃꯦꯟꯠꯒꯤ ꯁꯥꯏꯠꯇ ꯑꯩꯈꯣꯏ ꯁꯤꯒꯨꯝꯕ ꯆꯤꯡ ꯇꯝ ꯊꯣꯡ ꯃꯥꯟꯅꯅ ꯆꯥꯎꯈꯠꯇꯕ ꯌꯥꯗꯦꯅ ꯁꯤꯒꯨꯝꯕ ꯑꯆꯧꯕ ꯃꯤꯠꯌꯦꯡ ꯑꯃꯁꯨ ꯊꯝꯕꯤꯔꯤꯕ, ꯑꯗꯨꯒ ꯈꯨꯡꯒꯪꯗꯁꯨ ꯂꯩꯒꯗꯧꯔꯤꯕ ꯁꯤꯒꯨꯝꯕ ꯍꯣꯁꯄꯤꯇꯥꯜ ꯑꯁꯤ ꯊꯝꯕꯤꯔꯅꯤꯅ ꯑꯩꯈꯣꯏ ꯁꯔꯀꯥꯔꯒꯤ ꯑꯅꯧꯕ ꯈꯣꯡꯊꯥꯡ ꯑꯃ ꯁꯨꯃꯥꯏꯅ ꯔꯣꯜ ꯕꯦꯛ ꯇꯧꯕꯤꯔꯛꯄꯁꯤ, ꯃꯁꯤꯒꯤꯗꯃꯛ JACꯅ ꯌꯥꯝꯅ ꯍꯔꯥꯎ ꯅꯨꯡꯉꯥꯏꯕ ꯊꯥꯒꯠꯄ ꯑꯗꯨ ꯐꯣꯡꯗꯣꯛꯆꯔꯤ꯫ ꯑꯩꯈꯣꯏ ꯂꯝꯗꯝꯁꯤꯗ ꯂꯩꯕꯤꯔꯤꯕ ꯃꯤꯌꯥꯝꯒꯤ ꯂꯨꯞꯁꯤꯡ, ꯏꯃꯥ ꯂꯨꯞꯁꯤꯡ, ꯑꯗꯒꯤ ꯇꯣꯉꯥꯟ ꯇꯣꯉꯥꯟꯕ ꯑꯦꯀꯥꯗꯦꯃꯤꯛꯁꯤꯌꯥꯟ, ꯏꯟꯇꯦꯂꯦꯛꯆꯨꯋꯦꯜꯁꯤꯡ, ꯈ꯭ꯋꯥꯏ ꯄꯨꯝꯅꯃꯛꯄꯨꯁꯨ ꯑꯩꯈꯣꯏ JACꯒꯤ ꯃꯥꯏꯀꯩꯗꯒꯤ ꯊꯥꯒꯠꯄ ꯐꯣꯡꯗꯣꯛꯆꯔꯤ꯫ ꯏꯝꯐꯥꯜ ꯏꯁ ꯗꯤꯁꯇ꯭ꯔꯤꯛ ꯍꯣꯁꯄꯤꯇꯥꯜ ꯁꯒꯣꯜꯃꯥꯡꯗ ꯁꯥꯔꯒꯅꯤ ꯍꯥꯏꯅ ꯃꯅꯤꯄꯨꯔ ꯂꯩꯉꯥꯛꯅ ꯂꯧꯈꯤꯕ ꯀꯦꯕꯤꯅꯦꯠ ꯗꯤꯁꯤꯖꯟꯕꯨ BJP Manipur ꯄ꯭ꯔꯗꯦꯁꯀꯤ ꯃꯥꯏꯀꯩꯗꯒꯤ ꯅꯨꯡꯉꯥꯏꯕ ꯑꯃꯗꯤ ꯊꯥꯒꯠꯄ ꯐꯣꯡꯗꯣꯔꯛꯂꯤ꯫ ꯂꯣꯏꯅꯅ ꯍꯟꯗꯛ ꯊꯣꯛꯈꯤꯕ ꯏꯁꯤꯡ ꯏꯆꯥꯎꯅ ꯃꯔꯝ ꯑꯣꯏꯔꯒ ꯃꯅꯤꯄꯨꯔꯒꯤ ꯃꯐꯝ ꯀꯌꯥꯗ ꯄꯤꯕ ꯑꯋꯥꯕ ꯆꯩꯊꯦꯡꯗ BJP Manipur ꯄ꯭ꯔꯗꯦꯁꯀꯤ ꯃꯥꯏꯀꯩꯗꯒꯤ ꯃꯇꯦꯡ ꯄꯤꯅꯕ ꯔꯤꯂꯤꯐ ꯀꯃꯤꯇꯤ ꯑꯃ ꯁꯦꯝꯂꯦ ꯍꯥꯏꯅꯁꯨ ꯐꯣꯡꯗꯣꯔꯛꯂꯤ꯫ ꯍꯤꯔꯝ ꯑꯁꯤꯒ ꯃꯔꯤ ꯂꯩꯅꯅ BJP Manipur ꯄ꯭ꯔꯗꯦꯁꯀꯤ ꯑꯣꯐꯤꯁꯇ ꯄꯥꯎꯃꯤꯁꯤꯡꯒ ꯎꯅꯕ ꯑꯃꯗ ꯄꯥꯔꯇꯤ ꯑꯁꯤꯒꯤ ꯖꯦꯅꯔꯦꯜ ꯁꯦꯀ꯭ꯔꯦꯇꯔꯤ ꯑꯦꯗꯃꯤꯅꯤꯁꯇ꯭ꯔꯦꯁꯟ K ꯁꯔꯠꯀꯨꯃꯥꯔꯅ ꯐꯣꯡꯗꯣꯔꯛꯄꯗ, ꯈꯨꯟꯗ꯭ꯔꯥꯛꯄꯝ ꯀꯟꯁꯇꯤꯇ꯭ꯋꯦꯟꯁꯤꯒꯤ ꯑꯃꯁꯨꯡ ꯃꯁꯤꯒ ꯊꯪꯅꯕ ꯀꯟꯁꯇꯤꯇ꯭ꯋꯦꯟꯁꯤꯒꯤ ꯃꯤꯌꯥꯝꯅ ꯊꯦꯡꯅꯕ ꯈꯨꯗꯣꯡꯆꯥꯗꯕꯁꯤꯡ ꯌꯦꯡꯂꯒ ꯗꯤꯁꯇ꯭ꯔꯤꯛ ꯍꯣꯁꯄꯤꯇꯥꯜ ꯁꯥꯕꯒꯤ ꯈꯣꯡꯊꯥꯡ ꯑꯁꯤ ꯂꯩꯉꯥꯛꯅ ꯂꯧꯕ ꯑꯣꯏꯒꯅꯤ꯫ ꯂꯩꯉꯥꯛꯅ ꯂꯧꯈꯤꯕ ꯗꯤꯁꯤꯖꯟ ꯑꯁꯤꯃꯛ ꯑꯆꯨꯝꯕ ꯈꯣꯡꯊꯥꯡ ꯑꯃꯅꯤ ꯍꯥꯏꯅ ꯐꯣꯡꯗꯣꯔꯛꯈꯤ꯫ ꯁꯒꯣꯜꯃꯥꯡꯗ ꯍꯣꯁꯄꯤꯇꯥꯜ ꯁꯥꯕꯒꯤ ꯃꯇꯥꯡꯗ BJP Manipur ꯄ꯭ꯔꯗꯦꯁꯅ ꯐꯪꯕ ꯃꯔꯤ ꯂꯩꯅꯕ ꯗꯣꯀꯨꯃꯦꯟꯠꯁꯤꯡꯒꯤ ꯃꯇꯨꯡ ꯏꯟꯅ, ꯍꯥꯟꯅꯒꯤ ꯂꯩꯉꯥꯛꯅ ꯁꯒꯣꯜꯃꯥꯡꯗ ꯗꯤꯁꯇ꯭ꯔꯤꯛ ꯍꯣꯁꯄꯤꯇꯥꯜ ꯁꯥꯕꯒꯤ ꯈꯣꯡꯊꯥꯡ ꯃꯌꯦꯛ ꯁꯦꯡꯗꯕꯒꯤ ꯃꯃꯤ ꯆꯥꯎꯅ ꯇꯥꯏ꯫ SDC ꯁꯒꯣꯜꯃꯥꯡꯗꯒꯤ ꯐꯪꯕ ꯄꯇꯥꯗꯥꯔ ꯗꯣꯀꯨꯃꯦꯟꯠꯀꯤ ꯃꯇꯨꯡ ꯏꯟꯅ, ꯑꯣꯏꯅꯥꯝ ꯆꯥꯎꯕ ꯀꯧꯕ ꯃꯤꯑꯣꯏ ꯑꯃꯒꯤ ꯃꯤꯡꯗ ꯍꯥꯟꯅ ꯂꯩꯔꯝꯕꯗꯒꯤ Th ꯅꯤꯕꯦꯗꯤꯇꯥ ꯗꯦꯕꯤ ꯀꯧꯕꯤ ꯃꯤꯑꯣꯏ ꯑꯃꯒꯤ ꯃꯤꯡꯗ ꯑꯃꯨꯛ ꯑꯣꯟꯊꯣꯛꯂꯝꯈꯤ꯫ ꯃꯁꯤꯒꯤ ꯃꯇꯨꯡ ꯗꯤꯔꯦꯛꯇꯣꯔꯦꯠ ꯑꯣꯐ ꯍꯦꯜꯊ ꯁꯔꯚꯤꯁꯦꯁꯀꯤ ꯃꯤꯡꯗ ꯂꯩꯈ꯭ꯔꯕ ꯃꯇꯨꯡꯗ ꯐꯥꯎꯕ ꯂꯛꯀꯤꯁꯅꯥ ꯗꯦꯕꯤ ꯀꯧꯕꯤ ꯅꯨꯄꯤ ꯑꯃꯒꯤ ꯃꯤꯡꯗ ꯑꯃꯨꯛ ꯑꯣꯟꯊꯣꯛꯂꯝꯕꯒꯤ ꯆꯦ ꯆꯥꯡ ꯐꯪꯈꯤ꯫ ꯑꯁꯤꯒꯨꯝꯕ ꯊꯧꯑꯣꯡ ꯑꯁꯤꯅ ꯇꯥꯛꯄꯗꯤ ꯍꯥꯟꯅꯒꯤ ꯀꯪꯒ꯭ꯔꯦꯁ ꯂꯩꯉꯥꯛꯅ ꯉꯝꯃꯤ ꯃꯇꯥꯒꯨꯝ ꯂꯩꯉꯥꯛ ꯅꯤꯡꯉꯛ ꯅꯤꯡꯉꯛꯄ ꯄꯪꯇꯧꯗ ꯇꯧꯕ ꯂꯩꯉꯥꯛ ꯑꯃ ꯂꯤꯁꯥꯡ ꯁꯤꯠꯅ ꯃꯅꯤꯄꯨꯔꯗ ꯆꯠꯊꯗꯨꯅ ꯂꯩꯔꯝꯃꯤ ꯍꯥꯏꯕꯅꯤ꯫ ꯃꯔꯝ ꯑꯗꯨꯅ ꯀꯪꯒ꯭ꯔꯦꯁ ꯂꯩꯉꯥꯛ ꯂꯩꯔꯤꯉꯩ ꯃꯇꯝꯗ ꯇꯣꯉꯥꯟ ꯇꯣꯉꯥꯟꯕ ꯃꯤꯌꯥꯝꯅ ꯈꯪꯗꯕ ꯁ꯭ꯀꯦꯟꯗꯜ ꯀꯌꯥ ꯑꯃꯁꯨ ꯇꯧꯔꯝꯂꯣꯏ ꯍꯥꯏꯅꯤꯡꯉꯥꯏ ꯂꯩꯇꯦ ꯍꯥꯏꯅ ꯀꯪꯒ꯭ꯔꯦꯁꯄꯨ ꯃꯔꯥꯜ ꯁꯤꯔꯛꯈꯤ꯫ ꯀ꯭ꯔꯤꯇꯤꯀꯦꯜ ꯑꯣꯏꯕ ꯈꯨꯟꯗ꯭ꯔꯥꯛꯄꯝ ꯀꯦꯟꯗ꯭ꯔꯒꯤ ꯄ꯭ꯔꯖꯥꯁꯤꯡꯒꯤꯗꯃꯛꯇ ꯌꯦꯡꯉꯦ ꯍꯥꯏꯔꯒ ꯂꯧꯔꯛꯄ ꯑꯗꯨꯒꯨꯝꯕ ꯗꯤꯁꯤꯖꯟꯅꯤ ꯍꯥꯏꯅ ꯑꯩꯈꯣꯏ ꯀꯦꯟꯗ꯭ꯔꯁꯤꯒꯤ MLA ꯑꯣꯏꯔꯤꯕ ꯏꯕꯨꯡꯉꯣꯁꯤꯒꯤ ꯔꯤꯂꯦꯇꯤꯚ ꯑꯃꯒꯤ ꯃꯃꯤꯡꯗ ꯑꯃꯨꯛ ꯍꯦꯜꯊ ꯗꯤꯄꯥꯔꯠꯃꯦꯟꯗ ꯂꯩꯔꯝꯕ ꯄꯇꯥꯁꯤ ꯀꯔꯝꯍꯥꯏꯅ ꯇꯧꯗꯅ ꯏꯟꯗꯤꯕꯤꯖꯨꯋꯦꯜ ꯑꯃꯗ ꯑꯃꯨꯛ ꯑꯣꯜꯂꯝꯃꯤꯅꯣ ꯍꯥꯏꯕꯁꯤ ꯀꯣꯏꯁꯟ ꯑꯃ ꯊꯝꯖꯅꯤꯡꯉꯤ꯫ ꯃꯔꯝꯗꯤ ꯀꯔꯤꯒꯤꯅꯣ, ꯁꯥꯁꯣꯟ ꯄꯥꯏ ꯉꯝꯃꯤ ꯍꯥꯏꯗꯅ ꯂꯩꯕꯥꯛ ꯄ꯭ꯔꯖꯥꯒꯤ ꯑꯣꯏꯕ ꯊꯕꯛꯇ ꯄꯪꯇꯧꯗ ꯇꯧꯕ, ꯍꯦꯟꯖꯟꯅ ꯇꯧꯕꯁꯤ ꯑꯩꯈꯣꯏ ꯆꯨꯝꯗꯕ, ꯁꯥꯁꯣꯟꯒꯤ ꯁꯛꯇꯤ ꯄꯥꯏꯔꯤꯕ ꯃꯤꯑꯣꯏꯁꯤꯡꯅ, ꯔꯨꯂꯤꯡ ꯒ꯭ꯔꯨꯞꯇ ꯌꯥꯎꯔꯤꯕ ꯂꯨꯆꯤꯡꯕꯁꯤꯡꯅ ꯁꯤꯒꯨꯝꯕ ꯄꯪꯇꯧꯗ ꯇꯧꯕꯁꯤ ꯑꯩꯈꯣꯏ ꯆꯨꯝꯗꯦꯅ BJPꯅ ꯁ꯭ꯇ꯭ꯔꯣꯡꯂꯤ ꯀꯟꯗꯦꯝ ꯇꯧꯏ꯫ ꯕ꯭ꯔꯦꯚ ꯀꯦꯝꯄꯦꯟꯒꯤ ꯁꯔꯨꯛ ꯑꯃ ꯑꯣꯏꯅ ꯐꯦꯛ ꯑꯦꯟꯀꯥꯎꯟꯇꯔꯗ ꯄꯨꯟꯁꯤ ꯃꯥꯡꯍꯟꯕꯤꯈ꯭ꯔꯕ ꯃꯤꯑꯣꯏꯁꯤꯡꯕꯨ ꯑꯆꯝꯕ ꯋꯥꯌꯦꯜ ꯐꯪꯍꯟꯕꯤꯌꯨ ꯍꯥꯏꯗꯨꯅ ꯈ꯭ꯋꯥꯏꯔꯝꯕꯟ ꯀꯩꯊꯦꯜꯗ ꯍ꯭ꯌꯨꯃꯦꯟ ꯆꯦꯟ ꯁꯦꯝꯗꯨꯅ ꯋꯥꯀꯠꯈ꯭ꯔꯦ꯫ ꯍ꯭ꯌꯨꯃꯦꯟ ꯆꯦꯟ ꯑꯗꯨ Amnesty International Extrajudicial Execution Victim Families Association Manipur, ꯏꯕꯝ ꯑꯃꯁꯨꯡ ꯍ꯭ꯌꯨꯃꯦꯟ ꯔꯥꯏꯠꯁ ꯑꯦꯂꯔꯠꯅ ꯄꯨꯟꯅ ꯈꯨꯠꯁꯝꯅꯔꯒ ꯁꯤꯟꯗꯨꯅ ꯄꯥꯡꯊꯣꯛꯈꯤꯕꯅꯤ꯫ ꯈ꯭ꯋꯥꯏꯔꯝꯕꯟ ꯀꯩꯊꯦꯜꯒꯤ ꯏꯃꯥꯁꯤꯡ ꯑꯃꯁꯨꯡ ꯍ꯭ꯌꯨꯃꯦꯟ ꯔꯥꯏꯠꯁ ꯗꯤꯐꯦꯟꯗꯔ ꯑꯣꯔꯒꯅꯥꯏꯖꯦꯁꯟ ꯑꯍꯨꯝ ꯑꯁꯤꯒꯤ ꯃꯤꯍꯨꯠꯁꯤꯡꯅ ꯏꯪ ꯀꯨꯝꯖꯥ 2008ꯒꯤ ꯁꯟꯖꯤꯠ ꯑꯃꯗꯤ ꯔꯕꯤꯅꯥꯕꯨ ꯍꯥꯠꯈꯤꯕ BT ꯂꯝꯕꯤꯒꯤ ꯒꯝꯚꯤꯔ ꯁꯤꯡ ꯃꯥꯔꯀꯦꯠ ꯃꯄꯥꯗꯒꯤ ꯍ꯭ꯌꯨꯃꯦꯟ ꯆꯦꯟ ꯑꯗꯨ ꯂꯦꯞꯄ ꯍꯧꯈꯤ꯫ ꯃꯐꯝ ꯑꯗꯨꯗꯒꯤ ꯏꯃꯥ ꯀꯩꯊꯦꯜ ꯐꯥꯎꯕ ꯂꯦꯞꯈꯤꯕ ꯍ꯭ꯌꯨꯃꯦꯟ ꯆꯦꯟ ꯑꯗꯨꯗ ꯁꯔꯨꯛ ꯌꯥꯈꯤꯕꯁꯤꯡꯅ "ꯅꯝꯊꯕꯤꯔꯕꯗꯤ ꯊꯦꯡꯅꯒꯗꯕꯅꯤ ꯊꯧꯅꯥ ꯐꯧ" ꯍꯥꯏꯅ ꯊꯥꯕ ꯄ꯭ꯂꯦꯀꯥꯔꯗꯁꯤꯡ ꯁꯤꯖꯤꯟꯅꯈꯤ꯫ ꯑꯦꯝꯅꯦꯁꯇꯤ ꯏꯟꯇꯔꯅꯦꯁꯅꯦꯜꯒꯤ ꯔꯤꯁꯔꯆꯔ ꯅꯤꯀꯤꯇꯥ ꯕꯦꯅꯔꯖꯤꯅ ꯂꯝꯗꯝ ꯑꯁꯤꯒꯤ ꯑꯦꯛꯁꯇ꯭ꯔꯥꯖꯨꯗꯤꯁꯤꯌꯦꯜ ꯀꯤꯂꯤꯡꯗ ꯂꯩꯈꯤꯗ꯭ꯔꯕ ꯃꯤꯑꯣꯏꯁꯤꯡꯒꯤ ꯏꯃꯨꯡ ꯃꯅꯨꯡꯒꯤ ꯃꯤꯑꯣꯏꯁꯤꯡꯅ ꯋꯥꯌꯦꯜ ꯐꯪꯅꯕ ꯍꯣꯠꯅꯕꯗ ꯇꯥꯊꯤ ꯇꯥꯑꯣꯏꯅ ꯇꯧꯕꯤꯕ, ꯀꯤꯍꯟꯕꯤꯕ ꯌꯥꯔꯣꯏ, ꯃꯁꯤꯒꯨꯝꯕꯁꯤꯡ ꯑꯁꯤ ꯊꯦꯡꯅꯅꯕ ꯑꯃꯗꯤ ꯃꯈꯣꯏꯒꯤꯗꯃꯛ ꯃꯤꯌꯥꯝꯅ ꯂꯦꯞꯂꯤ ꯍꯥꯏꯕ ꯈꯪꯍꯟꯅꯕ ꯍ꯭ꯌꯨꯃꯦꯟ ꯆꯦꯟ ꯑꯁꯤ ꯁꯦꯝꯕꯅꯤ ꯍꯥꯏꯅ ꯐꯣꯡꯗꯣꯔꯛꯈꯤ꯫ Despite demanding justice, they've been facing threats, harassment, intimidation, and attacks. And we are here standing in solidarity in a human chain to let the authorities know that human rights defenders should be protected and that we are watching them. So essentially, we are here in solidarity with IBFAM activists who've been fighting for justice. ꯃꯐꯝꯁꯤꯃꯛ ꯍꯥꯟꯅ ꯃꯥꯏꯃꯨ ꯐꯥꯔꯃꯥꯁꯤ ꯍꯥꯏꯅ ꯁꯤꯗꯅꯤ ꯑꯩꯈꯣꯏꯒꯤ ꯁꯟꯖꯤꯠ ꯄꯨꯁꯜꯂꯒ ꯀꯥꯞꯄꯒ ꯄꯨꯊꯣꯔꯛꯈ꯭ꯔꯤꯗꯣ꯫ ꯑꯗꯣ ꯃꯁꯤꯒꯤ ꯇ꯭ꯔꯥꯌꯦꯜꯁꯦ ꯉꯁꯤ ꯐꯥꯎꯕ ꯏꯐꯣꯡ ꯐꯣꯡꯅ ꯃꯌꯥꯝꯅ ꯏꯈꯪ ꯈꯪꯅꯔꯕ ꯐꯥꯎꯗ ꯉꯁꯤ ꯐꯥꯎꯕ ꯂꯣꯏꯁꯤꯟꯗꯅ ꯁꯨꯝ ꯂꯩꯔꯛꯄꯁꯤꯅ ꯏꯃꯥ ꯃꯌꯥꯝꯒ ꯄꯨꯟꯅ ꯀꯩꯊꯦꯜꯗ ꯅꯨꯄꯤ ꯃꯤꯔꯣꯟꯕꯤ ꯍꯥꯠꯈꯤꯕ ꯃꯁꯤꯒꯤ ꯃꯇꯥꯡꯗ ꯑꯆꯨꯝꯕ ꯋꯥꯌꯦꯜ ꯑꯃ ꯑꯊꯨꯕ ꯃꯇꯝꯗ ꯄꯨꯔꯛꯅꯕꯒꯤ ꯋꯥꯈꯜꯂꯣꯟꯗ ꯇꯧꯖꯕꯅꯤ꯫ ꯉꯁꯤꯁꯨ ꯀꯥꯎꯕ ꯂꯩꯇꯅ ꯅꯤꯡꯁꯤꯡꯉꯤ ꯃꯃꯥ ꯑꯃꯒꯤ ꯊꯃꯣꯏꯗꯀꯣ꯫ ꯌꯦꯡꯉꯨ, ꯔꯤꯝꯁꯀꯤ ꯃꯃꯥꯡꯗ ꯀꯌꯥ ꯍꯥꯠꯈꯤꯕ, ꯃꯥꯂꯣꯝꯗ ꯀꯌꯥ ꯑꯃ ꯍꯥꯠꯈꯤꯕ, ꯁꯨꯃꯥꯏꯅ ꯇꯧꯗꯅ ꯃꯔꯥꯜ ꯂꯩꯖꯗꯕ ꯀꯌꯥ ꯑꯁꯦ ꯍꯥꯠꯄ ꯇꯨꯕꯒꯤ ꯊꯕꯛ ꯑꯁꯦ ꯑꯁꯤꯗ ꯑꯩꯈꯣꯏ ꯄꯦꯟꯗꯕ, ꯑꯆꯨꯝꯕ ꯋꯥꯌꯦꯜꯗꯣ ꯄꯨꯊꯣꯛꯅꯕꯒꯤꯗꯃꯛꯇꯅꯤ ꯑꯩꯈꯣꯏꯅ ꯉꯁꯤ ꯍ꯭ꯌꯨꯃꯦꯟ ꯆꯦꯟ ꯁꯦꯝꯗꯅ ꯑꯩꯈꯣꯏ ꯇꯧꯖꯔꯤꯕꯁꯦ꯫ ꯑꯗꯨꯅ ꯑꯆꯨꯝꯕ ꯋꯥꯌꯦꯜꯁꯦ ꯄꯨꯊꯣꯛꯄꯤꯌꯨ꯫ ꯃꯇꯥꯡ ꯁ꯭ꯋꯥꯏꯁꯤꯗ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ ꯃꯨꯁꯂꯤꯝ ꯂꯥꯏꯅꯤꯡ ꯆꯠꯄꯁꯤꯡꯒꯤ ꯆꯥꯎꯔꯕ ꯀꯨꯝꯍꯩ ꯏꯗꯨꯜ ꯐꯤꯇꯔ ꯉꯁꯤ ꯃꯅꯤꯄꯨꯔꯗꯁꯨ ꯍꯔꯥꯎ ꯇꯌꯥꯝꯅ ꯄꯥꯡꯊꯣꯛꯈꯤꯕꯒꯤ ꯄꯥꯎ ꯑꯃꯗꯤ ꯃꯅꯤꯄꯨꯔ ꯑꯃꯁꯨꯡ ꯃꯥꯂꯦꯝꯒꯤ ꯇꯣꯉꯥꯟ ꯇꯣꯉꯥꯟꯕ ꯄꯥꯎꯁꯤꯡ ꯄꯨꯗꯨꯅ ꯂꯥꯛꯆꯒꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ ꯃꯌꯥꯝ ꯑꯃꯨꯛ ꯍꯟꯅ ꯇꯔꯥꯝꯅ ꯑꯣꯛꯆꯔꯤ꯫ ꯕꯨꯂꯦꯇꯤꯟ ꯑꯁꯤꯒꯤ ꯃꯈꯥ ꯇꯥꯕ ꯄꯥꯎ ꯃꯌꯥꯝꯗ ꯄꯤꯖꯔꯤ꯫ ꯃꯨꯁꯂꯤꯝ ꯂꯥꯏꯅꯤꯡ ꯆꯠꯄ ꯐꯨꯔꯨꯞꯀꯤ ꯈ꯭ꯋꯥꯏꯗꯒꯤ ꯆꯥꯎꯕ ꯀꯨꯝꯍꯩ ꯑꯃ ꯑꯣꯏꯔꯤꯕ ꯏꯗꯨꯜ ꯐꯤꯇꯔ ꯉꯁꯤ ꯂꯝꯗꯝ ꯑꯁꯤꯒꯤ ꯃꯐꯝ ꯀꯌꯥꯗꯁꯨ ꯄꯥꯛ ꯁꯟꯅ ꯄꯥꯡꯊꯣꯛꯅꯈ꯭ꯔꯦ꯫ ꯆꯍꯤ ꯑꯃꯒꯤ ꯃꯅꯨꯡꯗ ꯑꯃꯨꯛꯇꯪ ꯊꯣꯛꯄ ꯀꯨꯝꯍꯩ ꯑꯁꯤ ꯃꯨꯁꯂꯤꯝ ꯂꯥꯏꯅꯤꯡ ꯆꯠꯄꯁꯤꯡꯅ ꯑꯌꯨꯛ ꯑꯉꯟꯕꯗꯒꯤ ꯍꯧꯅ ꯑꯜꯂꯥꯍꯒꯤ ꯃꯐꯝꯗ ꯊꯧꯅꯤꯖꯈꯤ꯫ ꯃꯗꯨꯒꯤ ꯇꯨꯡꯗ ꯏꯃꯨꯡ ꯈꯨꯗꯤꯡꯗ ꯃꯊꯦꯜ ꯂꯨꯀꯣꯏꯁꯤꯡ ꯊꯣꯡꯗꯨꯅ ꯏꯃꯨꯡ ꯃꯅꯨꯡ ꯑꯃꯗꯤ ꯑꯇꯣꯞꯄ ꯐꯨꯔꯨꯞꯁꯤꯡꯒꯤ ꯃꯔꯨꯞ ꯃꯄꯥꯡꯁꯤꯡꯒ ꯄꯨꯟꯅ ꯆꯥꯛ ꯆꯥꯃꯤꯟꯅꯈꯤ꯫ ꯑꯃꯔꯣꯝꯗ ꯌꯨꯝꯅꯥꯛ ꯁꯥꯒꯩ ꯑꯣꯟꯈ꯭ꯔꯕꯤ ꯃꯨꯁꯂꯤꯝ ꯅꯤꯉꯣꯜꯁꯤꯡꯅ ꯃꯄꯥꯝ ꯂꯝꯗꯝꯗ ꯂꯥꯛꯇꯨꯅ ꯃꯕꯨꯡ ꯃꯧꯄ꯭ꯋꯥꯁꯤꯡꯗ ꯆꯥꯃꯤꯟ ꯊꯛꯃꯤꯟꯅꯗꯨꯅ ꯄꯨꯛꯃꯦꯟ ꯄꯥꯎꯃꯤꯟꯅꯅꯕ ꯀꯨꯝꯍꯩ ꯑꯁꯤꯒꯤ ꯃꯄꯨꯡ ꯑꯣꯏꯕ ꯊꯧꯔꯝ ꯑꯣꯏꯈꯤ꯫ Democratic Students' Alliance of Manipur, ꯗꯦꯁꯥꯝꯅ ꯊꯣꯛꯄ ꯆꯦꯔꯣꯜ ꯑꯃꯗ ꯃꯍꯩꯔꯣꯏ ꯂꯨꯞ ꯑꯁꯤꯅ ꯀꯨꯝꯖꯥ 2008ꯗꯒꯤ ꯍꯧꯗꯨꯅ ꯆꯍꯤ ꯈꯨꯗꯤꯡꯒꯤ ꯖꯨꯂꯥꯏ 5ꯅ ꯂꯦꯞꯇꯅ ꯄꯥꯡꯊꯣꯛꯇꯨꯅ ꯂꯥꯛꯄꯒꯨꯝ ꯉꯁꯤ ꯑꯁꯤꯁꯨ, ꯉꯁꯤ ꯆꯍꯤ ꯑꯁꯤꯒꯤ ꯑꯣꯏꯅꯁꯨ ꯍꯥꯏꯔꯤꯕ ꯇꯥꯔꯤꯛ ꯑꯁꯤꯗ Disturbance Free Education Zone Demand Dayꯒꯤ ꯊꯧꯔꯝ ꯄꯥꯡꯊꯣꯛꯂꯒꯅꯤ ꯍꯥꯏꯅ ꯈꯪꯍꯜꯂꯛꯂꯤ꯫ ꯊꯧꯔꯝ ꯑꯁꯤꯒꯤ ꯃꯅꯨꯡ ꯆꯟꯅ ꯁ꯭ꯂꯣꯒꯥꯟ ꯀꯝꯄꯤꯇꯤꯁꯟ, ꯄꯣꯁꯇꯔ ꯀꯝꯄꯤꯇꯤꯁꯟ ꯑꯃꯗꯤ ꯃꯤꯌꯥꯝꯒꯤ ꯈꯟꯅ ꯅꯩꯅꯕꯅꯆꯤꯡꯕ ꯇꯣꯉꯥꯟ ꯇꯣꯉꯥꯟꯕ ꯊꯧꯔꯝ ꯀꯌꯥ ꯄꯥꯡꯊꯣꯛꯀꯅꯤ ꯍꯥꯏꯔꯤ꯫ ꯅꯥꯀꯜ ꯑꯃꯔꯣꯝꯗ ꯌꯨꯅꯤꯌꯟ ꯑꯁꯤꯒꯤ ꯀꯛꯆꯤꯡ ꯗꯤꯁꯇ꯭ꯔꯤꯛ ꯀꯥꯎꯟꯁꯤꯜꯅ ꯊꯣꯛꯄ ꯆꯦꯔꯣꯜ ꯑꯃꯗ ꯅꯧꯅ ꯂꯩꯉꯥꯛꯀꯤ ꯀꯣꯂꯦꯖ ꯑꯃ ꯑꯣꯏꯅ ꯂꯧꯁꯤꯟꯈ꯭ꯔꯕ ꯀꯛꯆꯤꯡ ꯈꯨꯅꯧ ꯀꯣꯂꯦꯖꯀꯤ ꯍꯥꯡꯗꯨꯅ ꯂꯩꯔꯤꯕ ꯄ꯭ꯔꯤꯟꯁꯤꯄꯥꯜ ꯏꯟꯆꯥꯔꯖꯀꯤ ꯐꯝ ꯑꯁꯤ ꯃꯔꯤ ꯂꯩꯅꯕꯁꯤꯡꯅ ꯑꯊꯨꯕ ꯃꯇꯝꯗ ꯃꯦꯟꯁꯤꯟꯕꯤꯌꯨ ꯍꯥꯏꯅ ꯈꯪꯍꯜꯂꯛꯂꯤ꯫ ꯑꯃꯗꯤ ꯀꯣꯂꯦꯖ ꯑꯁꯤꯕꯨ ꯂꯩꯉꯥꯛꯅ ꯂꯧꯁꯤꯟꯕꯒꯤ ꯃꯤꯡꯗ ꯑꯅꯧꯕ ꯁ꯭ꯇꯥꯐ ꯂꯧꯕꯒꯤ ꯊꯧꯑꯣꯡ ꯆꯠꯊꯕꯤꯒꯅꯨ, ꯆꯠꯊꯕ ꯇꯥꯔꯕꯗꯤ ꯂꯩꯕꯥꯛ ꯃꯤꯌꯥꯝ ꯈꯪꯅ ꯆꯦꯟꯅꯕ ꯈꯨꯗꯤꯡꯃꯛ ꯄꯨꯊꯣꯛꯀꯅꯤ ꯍꯥꯏꯅꯁꯨ ꯃꯔꯤ ꯂꯩꯅꯕꯁꯤꯡꯗ ꯊꯝꯂꯛꯂꯤ꯫ ꯍꯟꯗꯛꯀꯤ ꯀ꯭ꯂꯥꯁ 10 ꯑꯃꯗꯤ 12ꯀꯤ ꯑꯦꯛꯖꯥꯃꯤꯅꯦꯁꯟꯁꯤꯡꯗ ꯃꯥꯔꯛ ꯋꯥꯡꯅ ꯐꯪꯂꯛꯂꯕ ꯆꯤꯔꯨ ꯐꯨꯔꯨꯞꯀꯤ ꯃꯍꯩꯔꯣꯏꯁꯤꯡꯗ Chiru Rem Baptist Churches Association Manipur and Assam, CRBCAꯅ ꯉꯁꯤ ꯃꯅꯥ ꯃꯊꯨꯝ ꯄꯤꯗꯨꯅ ꯐꯦꯂꯤꯁꯤꯇꯦꯠ ꯇꯧꯈ꯭ꯔꯦ꯫ ꯅꯨꯡꯁꯥꯏ ꯆꯤꯔꯨ ꯚꯤꯂꯦꯖꯗ ꯂꯩꯕ ꯑꯦꯁꯣꯁꯤꯌꯦꯁꯟ ꯑꯁꯤꯒꯤ ꯁꯦꯟꯇꯔꯗ ꯉꯁꯤ ꯃꯅꯥ ꯃꯊꯨꯝ ꯌꯦꯟꯊꯣꯛꯄꯒꯤ ꯊꯧꯔꯝ ꯑꯗꯨ ꯄꯥꯡꯊꯣꯛꯈꯤꯕꯅꯤ꯫ ꯆꯥꯛꯂꯦꯟ ꯑꯃꯒ ꯂꯣꯏꯅꯅ ꯄꯥꯡꯊꯣꯛꯈꯤꯕ ꯊꯧꯔꯝ ꯑꯗꯨꯗ ꯄꯨꯟꯅ ꯃꯍꯩꯔꯣꯏ 146ꯇ ꯁꯦꯜ ꯌꯥꯎꯅ ꯃꯅꯥ ꯃꯊꯨꯝꯁꯤꯡ ꯈꯨꯠꯁꯤꯟꯅꯈꯤ ꯑꯃꯗꯤ ꯑꯣꯇꯣꯅꯣꯃꯁ ꯗꯤꯁꯇ꯭ꯔꯤꯛ ꯀꯥꯎꯟꯁꯤꯜ ꯇꯃꯦꯡꯂꯣꯡꯒꯤ MDC ꯑꯂꯥꯔ ꯇꯣꯏꯇꯥꯛ, 7 ARBꯒꯤ ꯗꯤꯄꯨꯇꯤ ꯀꯃꯥꯟꯗꯦꯟ JD ꯁ꯭ꯋꯦꯂꯤꯡꯍꯣꯐ ꯆꯤꯔꯨ ꯑꯃꯗꯤ ꯆꯤꯔꯨ ꯌꯨꯅꯤꯌꯟꯒꯤ ꯄ꯭ꯔꯁꯤꯗꯦꯟꯠ ꯑꯔꯦꯡ ꯖꯥꯇꯛꯅꯆꯤꯡꯕ ꯀꯌꯥꯁꯨ ꯁꯔꯨꯛ ꯌꯥꯈꯤ꯫ ꯕꯣꯁꯦꯝ, ꯀꯣꯁꯦꯝ ꯑꯃꯗꯤ CBSEꯅ ꯂꯧꯕ ꯆꯍꯤ ꯑꯁꯤꯒꯤ ꯀ꯭ꯂꯥꯁ 10 ꯑꯃꯗꯤ 12ꯀꯤ ꯑꯦꯛꯖꯥꯃꯤꯅꯦꯁꯟꯗ ꯃꯥꯏ ꯄꯥꯛꯂꯛꯈꯤꯕ ꯔꯣꯡꯃꯩ ꯀꯕꯨꯏ ꯐꯨꯔꯨꯞꯅ ꯅꯝꯅ ꯈꯨꯟꯗꯥꯕ ꯔꯒꯥꯏꯂꯣꯡ ꯈꯨꯜꯒꯤ ꯃꯍꯩꯔꯣꯏꯁꯤꯡ ꯑꯣꯛꯈ꯭ꯔꯦ꯫ ꯊꯧꯔꯝ ꯑꯁꯤꯒꯤ ꯔꯒꯥꯏꯂꯣꯡ ꯌꯨꯊ ꯀ꯭ꯂꯕꯅ ꯁꯤꯟꯗꯨꯅ ꯔꯒꯥꯏꯂꯣꯡ ꯋꯨꯃꯦꯟ ꯁꯣꯁꯥꯏꯇꯤ ꯍꯣꯜꯗ ꯄꯥꯡꯊꯣꯛꯈꯤꯕꯅꯤ꯫ ꯄꯟꯕ ꯌꯥꯏ, ꯆꯍꯤ ꯑꯁꯤꯒꯤ ꯑꯣꯏꯅ ꯕꯣꯁꯦꯝꯅ ꯂꯧꯕ ꯀ꯭ꯂꯥꯁ 10 ꯑꯦꯛꯖꯥꯃꯤꯅꯦꯁꯟꯗ ꯈꯨꯜ ꯑꯁꯤꯒꯤ ꯀꯥꯃꯩ ꯂꯪꯒꯥꯡꯂꯨꯅ 16ꯁꯨꯕ ꯄꯣꯖꯤꯁꯟ ꯂꯧꯕ ꯉꯝꯈꯤꯕꯅꯤ꯫ ꯋꯥꯡꯈꯩ MLA ꯑꯣ ꯍꯦꯅꯔꯤꯅ ꯑꯊꯣꯏꯕ ꯃꯤꯇꯤꯡꯂꯦꯟ ꯑꯣꯏꯗꯨꯅ ꯆꯠꯊꯈꯤꯕ ꯊꯧꯔꯝ ꯑꯗꯨꯗ ꯃꯥꯏ ꯄꯥꯛꯂꯛꯈ꯭ꯔꯕ ꯀ꯭ꯂꯥꯁ 10ꯒꯤ ꯑꯣꯏꯅ ꯃꯍꯩꯔꯣꯏ 16 ꯑꯃꯗꯤ ꯀ꯭ꯂꯥꯁ 12ꯀꯤ ꯃꯍꯩꯔꯣꯏ 21, ꯄꯨꯟꯅ ꯃꯍꯩꯔꯣꯏ 37 ꯁꯥꯏꯇꯦꯁꯟ ꯑꯃꯗꯤ ꯀꯦꯁ ꯑꯦꯋꯥꯔꯗ ꯄꯤꯗꯨꯅ ꯄꯨꯛꯅꯤꯡ ꯊꯧꯒꯠꯈꯤ꯫ ꯀꯩꯅꯧ ꯇꯥꯕ ꯅꯥꯔꯕꯐꯝ ꯁꯥꯒꯩ ꯗꯤꯕꯂꯞꯃꯦꯟ ꯇ꯭ꯔꯁꯅ ꯁꯤꯟꯗꯨꯅ ꯆꯍꯤ ꯈꯨꯗꯤꯡꯒꯤ ꯄꯤꯕꯒꯨꯝ ꯍꯟꯗꯛ ꯆꯍꯤꯒꯤ ꯑꯣꯏꯅꯁꯨ ꯀ꯭ꯂꯥꯁ 10 ꯑꯃꯗꯤ 12 ꯑꯦꯛꯖꯥꯃꯤꯅꯦꯁꯟꯁꯤꯡꯗ ꯆꯥꯗ 70ꯒꯤ ꯃꯊꯛꯇ ꯐꯪꯂꯛꯂꯕ ꯃꯍꯩꯔꯣꯏꯁꯤꯡꯗ ꯃꯅꯥ ꯄꯤꯕꯒꯤ ꯊꯧꯔꯝ ꯀꯩꯅꯧ ꯃꯅꯤꯡ ꯂꯩꯀꯥꯏꯗ ꯂꯩꯕ ꯁꯥꯒꯩ ꯑꯁꯤꯒꯤ ꯁꯪꯂꯦꯟꯗ ꯄꯥꯡꯊꯣꯛꯈ꯭ꯔꯦ꯫ ꯃꯅꯥ ꯄꯤꯕꯒꯤ ꯊꯧꯔꯝ ꯑꯗꯨꯗ ꯁꯔꯨꯛ ꯌꯥꯈꯤꯕ ꯅꯝꯕꯣꯜ ꯑꯦꯁꯦꯝꯕ꯭ꯂꯤ ꯀꯟꯁꯇꯤꯇ꯭ꯋꯦꯟꯁꯤꯒꯤ MLA ꯅꯥꯃꯔꯥꯄꯝ ꯂꯣꯀꯦꯟꯅ ꯇ꯭ꯔꯁ ꯑꯁꯤꯅ ꯄꯤꯔꯤꯕ ꯈꯨꯗꯣꯜ ꯑꯁꯤ ꯍꯧꯒꯠꯂꯛꯂꯤꯕ ꯃꯍꯩꯔꯣꯏꯁꯤꯡꯅ ꯇꯧꯒꯗꯕ ꯊꯕꯛꯁꯤꯡꯗ ꯄꯨꯛꯅꯤꯡ ꯆꯪꯅ ꯍꯣꯠꯅꯅꯤꯡꯕꯒꯤ ꯑꯄꯥꯝꯕ ꯄꯣꯛꯍꯟꯅꯕꯅꯤ ꯍꯥꯏꯅ ꯐꯣꯡꯗꯣꯛꯈꯤ ꯑꯃꯗꯤ ꯃꯅꯤꯄꯨꯔꯗ BJP ꯂꯩꯉꯥꯛ ꯂꯥꯛꯂꯕꯗꯤ ꯒꯚꯔꯟꯃꯦꯟꯠ ꯁ꯭ꯀꯨꯜꯁꯤꯡ ꯑꯁꯤ ꯆꯥꯗ 100 ꯄꯥꯁ ꯇꯧꯍꯟꯒꯅꯤ ꯍꯥꯏꯈꯤꯕ ꯑꯗꯨ ꯊꯕꯛ ꯑꯣꯏꯅ ꯑꯣꯟꯊꯣꯛꯄꯒꯤ ꯃꯇꯝ ꯑꯣꯏꯔꯦ꯫ ꯑꯦꯖꯨꯀꯦꯁꯟ ꯗꯤꯄꯥꯔꯠꯃꯦꯟꯠꯅ ꯍꯤꯔꯝ ꯑꯁꯤꯗ ꯋꯥꯈꯜ ꯆꯪꯍꯟꯅꯤꯡꯏ ꯍꯥꯏꯅꯁꯨ ꯃꯈꯥ ꯇꯥꯈꯤ꯫ ꯑꯄꯨꯟꯕ ꯁꯧꯕꯥꯝ ꯁꯥꯒꯩ ꯂꯨꯞꯂꯦꯟꯅ ꯁꯤꯟꯗꯨꯅ ꯁꯥꯒꯩ ꯑꯁꯤꯒꯤ ꯑꯐꯕ ꯃꯍꯩꯔꯣꯏꯁꯤꯡ ꯑꯃꯗꯤ ꯁꯥꯟꯅꯔꯣꯏꯁꯤꯡ ꯌꯥꯎꯅ ꯃꯁꯛ ꯅꯥꯏꯕ ꯃꯤꯑꯣꯏꯁꯤꯡ ꯑꯣꯛꯇꯨꯅ ꯑꯆꯝꯕ ꯈꯨꯗꯣꯜ ꯄꯤꯕꯒ ꯂꯣꯏꯅꯅ ꯏꯀꯥꯏ ꯈꯨꯝꯅꯈ꯭ꯔꯦ꯫ ꯉꯁꯤ ꯊꯧꯗꯥ ꯚꯥꯕꯣꯛ ꯂꯩꯀꯥꯏꯗ ꯂꯩꯕ ꯃꯅꯤꯄꯨꯔꯒꯤ ꯅꯨꯡꯇꯤꯒꯤ ꯐꯣꯡꯕ ꯄꯥꯎꯆꯦ ꯍꯨꯌꯦꯟ ꯂꯥꯟꯄꯥꯎꯒꯤ ꯂꯤꯇꯔꯦꯔꯤ ꯍꯣꯜꯗ ꯊꯧꯔꯝ ꯑꯗꯨ ꯄꯥꯡꯊꯣꯛꯈꯤ꯫ ꯊꯧꯔꯝ ꯑꯗꯨꯒ ꯃꯔꯤ ꯂꯩꯅꯅ ꯁꯧꯕꯥꯝ ꯁꯥꯒꯩ ꯍꯧꯔꯛꯄꯒꯤ ꯃꯔꯝꯗ ꯀꯨꯞꯅ ꯊꯤꯖꯤꯟꯗꯨꯅ ꯄꯨꯋꯥꯔꯤ ꯑꯃ ꯂꯤꯅꯕ ꯊꯧꯔꯥꯡ ꯇꯧꯔꯤ ꯍꯥꯏꯅ ꯁꯔꯨꯛ ꯌꯥꯈꯤꯕ ꯑꯄꯨꯟꯕ ꯁꯧꯕꯥꯝ ꯁꯥꯒꯩ ꯂꯨꯞꯂꯦꯟꯒꯤ ꯃꯤꯍꯨꯠꯁꯤꯡꯅ ꯐꯣꯡꯗꯣꯛꯈꯤ꯫ ꯑꯩꯈꯣꯏꯅ ꯏꯁꯥ ꯏꯁꯥꯒꯤ ꯍꯧꯔꯛꯐꯝ ꯈꯪꯅ ꯆꯠꯅ ꯀꯥꯡꯂꯣꯟ ꯉꯥꯛꯅ ꯆꯠꯂꯕ ꯃꯇꯝꯗꯇ ꯆꯥꯎꯈꯠꯄ ꯂꯝꯗꯝ ꯑꯃ ꯑꯣꯏꯍꯟꯕ ꯉꯝꯒꯅꯤ ꯍꯥꯏꯕ ꯋꯥꯈꯜꯂꯣꯟ ꯑꯁꯤꯗ ꯌꯨꯝꯐꯝ ꯑꯣꯏꯗꯨꯅ ꯁꯧꯕꯥꯝ ꯁꯥꯒꯩ ꯄꯨꯟꯁꯤꯟꯕ ꯑꯃꯗꯤ ꯁꯥꯒꯩ ꯑꯁꯤꯒꯤ ꯆꯥꯎꯈꯠ ꯊꯧꯔꯥꯡꯁꯤꯡꯗ ꯃꯥꯏ ꯑꯣꯟꯁꯤꯜꯂꯛꯄꯅꯤ ꯍꯥꯏꯕ ꯋꯥꯐꯝꯁꯨ ꯁꯔꯨꯛ ꯌꯥꯈꯤꯕꯁꯤꯡꯅ ꯊꯝꯅꯈꯤ꯫ ꯕꯣꯁꯦꯝ ꯀꯣꯁꯦꯝ ꯑꯃꯗꯤ CBSEꯅ ꯂꯧꯕ ꯆꯍꯤ ꯑꯁꯤꯒꯤ ꯀ꯭ꯂꯥꯁ 10 ꯑꯃꯁꯨꯡ 12ꯀꯤ ꯑꯦꯛꯖꯥꯃꯤꯅꯦꯁꯟꯗ ꯆꯥꯗ 60ꯒꯤ ꯃꯊꯛꯇ ꯃꯥꯔꯛ ꯐꯪꯗꯨꯅ ꯄꯥꯁ ꯇꯧꯔꯛꯂꯕ ꯏꯝꯐꯥꯜ ꯏꯁꯀꯤ ꯑꯆꯥꯟꯕꯤꯒꯩ ꯈꯨꯜꯒꯤ ꯃꯍꯩꯔꯣꯏꯁꯤꯡ ꯑꯣꯛꯄꯒꯤ ꯊꯧꯔꯝ ꯑꯃ ꯉꯁꯤ ꯄꯥꯡꯊꯣꯛꯈ꯭ꯔꯦ꯫ ꯀꯣꯟꯊꯥ ꯌꯨꯊ ꯑꯦꯟ ꯗꯤꯕꯂꯞꯃꯦꯟ ꯑꯣꯔꯒꯅꯥꯏꯖꯦꯁꯟ ꯑꯆꯥꯟꯕꯤꯒꯩꯅ ꯁꯤꯟꯗꯨꯅ ꯑꯆꯥꯟꯕꯤꯒꯩ ꯂꯩꯔꯛ ꯑꯆꯧꯕ ꯀꯝꯃ꯭ꯌꯨꯅꯤꯇꯤ ꯍꯣꯜꯗ ꯄꯥꯡꯊꯣꯛꯈꯤꯕ ꯃꯥꯔꯛ ꯋꯥꯡꯅ ꯐꯪꯗꯨꯅ ꯄꯥꯁ ꯇꯧꯔꯛꯂꯕ ꯃꯍꯩꯔꯣꯏꯁꯤꯡꯗ ꯃꯅꯥ ꯄꯤꯗꯨꯅ ꯄꯨꯛꯅꯤꯡ ꯊꯧꯒꯠꯈꯤ꯫ ꯌꯥꯏꯁ꯭ꯀꯨꯜ ꯑꯦꯁꯦꯝꯕ꯭ꯂꯤ ꯀꯟꯁꯇꯤꯇ꯭ꯋꯦꯟꯁꯤꯒꯤ ꯑꯣꯏꯅ ꯑꯐꯕ ꯃꯍꯩꯔꯣꯏꯁꯤꯡꯗ ꯃꯅꯥ ꯄꯤꯗꯨꯅ ꯄꯨꯛꯅꯤꯡ ꯊꯧꯒꯠꯄꯒꯤ ꯊꯧꯔꯝ ꯑꯃ ꯉꯁꯤ ꯁꯤꯡꯖꯃꯩ ꯋꯥꯡꯃ ꯚꯩꯒ꯭ꯌꯕꯇꯤ ꯂꯩꯀꯥꯏꯗ ꯄꯥꯡꯊꯣꯛꯈ꯭ꯔꯦ꯫ ꯃꯉꯥꯔꯛ ꯁꯨꯕ ꯑꯣꯏꯅ ꯄꯥꯡꯊꯣꯛꯄ ꯃꯦꯔꯤꯇꯣꯔꯤꯌꯁ ꯑꯦꯋꯥꯔꯗ ꯌꯦꯟꯊꯣꯛꯄꯒꯤ ꯊꯧꯔꯝ ꯑꯗꯨ ꯌꯨꯅꯥꯏꯇꯦꯗ ꯌꯨꯊ ꯑꯣꯔꯒꯅꯥꯏꯖꯦꯁꯟꯅ ꯁꯤꯟꯗꯨꯅ ꯄꯥꯡꯊꯣꯛꯈꯤꯕꯅꯤ꯫ ꯊꯧꯔꯝ ꯑꯗꯨꯗ ꯕꯣꯁꯦꯝ ꯑꯃꯁꯨꯡ ꯀꯣꯁꯦꯝꯅ ꯂꯧꯕ ꯆꯍꯤ ꯑꯁꯤꯒꯤ ꯀ꯭ꯂꯥꯁ 10 ꯑꯃꯁꯨꯡ 12ꯀꯤ ꯑꯦꯛꯖꯥꯃꯤꯅꯦꯁꯟꯗ ꯃꯥꯔꯛ ꯌꯥꯝꯅ ꯐꯪꯗꯨꯅ ꯃꯥꯏ ꯄꯥꯛꯂꯛꯈ꯭ꯔꯕ ꯃꯍꯩꯔꯣꯏꯁꯤꯡꯗ MLA Th ꯁꯇ꯭ꯌꯕ꯭ꯔꯇꯅ ꯃꯅꯥ ꯄꯤꯗꯨꯅ ꯄꯨꯛꯅꯤꯡ ꯊꯧꯒꯠꯈꯤ꯫ Director, Planning Department, Government of Manipurꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯁ꯭ꯇꯥꯔꯠ ꯑꯞ ꯁ꯭ꯀꯤꯝꯒꯤ ꯕꯦꯅꯤꯐꯤꯁꯔꯤꯁꯤꯡ ꯈꯟꯕꯒꯤ ꯏꯟꯇꯔꯚ꯭ꯌꯨ ꯊꯥ ꯑꯁꯤꯒꯤ 19ꯗꯒꯤ 22 ꯐꯥꯎꯕ ꯁꯦꯀ꯭ꯔꯦꯇꯔꯤꯌꯦꯠꯀꯤ ꯀꯟꯐꯔꯦꯟꯁ ꯍꯣꯜꯗ ꯑꯌꯨꯛꯀꯤ ꯄꯨꯡ 9:30ꯗꯒꯤ ꯄꯥꯡꯊꯣꯛꯂꯒꯅꯤ ꯍꯥꯏꯅ ꯐꯣꯡꯗꯣꯔꯛꯂꯤ꯫ ꯏꯟꯇꯔꯚ꯭ꯌꯨ ꯑꯁꯤꯒꯤ ꯑꯀꯨꯞꯄ ꯃꯔꯣꯜ ꯁ꯭ꯇꯥꯔꯠ ꯑꯞ ꯃꯅꯤꯄꯨꯔꯒꯤ ꯋꯦꯕꯁꯥꯏꯠ startupmanipur.inꯗꯒꯤ ꯈꯪꯕꯤꯕ ꯌꯥꯔꯒꯅꯤ ꯍꯥꯏꯅ ꯆꯦꯔꯣꯜ ꯑꯁꯤꯅ ꯃꯈꯥ ꯇꯥꯔꯤ꯫ ꯈꯨꯟꯗ꯭ꯔꯥꯛꯄꯝ ꯀꯟꯁꯇꯤꯇ꯭ꯋꯦꯟꯁꯤꯒꯤ ꯑꯣꯏꯅ ꯐꯤ ꯁꯥꯕꯤꯁꯤꯡꯗ ꯌꯥꯔꯟ ꯄꯥꯁꯕꯨꯛ ꯑꯃꯁꯨꯡ ꯋꯤꯚꯔꯁ ꯐꯣꯇꯣ ꯑꯥꯏꯗꯦꯟꯇꯤꯇꯤ ꯀꯥꯔꯗ ꯌꯦꯟꯊꯣꯛꯄꯒꯤ ꯊꯧꯔꯝ ꯑꯃ ꯉꯁꯤ ꯄꯥꯡꯒꯩꯗ ꯂꯩꯕ ꯔꯥꯝ ꯁ꯭ꯀꯨꯜꯗ ꯄꯥꯡꯊꯣꯛꯈ꯭ꯔꯦ꯫ National Handloom Development Corporation Limited ꯑꯃꯁꯨꯡ District Handloom and Textiles Imphal ꯏꯁꯀꯤ ꯃꯇꯦꯡꯒ ꯂꯣꯏꯅꯅ ꯀꯤꯁꯥꯟ ꯃꯣꯔꯆꯥ BJP Manipur ꯄ꯭ꯔꯗꯦꯁꯀꯤ ꯚꯥꯏꯁ ꯄ꯭ꯔꯁꯤꯗꯦꯟꯠ ꯗꯣꯛꯇꯔ KSS ꯀꯥꯂꯥꯅ ꯑꯆꯧꯕ ꯊꯧꯗꯥꯡ ꯂꯧꯗꯨꯅ ꯊꯧꯔꯝ ꯑꯗꯨ ꯄꯥꯡꯊꯣꯛꯈꯤꯕꯅꯤ꯫ ꯊꯧꯔꯝ ꯑꯗꯨꯗ ꯀꯟꯁꯇꯤꯇ꯭ꯋꯦꯟꯁꯤ ꯑꯁꯤꯒꯤ ꯐꯤꯁꯥꯕꯤ 177ꯇ ꯂꯪ ꯄꯤꯅꯕ ꯌꯥꯔꯟ ꯄꯥꯁꯕꯨꯛ ꯈꯨꯠꯁꯤꯟꯅꯈꯤ, ꯂꯣꯏꯅꯅ ꯐꯤꯁꯥꯕꯤ 122ꯗ ꯋꯤꯚꯔꯁ ꯐꯣꯇꯣ ꯑꯥꯏꯗꯦꯟꯇꯤꯇꯤ ꯀꯥꯔꯗ ꯈꯨꯠꯁꯤꯟꯅꯈꯤ꯫ ꯍꯧꯖꯤꯛ ꯃꯈꯥ ꯇꯥꯅ ꯁꯥꯟꯅꯕꯒꯤ ꯄꯥꯎꯗ, 132ꯁꯨꯕ ꯋꯤꯝꯕ꯭ꯂꯦꯗꯟ ꯇꯦꯅꯤꯁ ꯆꯦꯝꯄꯤꯌꯟꯁꯤꯞ ꯆꯠꯂꯤꯕ ꯆꯍꯤ ꯑꯁꯤꯒꯤ ꯖꯨꯂꯥꯏ 2ꯗꯒꯤ 15 ꯐꯥꯎꯕꯗ ꯆꯠꯊꯔꯒꯅꯤ꯫ All England Lawn Tennis and Croquet Club ꯂꯟꯗꯟꯅ ꯁꯤꯟꯗꯨꯅ ꯇꯦꯅꯤꯁ ꯃꯁꯥꯟꯅꯒꯤ ꯑꯍꯨꯝꯁꯨꯕ ꯒ꯭ꯔꯥꯟ ꯁ꯭ꯂꯥꯝ ꯏꯚꯦꯟꯠ ꯑꯃ ꯑꯣꯏꯔꯤꯕ ꯋꯤꯝꯕ꯭ꯂꯦꯗꯟ ꯆꯦꯝꯄꯤꯌꯟꯁꯤꯞ ꯑꯁꯤ ꯂꯟꯗꯟꯒꯤ ꯆꯔꯆ ꯔꯣꯗꯇ ꯂꯩꯕ ꯒ꯭ꯔꯥꯁ ꯀꯣꯔꯠꯀꯤ ꯁꯥꯟꯅꯐꯝꯁꯤꯡꯗ ꯆꯠꯊꯔꯒ, ꯆꯦꯝꯄꯤꯌꯟꯁꯤꯞ ꯑꯁꯤꯒꯤ ꯑꯄꯨꯟꯕ ꯄ꯭ꯔꯥꯏꯖꯀꯤ ꯁꯦꯟꯐꯝꯅ ꯒ꯭ꯔꯦꯠ ꯕ꯭ꯔꯤꯇꯦꯟ ꯄꯥꯎꯟ 3.4 ꯀ꯭ꯔꯣꯔꯅꯤ꯫ ꯖꯦꯟꯇꯜꯃꯦꯟ 32 ꯑꯃꯗꯤ ꯂꯦꯗꯤꯁ 32ꯅ ꯁꯔꯨꯛ ꯌꯥꯗꯨꯅ 32 ꯐꯣꯔꯃꯦꯠꯀꯤ ꯁꯤꯡꯒꯜꯁ ꯃꯦꯆꯁꯤꯡꯗ ꯆꯦꯝꯄꯤꯌꯟꯁꯤꯞ ꯑꯁꯤꯒꯤ ꯆꯦꯝꯄꯤꯌꯟ ꯑꯣꯏꯅꯅꯕ ꯁꯥꯟꯅꯔꯣꯏꯁꯤꯡ ꯑꯁꯤꯅ ꯑꯀꯟꯕ ꯂꯝꯕꯥ ꯇꯧꯅꯔꯒꯅꯤ꯫ ꯋꯤꯝꯕ꯭ꯂꯦꯗꯟ ꯆꯦꯝꯄꯤꯌꯟꯁꯤꯞꯇ ꯅꯨꯄꯥꯒꯤ ꯗꯤꯐꯦꯟꯗꯤꯡ ꯆꯦꯝꯄꯤꯌꯟ ꯑꯣꯏꯔꯤꯕ ꯁ꯭ꯋꯤꯠꯖꯔꯂꯦꯟꯒꯤ ꯁꯥꯟꯅꯔꯣꯏ ꯔꯣꯖꯔ ꯐꯦꯗꯔꯔꯅ ꯆꯦꯝꯄꯤꯌꯟꯁꯤꯞ ꯑꯁꯤꯒꯤ ꯑꯍꯥꯟꯕ ꯔꯦꯡꯛ ꯑꯣꯏꯕꯒ ꯂꯣꯏꯅꯅ ꯆꯍꯤ ꯑꯁꯤꯗ ꯄꯥꯡꯊꯣꯛꯈꯤꯕ ꯐ꯭ꯔꯦꯟꯆ ꯑꯣꯄꯟꯗ ꯅꯨꯄꯥꯒꯤ ꯆꯦꯝꯄꯤꯌꯟ ꯑꯣꯏꯈꯤꯕ ꯁ꯭ꯄꯦꯟꯒꯤ ꯁꯥꯟꯅꯔꯣꯏ ꯔꯥꯐꯦꯜ ꯅꯥꯗꯜꯅ ꯑꯅꯤꯔꯛꯁꯨꯕ ꯔꯦꯡꯛꯇ ꯂꯩꯔꯤ꯫ ꯅꯨꯄꯤꯒꯤ ꯔꯦꯡꯀꯤꯡꯗ ꯆꯍꯤ ꯑꯁꯤꯗ ꯄꯥꯡꯊꯣꯛꯈꯤꯕ ꯐ꯭ꯔꯦꯟꯆ ꯑꯣꯄꯟꯗ ꯅꯨꯄꯤꯒꯤ ꯆꯦꯝꯄꯤꯌꯟ ꯑꯣꯏꯈꯤꯕꯤ ꯔꯣꯃꯥꯅꯤꯌꯥꯒꯤ ꯁꯤꯃꯣꯅꯥ ꯍꯥꯂꯦꯞꯅ ꯑꯍꯥꯟꯕ ꯔꯦꯡꯛ, ꯗꯦꯟꯃꯥꯔꯛꯀꯤ ꯁꯥꯟꯅꯔꯣꯏ ꯀꯦꯔꯣꯂꯤꯟ ꯋꯣꯖꯅꯤꯌꯥꯀꯤꯅ ꯑꯅꯤꯁꯨꯕ ꯔꯦꯡꯛꯇ ꯂꯩꯕꯒ ꯂꯣꯏꯅꯅ ꯋꯤꯝꯕ꯭ꯂꯦꯗꯟ ꯇꯦꯅꯤꯁ ꯆꯦꯝꯄꯤꯌꯟꯁꯤꯞꯇ ꯅꯨꯄꯤꯒꯤ ꯗꯤꯐꯦꯟꯗꯤꯡ ꯆꯦꯝꯄꯤꯌꯟ ꯑꯣꯏꯔꯤꯕꯤ ꯁ꯭ꯄꯦꯟꯒꯤ ꯁꯥꯟꯅꯔꯣꯏ ꯒꯔꯕꯥꯏꯟ ꯃꯨꯒꯨꯔꯨꯖꯥꯅ ꯑꯍꯨꯝꯁꯨꯕ ꯔꯦꯡꯛꯇ ꯂꯩꯔꯤ꯫ ꯂꯥꯛꯂꯤꯕ ꯖꯨꯟ 22ꯗꯒꯤ 24 ꯐꯥꯎꯕ ꯆꯥꯟꯗꯤꯒꯔꯒꯤ ꯄꯟꯖꯥꯕ ꯌꯨꯅꯤꯚꯔꯁꯤꯇꯤꯅ ꯌꯨꯝꯕꯨ ꯑꯣꯏꯗꯨꯅ ꯄꯥꯡꯊꯣꯛꯀꯗꯧꯔꯤꯕ ꯁꯦꯅꯤꯌꯔ ꯔꯒꯕꯤ ꯆꯦꯝꯄꯤꯌꯟꯁꯤꯞꯇ ꯁꯔꯨꯛ ꯌꯥꯔꯨꯒꯗꯕ ꯁ꯭ꯇꯦꯠ ꯑꯁꯤꯒꯤ ꯁꯥꯟꯅꯔꯣꯏꯁꯤꯡꯗ ꯌꯥꯏꯐ ꯃꯪꯒꯣꯜ ꯄꯤꯕꯒꯤ ꯊꯧꯔꯝ ꯑꯃ ꯉꯁꯤ ꯁꯤꯡꯖꯃꯩ ꯆꯤꯉꯥꯗ ꯂꯩꯕ ꯇꯔꯨꯛꯁꯨꯕ ꯑꯁꯥꯝ ꯔꯥꯏꯐꯜꯁꯀꯤ ꯍꯦꯗꯀ꯭ꯋꯥꯔꯇꯔ 9 ꯁꯦꯛꯇꯔ ꯑꯁꯥꯝ ꯔꯥꯏꯐꯜꯁꯅ ꯁꯤꯟꯗꯨꯅ ꯄꯥꯡꯊꯣꯛꯈ꯭ꯔꯦ꯫ ꯉꯁꯤꯒꯤ ꯊꯧꯔꯝ ꯑꯗꯨꯗ ꯁꯔꯨꯛ ꯌꯥꯈꯤꯕ ꯇꯔꯨꯛꯁꯨꯕ ꯑꯁꯥꯝ ꯔꯥꯏꯐꯜꯁꯀꯤ ꯁꯦꯀꯦꯟ ꯏꯟ ꯀꯃꯥꯟ ꯑꯃꯗꯤ ꯃꯅꯤꯄꯨꯔ ꯔꯒꯕꯤ ꯑꯦꯁꯣꯁꯤꯌꯦꯁꯟꯒꯤ ꯖꯦꯅꯔꯦꯜ ꯁꯦꯀ꯭ꯔꯦꯇꯔꯤ ꯑꯦꯜ ꯔꯣꯃꯦꯁꯣꯔ ꯁꯤꯡꯅ ꯆꯦꯝꯄꯤꯌꯟꯁꯤꯞ ꯑꯁꯤꯗ ꯁꯔꯨꯛ ꯌꯥꯔꯨꯒꯗꯧꯔꯤꯕ ꯁꯥꯟꯅꯔꯣꯏꯁꯤꯡꯒꯤ ꯑꯣꯏꯕ ꯏꯟꯇꯔꯦꯛꯁꯟ ꯄ꯭ꯔꯣꯒ꯭ꯔꯥꯝ ꯑꯃꯁꯨ ꯄꯥꯡꯊꯣꯛꯈꯤ꯫ ꯂꯣꯏꯅꯅ ꯁꯥꯟꯅꯔꯣꯏꯁꯤꯡꯗ ꯇꯤ-ꯁꯥꯔꯠ ꯑꯃꯃꯝ ꯈꯨꯗꯣꯜ ꯇꯝꯗꯨꯅ ꯆꯦꯝꯄꯤꯌꯟꯁꯤꯞ ꯑꯁꯤꯗ ꯃꯥꯏ ꯄꯥꯛꯅꯕꯒꯤ ꯌꯥꯏꯐ ꯃꯪꯒꯣꯜꯁꯨ ꯄꯤꯈꯤ꯫ 28ꯁꯨꯕ ꯑꯣꯜ ꯃꯅꯤꯄꯨꯔ ꯁꯨꯇꯤꯡ ꯀꯝꯄꯤꯇꯤꯁꯟꯒꯤ ꯉꯁꯤ ꯁꯥꯟꯅꯈꯤꯕ ꯇꯣꯉꯥꯟ ꯇꯣꯉꯥꯟꯕ ꯏꯚꯦꯟꯠꯁꯤꯡꯗ ꯌꯨꯅꯤꯠ ꯃꯉꯥꯗꯒꯤ ꯂꯥꯛꯄ ꯁꯨꯇꯔꯁꯤꯡꯅ ꯑꯊꯣꯏ ꯑꯍꯦꯟ ꯇꯥꯟꯅꯔꯤ꯫ ꯈꯨꯃꯟ ꯂꯝꯄꯥꯛ ꯁꯨꯇꯤꯡ ꯔꯦꯟꯖꯗ ꯆꯠꯊꯔꯤꯕ ꯆꯦꯝꯄꯤꯌꯟꯁꯤꯞ ꯑꯁꯤꯒꯤ ꯉꯁꯤ ꯁꯥꯟꯅꯈꯤꯕ 50 metre individual, junior women individual, small bore sports rifle ꯄ꯭ꯔꯣꯟꯒꯤ ꯃꯁꯥꯟꯅꯗ ꯏꯝꯐꯥꯜ ꯋꯦꯁ ꯃꯅꯤꯄꯨꯔ ꯔꯥꯏꯐꯜꯁ ꯑꯦꯁꯣꯁꯤꯌꯦꯁꯟꯒꯤ ꯁꯨꯇꯔ ꯗꯕ꯭ꯂꯤꯎ ꯖꯨꯂꯤꯌꯥꯅ ꯒꯣꯜ ꯃꯦꯗꯜ ꯑꯃ ꯂꯧꯈꯤꯕꯒ ꯂꯣꯏꯅꯅ 50 metre women individual .22 open sight standard rifle ꯄ꯭ꯔꯣꯟꯒꯤ ꯃꯁꯥꯟꯅꯗ ꯏꯝꯐꯥꯜ ꯏꯁ ꯃꯅꯤꯄꯨꯔ ꯔꯥꯏꯐꯜꯁ ꯑꯦꯁꯣꯁꯤꯌꯦꯁꯟꯒꯤ ꯁꯨꯇꯔ A ꯕꯤꯅꯥꯅ ꯒꯣꯜ ꯃꯦꯗꯜ ꯑꯃꯒ ꯂꯧꯕ ꯉꯝꯈꯤ꯫ ꯆꯠꯊꯔꯛꯂꯤꯕ ꯁꯨꯇꯤꯡ ꯀꯝꯄꯤꯇꯤꯁꯟ ꯑꯁꯤꯒꯤ 25, 25 ꯃꯦꯟꯁ ꯏꯟꯗꯤꯕꯤꯖꯨꯋꯦꯜ ꯁꯦꯟꯇꯔ ꯐꯥꯌꯔ ꯄꯤꯁꯇꯣꯜꯒꯤ ꯃꯁꯥꯟꯅꯗ ꯏꯝꯐꯥꯜ ꯏꯁ ꯃꯅꯤꯄꯨꯔ ꯔꯥꯏꯐꯜꯁ ꯑꯦꯁꯣꯁꯤꯌꯦꯁꯟꯒꯤ ꯁꯨꯇꯔ ꯀꯕꯤꯕ ꯀꯥꯊꯦꯔ ꯑꯃꯗꯤ 50 ꯃꯤꯇꯔ ꯖꯨꯅꯤꯌꯔ ꯃꯦꯟꯁ ꯏꯟꯗꯤꯕꯤꯖꯨꯋꯦꯜ ꯐ꯭ꯔꯤ ꯄꯤꯁꯇꯣꯜꯒꯤ ꯃꯁꯥꯟꯅꯗ ꯏꯝꯐꯥꯜ ꯋꯦꯁ ꯃꯅꯤꯄꯨꯔ ꯔꯥꯏꯐꯜꯁ ꯑꯦꯁꯣꯁꯤꯌꯦꯁꯟꯒꯤ ꯁꯨꯇꯔ A ꯑꯁꯤꯁ ꯁꯔꯃꯅ ꯒꯣꯜ ꯃꯦꯗꯜ ꯑꯃꯒ ꯂꯧꯕ ꯉꯝꯈꯤ꯫ ꯃꯅꯤꯄꯨꯔ ꯔꯥꯏꯐꯜꯁ ꯑꯦꯁꯣꯁꯤꯌꯦꯁꯟꯅ ꯁꯤꯟꯗꯨꯅ ꯊꯥ ꯑꯁꯤꯒꯤ 9ꯗꯒꯤ 17 ꯐꯥꯎꯕꯗ ꯆꯠꯊꯒꯗꯕ ꯀꯝꯄꯤꯇꯤꯁꯟ ꯑꯁꯤꯗ ꯕ꯭ꯂꯣꯖꯝ ꯁ꯭ꯀꯨꯜ, ꯏꯟꯗꯣꯔ ꯁꯨꯇꯤꯡ ꯁꯦꯟꯇꯔ, ꯏꯝꯐꯥꯜ ꯏꯁ, ꯏꯝꯐꯥꯜ ꯋꯦꯁ ꯑꯃꯗꯤ ꯏꯝꯐꯥꯜ ꯃꯅꯤꯄꯨꯔ ꯔꯥꯏꯐꯜꯁ ꯑꯦꯁꯣꯁꯤꯌꯦꯁꯟ ꯑꯃꯁꯨꯡ ꯖꯨꯄꯤꯇꯔ ꯁꯨꯇꯤꯡ ꯔꯦꯟꯖ ꯏꯝꯐꯥꯜ ꯄꯕ꯭ꯂꯤꯛ ꯁ꯭ꯀꯨꯜꯗꯒꯤ ꯂꯥꯛꯄ ꯅꯨꯄꯥ ꯁꯨꯇꯔ 85 ꯑꯃꯁꯨꯡ ꯅꯨꯄꯤ ꯁꯨꯇꯔ 45, ꯄꯨꯟꯅ ꯁꯨꯇꯔ ꯁꯥꯟꯅꯔꯣꯏ 130ꯅ ꯇꯣꯉꯥꯟ ꯇꯣꯉꯥꯟꯕ ꯁꯨꯇꯤꯡ ꯃꯁꯥꯟꯅꯒꯤ ꯏꯚꯦꯟꯠꯁꯤꯡꯗ ꯁꯔꯨꯛ ꯌꯥꯗꯨꯅ ꯑꯊꯣꯏ ꯑꯍꯦꯟ ꯇꯥꯟꯅꯔꯒꯅꯤ꯫ ꯍꯌꯦꯡ ꯀꯝꯄꯤꯇꯤꯁꯟ ꯑꯁꯤꯒꯤ ꯃꯈꯥ ꯇꯥꯕ ꯃꯦꯆꯁꯤꯡ ꯁꯥꯟꯅꯔꯒꯅꯤ꯫ ꯑꯔꯣꯏꯕꯗ ꯕꯨꯂꯦꯇꯤꯟ ꯑꯁꯤꯒꯤ ꯍꯦꯗꯂꯥꯏꯟꯁ ꯑꯃꯨꯛ ꯍꯟꯅ ꯃꯤꯌꯥꯝꯗ ꯊꯝꯖꯔꯤ꯫ ꯏꯆꯥꯎꯅ ꯃꯔꯝ ꯑꯣꯏꯗꯨꯅ ꯂꯥꯏꯅꯥ ꯂꯥꯏꯑꯣꯡ ꯀꯌꯥ ꯊꯣꯛꯇꯅꯕ ꯍꯦꯜꯊ ꯗꯤꯄꯥꯔꯠꯃꯦꯟꯠꯅ ꯊꯕꯛ ꯄꯥꯏꯈꯠꯄ ꯍꯧꯈ꯭ꯔꯦ꯫ ꯁꯒꯣꯜꯃꯥꯡ ꯑꯃꯗꯤ ꯀ꯭ꯌꯥꯝꯒꯩꯗ ꯗꯤꯁꯇ꯭ꯔꯤꯛ ꯍꯣꯁꯄꯤꯇꯥꯜ ꯑꯅꯤ ꯁꯥꯅꯕ ꯀꯦꯕꯤꯅꯦꯠꯅ ꯋꯥꯔꯦꯞ ꯂꯧꯔꯦ ꯍꯥꯏꯅ ꯍꯦꯜꯊ ꯃꯤꯅꯤꯁꯇꯔ ꯖꯌꯟꯇ ꯀꯨꯃꯥꯔꯅ ꯐꯣꯡꯗꯣꯛꯈ꯭ꯔꯦ꯫ ꯑꯦꯝꯅꯦꯁꯇꯤ ꯏꯟꯇꯔꯅꯦꯁꯅꯦꯜꯒꯤ ꯕ꯭ꯔꯦꯚ ꯀꯦꯝꯄꯦꯟꯒꯤ ꯁꯔꯨꯛ ꯑꯃ ꯑꯣꯏꯅ ꯐꯦꯛ ꯑꯦꯟꯀꯥꯎꯟꯇꯔꯗ ꯄꯨꯟꯁꯤ ꯃꯥꯡꯍꯟꯕꯤꯈ꯭ꯔꯕꯁꯤꯡꯗ ꯑꯆꯨꯝꯕ ꯋꯥꯌꯦꯜ ꯐꯪꯍꯟꯕꯤꯌꯨ ꯍꯥꯏꯗꯨꯅ ꯈ꯭ꯋꯥꯏꯔꯝꯕꯟ ꯀꯩꯊꯦꯜꯗ ꯍ꯭ꯌꯨꯃꯦꯟ ꯆꯦꯟ ꯁꯦꯝꯗꯨꯅ ꯋꯥꯀꯠꯈ꯭ꯔꯦ꯫ ꯁꯦꯗꯨꯜ ꯀꯥꯁ ꯑꯃꯗꯤ ꯁꯦꯗꯨꯜ ꯇ꯭ꯔꯥꯏꯕ ꯀꯦꯇꯦꯒꯣꯔꯤꯒꯤ ꯃꯈꯥꯗ ꯂꯩꯕ ꯑꯦꯝꯄ꯭ꯂꯣꯌꯤꯁꯤꯡꯒꯤ ꯄ꯭ꯔꯃꯣꯁꯟꯗ ꯔꯤꯖꯔꯚꯦꯁꯟ ꯊꯝꯅꯕ ꯁꯦꯟꯇꯔꯅ ꯃꯔꯤ ꯂꯩꯅꯕ ꯂꯣꯏꯁꯪ ꯑꯃꯗꯤ ꯁ꯭ꯇꯦꯠ ꯒꯚꯔꯟꯃꯦꯟꯠꯁꯤꯡꯗ ꯈꯟꯅꯈ꯭ꯔꯦ꯫ ꯑꯃꯁꯨꯡ ꯃꯥꯂꯦꯝ ꯄꯨꯝꯕꯗ ꯄꯥꯡꯊꯣꯛꯅꯕꯒꯨꯝ ꯉꯁꯤ ꯃꯅꯤꯄꯨꯔꯗꯁꯨ ꯃꯨꯁꯂꯤꯝ ꯂꯥꯏꯅꯤꯡ ꯆꯠꯄꯁꯤꯡꯒꯤ ꯁꯦꯡꯂꯕ ꯀꯨꯝꯍꯩ ꯏꯗꯨꯜ ꯐꯤꯇꯔ ꯂꯥꯏꯅꯤꯡ ꯂꯥꯏꯁꯣꯟ ꯆꯠꯅꯕꯤꯒ ꯂꯣꯏꯅꯅ ꯍꯔꯥꯎ ꯇꯌꯥꯝꯅ ꯄꯥꯡꯊꯣꯛꯈ꯭ꯔꯦ꯫